ꯃꯌꯥꯝ ꯄꯨꯝꯅꯃꯛꯄꯨ ꯇꯔꯥꯝꯅ ꯑꯣꯛꯆꯔꯤ꯫ ꯃꯟꯇ꯭ꯔ ꯄꯨꯟꯅ ꯊꯤꯃꯤꯟꯅꯔꯁꯤ꯫ शुक्लां ब्रह्मविचारसारपरमामाद्यां जगद्व्यापिनीं वीणापुस्तकधारिणीम् अभयदां जाड्यान्धकारापहां हस्ते स्फाटिकमालिकां विदधतीं पद्मासने संस्थितां वन्दे तां परमेश्वरीं भगवतीं बुद्धिप्रदां शारदाम्। नत्वा सरस्वतीं देवीं शुद्धां गुण्यां करोम्यहं पाणिनीयप्रवेशाय लघुसिद्धान्तकौमुदीम्। ॐ शान्तिः शान्तिः शान्तिः। सरस्वती मैया की जय, सद्गुरु भगवान की जय। ꯑꯗꯁꯣꯃꯥꯊ ꯁꯨꯇ꯭ꯔꯁꯤꯡꯁꯦ ꯑꯃꯁꯨꯡ ꯕ꯭ꯔꯤꯇꯤꯁꯤꯡꯁꯦ ꯃꯌꯥꯝ ꯑꯩꯅ ꯍꯥꯏꯔꯕ ꯃꯇꯨꯡꯗ ꯍꯥꯏꯕꯤꯌꯨ, ꯃꯔꯨꯑꯣꯏꯅ ꯁꯨꯇ꯭ꯔꯁꯤꯡ꯫ ꯑꯗꯁꯣꯃꯥꯊ꯫ ꯑꯁꯃꯥꯠ ꯄꯔꯥꯚꯤꯗꯨꯇꯧ ꯄ꯭ꯔꯒ꯭ꯔꯤꯍꯧ ꯁ꯭ꯇꯍ꯫ ꯁꯤꯗ ꯁꯟꯙꯤ ꯑꯃ ꯂꯩꯈ꯭ꯔꯦ꯫ ꯁꯤꯗ ꯁꯟꯙꯤ ꯑꯃ ꯂꯩꯈ꯭ꯔꯦ꯫ ꯀꯔꯤ ꯁꯟꯙꯤꯅꯣ? ꯃꯌꯥꯝ ꯚꯤꯗꯤꯑꯣ ꯂꯦꯞꯄꯒ ꯌꯦꯡꯕꯤꯔꯣ, ꯊꯤꯕꯤꯔꯣ ꯉꯥꯏꯍꯥꯛ꯫ ꯑꯩꯈꯣꯏꯅ ꯇꯧꯈꯤꯕ ꯁꯟꯙꯤꯁꯤꯡꯗ ꯃꯉꯥ ꯈ꯭ꯋꯥꯏꯗꯒꯤ ꯃꯔꯨ ꯑꯣꯏ꯫ ꯑꯃꯅ ꯏꯍꯥꯟ ꯍꯥꯟꯕ ꯏꯀꯣ ꯌꯣꯅꯆꯤ, ꯑꯅꯤꯁꯨꯕꯗꯅ ꯑꯦꯆꯣ ꯌꯋꯥ ꯌꯥꯕ, ꯑꯍꯨꯝꯁꯨꯕꯗ ꯑꯥꯗ ꯒꯨꯅꯍ, ꯃꯔꯤꯁꯨꯕꯗ ꯕ꯭ꯔꯤꯙꯤꯔꯦꯆꯤ, ꯃꯉꯥꯁꯨꯕꯗ ꯑꯀ ꯁꯕꯔꯅꯦ ꯗꯤꯔꯘ꯫ ꯑꯗꯩ ꯑꯅꯤ ꯑꯃꯒ ꯍꯥꯞꯄ ꯌꯥꯏ, ꯃꯆꯥ ꯃꯆꯥ꯫ ꯑꯦꯉ ꯄꯗꯥꯟꯇꯥꯗꯇꯤ, ꯑꯗꯩ ꯑꯃꯅ ꯁꯝꯌꯣꯒꯥꯟꯇ ꯁꯦꯂꯣꯄ, ꯃꯌꯦꯛ ꯇꯞꯁꯟꯅꯔꯒꯗꯤ ꯏꯔꯣꯏ ꯂꯣꯏꯕꯗꯣ, ꯑꯗꯨꯗꯣ ꯍꯜꯅ ꯂꯣꯏꯔꯕ, ꯑꯆ ꯅꯠꯇ꯭ꯔꯕ, ꯍꯜ ꯀꯟꯁꯣꯅꯦꯟ, ꯑꯆ ꯚꯥꯋꯦꯜ꯫ ꯍꯜꯅ ꯂꯣꯏꯔꯒꯗꯤ ꯑꯗꯨ ꯑꯔꯣꯏꯕꯗꯣ ꯂꯣꯞ ꯑꯣꯏꯒꯅꯤ ꯍꯥꯏ꯫ ꯑꯗꯒꯤ ꯋꯥꯔꯇꯤꯛ ꯑꯃꯒ ꯍꯥꯏ, ꯌꯔꯅ ꯄ꯭ꯔꯇꯤꯁꯦꯙꯣ ꯋꯥꯆ꯭ꯌ꯫ ꯑꯗꯣ ꯑꯔꯣꯏꯕꯗ ꯂꯩꯔꯝꯃꯒꯁꯨ ꯌꯔꯅ ꯑꯣꯏꯔꯒꯗꯤ ꯄ꯭ꯔꯇꯤꯁꯦꯙꯣ ꯇꯧꯔꯔꯣꯏ, ꯂꯣꯞ ꯑꯣꯏꯔꯔꯣꯏ꯫ ꯁꯤꯃꯒ, ꯑꯗꯩ ꯑꯃꯅ ꯑꯦꯉ ꯄꯗꯥꯟꯇꯥꯗꯇꯤ, ꯑꯦꯡ ꯄꯗꯥꯟꯇ, ꯄꯗꯒꯤ ꯃꯃꯩ ꯑꯣꯏꯕ ꯑꯦꯡ, ꯑꯗꯨꯒꯤ ꯃꯇꯨꯡꯗ ꯑꯠ ꯁꯣꯔꯣ, ꯍꯔꯁ꯭ꯋ ꯑ ꯂꯩꯔꯒꯗꯤ ꯃꯗꯨ ꯄꯨꯔꯕ ꯔꯨꯞ ꯑꯣꯏꯒꯅꯤꯅ ꯍꯥꯏꯈꯤꯕꯗꯣ꯫ ꯑꯅꯤꯁꯤꯗꯤ ꯊꯣꯏꯗꯣꯛꯅ ꯃꯔꯨ ꯑꯣꯏꯗꯦ꯫ ꯑꯇꯩ ꯂꯥꯛꯏꯕ ꯁꯨꯇ꯭ꯔ ꯃꯌꯥꯝꯁꯦ ꯃꯔꯨ ꯑꯣꯏꯗꯕ ꯅꯠꯇꯦ, ꯑꯗꯨ ꯑꯣꯏꯔꯒꯁꯨ ꯃꯣꯏꯗꯤ ꯋꯥꯍꯩ ꯑꯃꯈꯛꯇꯪꯒꯤ ꯋꯥꯍꯩ ꯌꯥꯝꯗꯅ ꯁꯤꯖꯤꯟꯅꯕ ꯉꯥꯛꯇꯅꯤ꯫ ꯑꯗꯨꯗꯨꯒ ꯍꯧꯖꯤꯛ ꯍꯥꯏꯈ꯭ꯔꯤꯕ ꯃꯉꯥꯁꯦ ꯁꯤꯗꯤ ꯋꯥꯍꯩ ꯃꯁꯤꯅ ꯃꯁꯤꯡ ꯊꯤꯕ ꯉꯝꯗꯅ ꯁꯦꯝꯈ꯭ꯔꯗꯣꯏꯅꯤ꯫ ꯋꯥꯍꯩꯁꯤꯡꯒꯤ ꯇꯥꯏꯁꯟꯅꯕ ꯃꯇꯝꯗ ꯃꯣꯏꯗꯤ ꯍꯟꯅ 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 ꯂꯥꯛꯈ꯭ꯔꯗꯣꯏꯅꯤ꯫ ꯑꯗꯣ ꯁꯤꯒꯤ ꯃꯉꯥꯁꯦ ꯁꯤ ꯈꯪꯗ꯭ꯔꯒꯗꯤ ꯁꯪꯁꯀ꯭ꯔꯤꯠ ꯕ꯭ꯌꯥꯀꯔꯟ ꯌꯥꯔꯔꯣꯏ꯫ ꯑꯗꯨꯅ ꯍꯧꯖꯤꯛꯇꯤ ꯑꯩꯈꯣꯏ ꯁꯪꯁꯀ꯭ꯔꯤꯠꯀꯤ ꯏꯕ ꯉꯥꯡꯕ ꯀꯃꯥꯏꯅ ꯇꯧꯔꯒ ꯁꯪꯁꯀ꯭ꯔꯤꯠꯁꯤ ꯄꯨꯔꯥ ꯈꯪꯒꯅꯤ ꯍꯥꯏꯕꯗꯨ ꯑꯗꯣꯝꯗ ꯅꯩꯅꯔꯔꯣꯏ꯫ ꯃꯇꯨꯡꯗ ꯈꯨꯗꯣꯡꯆꯥꯕꯗ ꯒꯨꯔꯨꯒꯤ ꯊꯧꯖꯥꯜ, ꯏꯁꯣꯔꯒꯤ ꯊꯧꯖꯥꯜ ꯐꯪꯉꯒꯗꯤ ꯀꯣꯟꯅ ꯃꯈꯥ ꯇꯥꯕ ꯑꯇꯣꯞꯄ ꯁꯦꯔꯤꯁ ꯑꯃꯗ ꯃꯗꯨ ꯑꯃꯨꯛ ꯅꯩꯅꯈꯤꯁꯤ꯫ ꯍꯧꯖꯤꯛꯀꯤꯗꯤ ꯑꯉꯥꯡꯁꯤꯡ ꯂꯘꯨ ꯁꯤꯗꯥꯟꯇ ꯈꯪꯅꯤꯡꯕꯁꯤꯡꯒꯤ ꯌꯦꯡꯉꯒ ꯁꯨꯇ꯭ꯔꯁꯤꯡ, ꯕ꯭ꯔꯤꯇꯤꯁꯤꯡ, ꯑꯗꯨꯒꯤ ꯑꯥꯔꯊ ꯀꯔꯤ ꯍꯥꯏꯔꯤꯕꯅꯣ, ꯑꯗꯨꯒ ꯈꯨꯗꯝꯁꯤꯡꯁꯦ ꯀꯃꯥꯏꯅ ꯇꯧꯔꯒ ꯁꯦꯝꯕꯅꯣ ꯍꯥꯏꯕꯗꯣ ꯑꯗꯣꯝꯗ ꯑꯣꯏꯅ ꯅꯩꯅꯔꯁꯤ꯫ ꯑꯗꯨꯅ ꯁꯤꯗꯩꯗ ꯑꯁꯃꯥꯠ ꯄꯔꯥ ꯋꯤꯗꯨꯇꯧ ꯁꯤꯗ ꯑꯃꯅꯦ, ꯔꯥꯃꯀ꯭ꯔꯤꯁꯅ ꯋꯃꯨ ꯍꯥꯏꯕ ꯑꯃꯅꯦ꯫ ꯁꯤꯗꯩꯗ ꯁꯨꯇ꯭ꯔ ꯑꯃꯈꯛꯇꯅꯤꯁꯦ꯫ ꯑꯦꯆꯣ ꯌꯕꯥ ꯌꯥꯕ, ꯑꯦꯆꯣ ꯌꯕꯥ ꯌꯥꯕꯗ ꯀꯔꯤ ꯍꯥꯏꯒꯦꯕꯨ, ꯑꯦꯆ, ꯑꯦ ꯑꯣ ꯑꯩ औ, ꯑꯦ ꯑꯣ ꯑꯩ औ, ꯁꯤ ꯀꯔꯤ ꯑꯣꯏꯅꯦꯕꯨ, ꯑꯩꯌꯦ, ꯑꯕ, ꯑꯥꯌ, ꯑꯥꯕ꯫ ꯁ꯭ꯂꯣꯛꯇ, ꯃꯟꯇ꯭ꯔꯗ, ꯑꯗꯨ ꯁꯪꯁꯀ꯭ꯔꯤꯠꯀꯤ ꯁꯥꯍꯤꯇ꯭ꯌꯗ ꯊꯦꯡꯅꯕ ꯃꯇꯝꯗꯗꯤ ꯑꯩꯈꯣꯏ ꯁꯟꯙꯤ ꯇꯧꯔ ꯇꯧꯔ ꯂꯩꯔꯝꯃꯅꯤ꯫ ꯑꯗꯨꯅ ꯑꯩꯈꯣꯏꯅ ꯂꯩꯔꯝꯃꯤꯕ ꯋꯥꯍꯩꯁꯤꯡꯁꯦ ꯊꯤꯕ ꯃꯇꯝꯗ ꯀꯔꯤ ꯊꯤꯗꯣꯏꯅꯣꯕꯨ, ꯐꯣꯔꯃꯨꯂꯥꯅ ꯑꯩꯈꯣꯏ ꯐꯥꯔꯅꯤ ꯕ꯭ꯌꯥꯀꯔꯟꯗꯒꯤ, ꯑꯗꯨꯗꯨꯒ ꯋꯥꯍꯩ ꯈꯨꯗꯝꯅ ꯁꯦꯟꯇꯦꯟꯁꯁꯤꯡꯗ ꯂꯩꯔꯝꯃꯅꯤ ꯁꯣꯏꯗꯅ, ꯁꯪꯁꯀ꯭ꯔꯤꯠꯀꯤ ꯁꯦꯟꯇꯦꯟꯁꯁꯤꯡ, ꯃꯟꯇ꯭ꯔꯗ ꯑꯣꯏꯕ ꯌꯥꯏ, ꯁ꯭ꯂꯣꯛꯇ ꯑꯣꯏꯕ ꯌꯥꯏ, ꯀꯥꯔꯤꯀꯥꯗ ꯑꯣꯏꯕ ꯌꯥꯏ, ꯅꯠꯇ꯭ꯔꯒꯅ ꯁꯥꯍꯤꯇ꯭ꯌꯗ ꯑꯣꯏꯕ ꯌꯥꯏ꯫ ꯑꯗ ꯊꯦꯡꯅꯕ ꯃꯇꯝꯗ ꯀꯔꯤ ꯊꯦꯡꯅꯗꯣꯏꯅꯣꯕꯨ, ꯑꯥꯗꯦꯁꯇꯨꯅꯤ ꯊꯦꯡꯅꯗꯣꯏꯁꯦ, ꯁ꯭ꯊꯥꯅꯤꯗꯤ ꯊꯦꯡꯅꯔꯔꯣꯏ꯫ ꯈꯨꯗꯝ ꯑꯣꯏꯅ ꯏꯀꯣ ꯌꯔꯅꯆꯤ ꯍꯥꯏꯕ ꯃꯇꯝꯗ ꯏꯛꯀ ꯊꯦꯡꯅꯔꯔꯣꯏ, ꯀꯅꯥ ꯊꯦꯡꯅꯅꯤ? ꯌꯔꯅ ꯊꯦꯡꯅꯔꯅꯤ꯫ ꯌꯔꯅ꯫ ꯀꯔꯤꯒꯤꯅꯣꯗꯤ ꯁꯤ ꯌꯔꯅꯁꯦ ꯑꯥꯗꯦꯁ ꯀꯧꯔꯦ꯫ ꯏꯛꯀꯁꯤꯅ ꯀꯔꯤ ꯀꯧꯔꯦ? ꯁ꯭ꯊꯥꯅꯤ, ꯍꯥꯟꯅ ꯂꯩꯔꯝꯕ꯫ ꯍꯥꯟꯅ ꯂꯩꯔꯝꯕꯗꯣ ꯀꯅꯥꯅ ꯃꯍꯨꯠ ꯁꯤꯟꯗꯣꯛꯈ꯭ꯔꯅꯤ? ꯌꯔꯅ ꯃꯍꯨꯠ ꯁꯤꯟꯗꯣꯛꯈ꯭ꯔꯅꯤ꯫ ꯌꯔꯅꯕꯨ ꯀꯔꯤ ꯀꯧꯔꯦ? ꯑꯥꯗꯦꯁ ꯀꯧꯔꯦ꯫ ꯑꯥꯗꯦꯁꯇꯨꯅꯤ ꯑꯩꯈꯣꯏ ꯌꯦꯡꯗꯣꯏꯁꯦ꯫ ꯑꯗꯨꯅ ꯃꯁꯤꯒꯤꯁꯤꯗ, ꯁꯤꯗ ꯂꯩꯔꯤꯁꯦ ꯑꯥꯕ ꯍꯥꯏꯕꯅꯤ꯫ ꯇꯣ ꯑꯥꯕ ꯍꯥꯏꯁꯦ ꯂꯩꯔꯦ꯫ ꯑꯗꯨ ꯑꯣꯏꯔꯒꯗꯤ ꯑꯥꯕ ꯍꯥꯏꯁꯦ ꯀꯔꯤꯗ ꯌꯥꯎꯏ, ꯁꯤ ꯀꯔꯤ ꯁꯨꯇ꯭ꯔꯗꯅꯣ ꯍꯥꯏꯕꯁꯦ ꯁꯤꯅꯤ ꯑꯩꯈꯣꯏ ꯊꯤꯗꯣꯏꯁꯦ꯫ ꯑꯥꯕ ꯊꯤꯕ ꯃꯇꯝꯗꯗꯤ ꯑꯦꯆꯣ ꯌꯥꯕ ꯌꯥꯕ ꯑꯥꯗꯦꯁꯇ ꯀꯔꯤ ꯌꯥꯎꯔꯦ? ꯑꯥꯕ ꯌꯥꯎꯔꯦ꯫ ꯑꯗꯨ ꯑꯣꯏꯔꯗꯤ ꯁꯤ ꯑꯣꯏꯕ ꯌꯥꯔꯦ꯫ ꯀꯔꯤꯒꯨꯝꯕ ꯃꯇꯝꯗ ꯑꯣꯏꯕꯗꯤ ꯌꯥꯔꯕ, ꯑꯗꯨ ꯑꯣꯏꯔꯝꯗꯕꯁꯨ ꯌꯥꯎꯏ, ꯁꯟꯙꯤ ꯇꯧꯔꯒ ꯅꯠꯇꯕ꯫ ꯍꯥꯏꯔꯤꯕ ꯋꯥꯍꯩꯗꯣ ꯑꯗꯨꯒꯤ ꯃꯁꯥꯒꯤ ꯕꯅꯥꯟꯗ ꯌꯥꯎꯖꯕ, ꯑꯗꯨꯃꯥꯏꯅ ꯇꯧꯕꯁꯨ ꯌꯥꯎꯏ꯫ ꯈꯨꯗꯝ ꯑꯣꯏꯅ ꯁꯤꯗꯩꯗ ꯏꯗꯨꯗꯦ ꯗ꯭ꯋꯤꯕꯆꯅꯝ ꯄ꯭ꯔꯒ꯭ꯔꯤꯍꯝ, ꯁꯤꯗꯩꯗ ꯗ꯭ꯋꯤ ꯍꯥꯏꯕꯗ ꯌꯥꯎꯔꯤꯁꯦ ꯏꯀꯣ ꯌꯔꯅꯆꯤꯒꯤ ꯑꯥꯗꯦꯁ ꯀꯌꯥ ꯀꯔꯤꯅꯣ? ꯌꯔꯅꯅꯤ꯫ ꯃꯌꯦꯛ ꯇꯞꯅꯕꯒꯤ ꯑꯅꯤꯁꯨꯕꯗ ꯂꯩꯔꯝꯃꯒꯗꯤ ꯌꯥ ꯋꯥ ꯔ ꯂꯥ ꯁꯤꯒꯤ ꯃꯔꯤꯁꯦ ꯀꯔꯤ ꯑꯣꯏꯕ ꯌꯥꯒꯦꯕꯨ? ꯏꯀꯣ ꯌꯔꯅꯆꯤ ꯑꯣꯏꯕ ꯌꯥꯔꯦ꯫ ꯁꯤꯗ ꯅꯤꯇ꯭ꯌꯝ ꯍꯥꯏꯒꯨꯝꯕ, ꯁꯤꯗ ꯄ꯭ꯔꯒ꯭ꯔꯤꯍ ꯍꯥꯏꯒꯨꯝꯕ꯫ ꯁꯤꯒꯤ ꯗ꯭ꯋꯤꯕꯆꯅꯝ ꯍꯥꯏꯁꯤꯗ ꯁꯤꯗꯩꯗ ꯋꯥ ꯌꯥꯎꯔꯦ, ꯃꯌꯦꯛ ꯇꯞꯅꯕꯅꯤ꯫ ꯃꯌꯦꯛ ꯇꯞꯅꯕꯒꯤ ꯑꯀꯣꯟꯕꯗ ꯌꯥꯎꯔꯦ꯫ ꯑꯗꯨ ꯑꯣꯏꯔꯗꯤ ꯁꯤꯁꯦ ꯏꯀꯣ ꯌꯔꯅꯆꯤ ꯑꯣꯏꯔꯕ꯭ꯔꯥ ꯍꯥꯏꯔꯒꯗꯤ ꯁꯤꯗꯤ ꯕꯅꯥꯟꯗ ꯌꯥꯎꯔꯝꯕꯅꯤ꯫ ꯕꯅꯥꯟꯗ ꯌꯥꯎꯖꯔꯝꯕꯁꯤꯗꯤ ꯁꯟꯙꯤ ꯇꯧꯔꯒ ꯅꯠꯇꯦ꯫ ꯑꯗꯨꯅ ꯑꯩꯅ ꯍꯥꯏꯒꯦ ꯇꯧꯔꯨꯕꯗꯤ ꯁꯟꯙꯤꯗ ꯃꯇꯝ ꯄꯨꯝꯅꯃꯛꯇ ꯁꯟꯙꯤꯒꯤ ꯑꯥꯗꯦꯁꯇꯣ ꯑꯗꯨꯗꯨ ꯊꯦꯡꯅꯔꯒꯗꯤ ꯑꯗꯨ ꯁꯟꯙꯤ ꯑꯣꯏꯔꯕ꯭ꯔꯥ, ꯁꯟꯙꯤꯒꯤ ꯍꯧꯖꯤꯛꯀꯤ ꯁꯪꯁꯀ꯭ꯔꯤꯠꯀꯤ ꯕ꯭ꯌꯥꯀꯔꯟꯒꯤ ꯁꯨꯇ꯭ꯔꯗꯨꯒꯤ ꯃꯇꯨꯡ ꯏꯟꯅ ꯑꯣꯏꯔꯕ꯭ꯔꯥ ꯍꯥꯏꯕꯗꯤ ꯑꯣꯏꯗꯕ ꯃꯇꯥꯡꯁꯨ ꯌꯥꯎꯒꯅꯤ꯫ ꯃꯁꯥꯅ ꯋꯥꯍꯩꯗꯨꯒꯤ ꯃꯅꯨꯡꯗ ꯁ꯭ꯄꯦꯂꯤꯡ ꯑꯗꯨꯃꯥꯏꯅ ꯇꯧꯔꯒ ꯑꯗꯨꯝ ꯌꯥꯎꯖꯔꯝꯃꯕ꯫ ꯑꯗꯩ ꯑꯃꯅ ꯋꯥꯍꯩꯗꯨ ꯁꯥꯒꯠꯂꯛꯄ ꯃꯇꯝꯗ ꯁꯟꯙꯤ ꯇꯧꯔꯒ ꯂꯥꯛꯄꯁꯨ ꯌꯥꯎꯒꯅꯤ꯫ ꯑꯗꯨꯅ ꯃꯇꯥꯡ ꯃꯇꯥꯡꯗꯨꯒꯤꯗꯤ ꯌꯦꯡꯕ ꯇꯥꯔꯦ꯫ ꯑꯗꯨ ꯃꯔꯨꯑꯣꯏꯅ ꯋꯥꯍꯩ ꯑꯅꯤꯁꯦ, ꯋꯥꯍꯩ ꯑꯅꯤꯒꯤ ꯃꯔꯛꯇ ꯍꯦꯛ ꯂꯩꯔꯝꯃꯕ, ꯑꯗꯨ ꯑꯣꯏꯔꯒꯗꯤ ꯁꯣꯏꯗꯅ ꯃꯗꯨ ꯁꯟꯙꯤ ꯑꯣꯏꯔꯕꯅꯤ, ꯑꯗꯨꯃꯗꯤ ꯁꯣꯏꯗ꯭ꯔꯦ꯫ ꯑꯗꯨꯅꯗꯤ ꯑꯍꯥꯟꯕ ꯋꯥꯍꯩꯁꯤꯅ ꯀꯔꯤꯅꯣ, ꯑꯅꯤꯁꯨꯕ ꯋꯥꯍꯩꯁꯤꯅ ꯀꯔꯤꯅꯣ ꯍꯥꯏꯕꯁꯦ ꯆꯥꯎꯔꯥꯛꯄ ꯑꯃ ꯈꯪꯕ ꯗꯔꯀꯥꯔ ꯑꯣꯏ, ꯑꯔꯊ ꯈꯪꯕ ꯗꯔꯀꯥꯔ ꯑꯣꯏ꯫ ꯑꯗꯩꯗꯤ ꯋꯥꯍꯩꯗꯨ ꯆꯥꯎꯔꯥꯛꯅ ꯑꯃ ꯃꯃꯨꯠ ꯇꯥꯅ ꯐꯖꯅ ꯈꯪꯉꯗꯤ ꯌꯥꯝ ꯐꯕꯩ ꯋꯥꯅꯤ꯫ ꯑꯗꯨ ꯅꯠꯇ꯭ꯔꯒꯁꯨ ꯆꯥꯎꯔꯥꯛꯅ ꯈꯪꯉꯒꯗꯤ, ꯑꯗꯨ ꯑꯣꯏꯔꯒꯗꯤ ꯑꯔꯊ ꯈꯥꯏꯗꯣꯛꯄ ꯃꯇꯝꯗ, ꯑꯔꯊ ꯂꯧꯕ ꯃꯇꯝꯗ, ꯃꯌꯦꯛ ꯈꯥꯏꯗꯣꯛꯄ ꯃꯇꯝꯗ ꯌꯥꯝ ꯅꯨꯡꯉꯥꯏꯔꯅꯤ, ꯁꯟꯙꯤ ꯈꯥꯏꯗꯣꯔꯛꯄ ꯃꯇꯝꯗ꯫ ꯈꯨꯗꯝ ꯑꯣꯏꯅ ꯁꯤꯗꯩꯗ ꯔꯥꯃ ꯀ꯭ꯔꯤꯁꯅ ꯍꯥꯏꯔꯦ꯫ ꯔꯥꯃ ꯀ꯭ꯔꯤꯁꯅ ꯍꯥꯏꯁꯤꯗꯤ ꯃꯤ ꯃꯃꯤꯡꯅꯤ ꯑꯩꯈꯣꯏꯅ ꯈꯪꯉꯦ꯫ ꯑꯗꯩꯗꯤ ꯋꯥꯃꯨ ꯍꯥꯏꯕ ꯑꯃ ꯂꯩꯔꯦ꯫ ꯑꯗꯨ ꯑꯣꯏꯔꯒꯗꯤ ꯁꯤꯒꯤ ꯑꯅꯤꯁꯤꯒꯤ ꯃꯔꯛꯇ ꯃꯁꯦ ꯁꯣꯏꯗꯅ ꯁꯟꯙꯤ ꯑꯃ ꯂꯩꯔꯝꯃꯅꯤ ꯍꯥꯏꯁꯤꯗꯤ ꯑꯩꯈꯣꯏꯅ ꯃꯁꯥꯅ ꯈꯪꯉꯦ꯫ ꯑꯗꯨ ꯀꯔꯤ ꯁꯟꯙꯤꯅꯣ ꯍꯥꯏꯕꯗꯤ ꯊꯤ ꯇꯥꯔꯦ꯫ ꯀꯩꯒꯤꯅꯣꯗꯤ ꯁꯦ ꯔꯥꯃ ꯀ꯭ꯔꯤꯁꯅ ꯍꯥꯏꯁꯦ ꯑꯩꯈꯣꯏꯅ ꯈꯪꯕ ꯋꯥꯍꯩꯅꯤ꯫ ꯑꯩꯈꯣꯏꯅ ꯈꯪꯗ꯭ꯔꯤꯗꯤ ꯀꯩꯅꯣ? ꯋꯥꯃꯨ ꯍꯥꯏꯁꯦ ꯈꯪꯗꯕꯅꯤ꯫ ꯑꯗꯨꯗꯤ ꯋꯥꯃꯨ ꯈꯪꯗꯕꯅꯤꯅ ꯁꯤꯒꯤ ꯔꯥꯃ ꯀ꯭ꯔꯤꯁꯅꯒ ꯋꯥꯃꯨꯒ ꯑꯅꯤꯁꯤꯒꯤ ꯃꯔꯛꯇ ꯁꯟꯙꯤ ꯂꯩꯔꯦ ꯍꯥꯏꯁꯦ ꯈꯪꯉꯦ꯫ ꯑꯗꯨ ꯑꯣꯏꯔꯗꯤ ꯀꯔꯤ ꯁꯟꯙꯤꯅꯣ ꯍꯥꯏꯕꯗꯤ ꯑꯥꯕ, ꯑꯥꯕ ꯍꯥꯏꯕꯅꯤ꯫ ꯑꯗꯨꯗꯤ ꯑꯥꯕꯁꯦ ꯀꯔꯤꯗ ꯂꯩ? ꯀꯔꯝꯕ ꯑꯥꯗꯦꯁꯅꯣ, ꯀꯔꯝꯕ ꯁꯨꯇ꯭ꯔꯒꯤ ꯑꯥꯗꯦꯁꯅꯣ ꯍꯥꯏꯔꯒꯗꯤ ꯑꯦ ꯆꯣ ꯌꯋꯥ ꯌꯥꯕ ꯍꯥꯏꯕ ꯁꯨꯇ꯭ꯔꯗꯨꯒꯤꯅꯤ꯫ ꯑꯗꯨꯅ ꯀꯔꯤ ꯍꯥꯏꯕꯅꯣ? ꯔꯥꯃ ꯀ꯭ꯔꯤꯁꯅꯧ ꯍꯥꯏꯕ ꯧꯅꯤ꯫ ꯑꯗꯨꯗꯒꯤꯗꯤ ꯁꯣꯝꯗꯅ ꯑꯃꯨ ꯍꯥꯏꯕꯅꯤ꯫ ꯑꯃꯨꯒꯤ ꯑꯗꯣ ꯋꯥꯗ ꯇꯞꯁꯤꯜꯂꯒ ꯔꯥꯃ ꯀ꯭ꯔꯤꯁꯅ ꯋꯥꯃꯨ꯫ ꯁꯤꯗꯁꯨ ꯄꯔꯧ ꯍꯥꯏꯕꯅꯤ, ꯄꯔꯧ꯫ ꯑꯗꯨꯅ ꯄꯔꯧꯒꯤ ꯧꯗꯨꯅ ꯀꯔꯤ ꯑꯣꯏꯈ꯭ꯔꯦ? ꯑꯥꯕ ꯑꯣꯏꯈ꯭ꯔꯦ, ꯑꯥꯕ꯫ ꯑꯗꯨꯗꯒꯤꯗꯤ ꯃꯊꯪꯗ ꯏꯗꯨ ꯇꯧ ꯍꯥꯏꯗꯅ ꯗꯤꯔꯘ ꯏ ꯂꯩꯔꯝꯕꯗꯨꯅ ꯋꯥꯗ ꯇꯞꯁꯤꯟꯈ꯭ꯔꯦ꯫ ꯑꯥꯅ ꯀꯩꯗ ꯇꯞꯈ꯭ꯔꯦ? ꯔꯗ ꯇꯞꯈ꯭ꯔꯦ꯫ ꯋꯥꯗꯅ ꯀꯔꯤ ꯇꯞꯄꯦ? ꯃꯇꯨꯡꯗ ꯂꯥꯛꯄ ꯏꯗꯨ ꯇꯧ ꯍꯥꯏꯕꯒꯤ ꯏ ꯍꯥꯏꯕ ꯗꯤꯔꯘ ꯏꯗꯨ ꯇꯞꯄꯦ꯫ ꯑꯗꯨꯅ ꯀꯔꯤ ꯑꯣꯏꯔꯦ? ꯄꯔꯥ ꯋꯤꯗꯨ ꯇꯧ ꯍꯥꯏꯈ꯭ꯔꯦ꯫ ꯑꯁꯃꯥꯠ, ꯃꯗꯨꯗꯒꯤ, ꯄꯔꯧ, ꯃꯇꯨꯡꯗ ꯂꯩꯔꯤꯕ ꯑꯅꯤ, ꯀꯅꯥ ꯀꯅꯥ? ꯏꯠ, ꯎꯠ ꯍꯥꯏ꯫ ꯇ ꯄꯔꯁꯇꯠ ꯀꯥꯂꯁ꯭ꯌ ꯍꯥꯏꯗꯅ ꯑꯩꯈꯣꯏꯅ ꯍꯥꯟꯅ ꯍꯥꯏꯅꯈꯤꯕꯗꯨ, ꯃꯃꯥꯡꯗ ꯑꯩꯈꯣꯏ ꯅꯩꯅꯈꯤꯕꯗꯨ꯫ ꯏꯠ ꯇ ꯂꯩꯔꯝꯕꯅꯤ, ꯑꯗꯨꯅ ꯗ ꯑꯣꯟꯈ꯭ꯔꯦ ꯁꯟꯙꯤꯗ, ꯀꯣꯟꯅ ꯂꯥꯛꯈꯤꯅꯤ ꯁꯤꯗꯤ꯫ ꯑꯃꯅ ꯀꯔꯤ ꯍꯥꯏꯕꯅꯣ? ꯎꯠ ꯍꯥꯏꯕ꯫ ꯇ ꯂꯩꯔꯝꯕꯅꯤ, ꯇꯗꯨꯅ ꯗ ꯑꯣꯟꯈ꯭ꯔꯦ꯫ ꯑꯗꯨꯅ ꯏꯠ ꯎꯠ ꯍꯥꯏꯔꯒ ꯄꯨꯟꯁꯤꯟꯈ꯭ꯔꯀꯥꯟꯗ ꯀꯔꯤ ꯍꯥꯏꯅꯤ? ꯏꯗ ꯎꯠ ꯄꯨꯟꯁꯤꯟꯈ꯭ꯔꯀꯥꯟꯗ ꯏꯗꯨ ꯇꯧ ꯍꯥꯏꯈ꯭ꯔꯦ꯫ ꯇ ꯄꯔꯁꯇꯠ ꯀꯥꯂꯁ꯭ꯌꯅ ꯀꯔꯤ ꯍꯥꯏ? ꯃꯃꯥꯡꯗ ꯍꯥꯏꯈ꯭ꯔꯕꯅꯤ, ꯑꯗꯨ ꯑꯣꯏꯔꯒꯁꯨ ꯍꯟꯅ ꯍꯟꯅ ꯍꯥꯏꯔꯀꯥꯟꯗ ꯅꯤꯡꯁꯤꯡꯕ ꯍꯦꯜꯂꯤ꯫ ꯑꯗꯨꯅ ꯑꯃꯨꯛꯇꯪꯒ ꯁꯝꯂꯞꯅ ꯍꯥꯏꯖꯔꯝꯒꯦ꯫ ꯁꯣꯔꯣ ꯈꯛꯇ ꯏꯔꯒꯗꯤ ꯑꯅꯨꯗꯤꯠ ꯁꯕꯔꯅꯁ ꯆꯥ ꯄ꯭ꯔꯇ꯭ꯌꯌ, ꯑꯗꯨꯅ ꯀꯔꯤ ꯍꯥꯏꯒꯦꯕꯨ ꯑꯗꯨꯒꯤ ꯁꯨꯇ꯭ꯔꯗꯨꯅ 18, ꯎꯗꯥꯠꯇ, ꯑꯅꯨꯗꯥꯠꯇ, ꯍꯔꯁ꯭ꯋ, ꯗꯤꯔꯘ, ꯄ꯭ꯂꯨꯇ, ꯑꯅꯨꯅꯥꯁꯤꯛ, ꯑꯅꯨꯅꯥꯁꯤꯛ, ꯃꯥꯒꯤ 18ꯗꯣ ꯂꯣꯏ ꯈꯪꯅꯗꯣꯏꯅꯦꯕ꯫ ꯑꯗꯣ ꯑꯃꯃꯝ ꯈꯛꯇ ꯈꯪꯅꯒꯦ ꯍꯥꯏꯔꯒꯗꯤ ꯀꯔꯤ ꯈꯪꯗꯣꯏꯅꯣꯕꯨ? ꯇ ꯇꯥ ꯍꯥꯞꯆꯤꯜꯂꯣꯕ꯫ ꯃꯃꯥꯡꯗ ꯏꯕ꯭ꯔꯥ ꯅꯠꯇ꯭ꯔꯒꯅ ꯃꯇꯨꯡꯗ ꯏꯕ꯭ꯔꯥ? ꯇ ꯇꯥ ꯍꯥꯞꯆꯤꯜꯂꯣꯕ꯫ ꯑꯗꯨꯅ ꯁꯤꯗꯩꯗ ꯃꯇꯨꯡꯗ ꯏꯕ ꯑꯣꯏꯅ ꯍꯥꯞꯄꯛꯑꯦ꯫ ꯀꯔꯤ ꯃꯔꯝꯒꯤ ꯍꯥꯞꯄꯛꯏꯅꯣ? ꯑꯇꯩ ꯑꯇꯣꯞꯄ ꯈꯪꯅꯗꯅꯕ꯫ ꯏ ꯍꯥꯏꯗꯨꯅ ꯃꯇꯣꯝ ꯏꯈ꯭ꯔꯒꯗꯤ ꯀꯩꯒꯤꯅꯣ ꯃꯌꯥꯝ 18 ꯂꯣꯏ ꯈꯪꯅꯈꯤꯗꯣꯏꯅꯦ ꯁꯨꯃꯥꯏꯅ ꯏꯈ꯭ꯔꯒꯗꯤ꯫ ꯑꯗꯣ ꯍꯧꯖꯤꯛ ꯄꯥꯅꯤꯅꯤꯅ ꯃꯁꯤꯒꯤ ꯁꯨꯇ꯭ꯔꯁꯤꯒꯤ ꯃꯇꯨꯡ ꯏꯟꯅꯗꯤ ꯀꯔꯤ ꯈꯛꯇ ꯈꯪꯅꯕ ꯄꯥꯝꯕꯅꯣꯕꯨ ꯗꯤꯔꯘ ꯏ ꯈꯛꯇ, ꯗꯤꯔꯘ ꯎ ꯈꯛꯇ ꯈꯪꯅꯕ ꯄꯥꯝꯕ꯫ ꯑꯗꯨꯅ ꯇ ꯍꯥꯞꯆꯤꯜꯂꯛꯏꯅꯤ꯫ ꯑꯗꯨꯅꯤ ꯇ ꯄꯔꯁ ꯇꯠ ꯀꯥꯂꯁ꯭ꯌ ꯍꯥꯏꯁꯦ꯫ ꯇ ꯇ ꯍꯥꯞꯄꯒ ꯁꯣꯔ ꯃꯌꯦꯛꯁꯤꯡꯁꯦ, ꯑꯆꯁꯤꯡꯁꯦ ꯇ ꯇ ꯍꯥꯞꯄꯒ ꯁꯤꯖꯤꯟꯅꯔꯕ꯫ ꯃꯃꯥꯡꯗ ꯑꯣꯏꯕ ꯌꯥꯏ, ꯃꯇꯨꯡꯗ ꯑꯣꯏꯕ ꯌꯥꯏ꯫ ꯇꯒꯤ ꯃꯃꯥꯡꯗ, ꯇꯗꯣ ꯑꯆꯗꯨꯒꯤ ꯃꯃꯥꯡꯗ ꯂꯩꯕ ꯌꯥꯏ, ꯅꯠꯇ꯭ꯔ ꯃꯇꯨꯡꯗ ꯂꯩꯕ ꯌꯥꯏ꯫ ꯑꯗꯨ ꯑꯣꯏꯔꯒꯗꯤ ꯑꯗꯨꯗ ꯁꯤꯖꯤꯟꯅꯔꯤꯕꯗꯣ ꯑꯗꯨ ꯈꯛꯇ ꯑꯣꯏꯔꯅꯦꯕ꯫ ꯗꯤꯔꯘ ꯎ ꯍꯥꯏꯔꯒꯗꯤ ꯗꯤꯔꯘ ꯎ ꯈꯛꯇ ꯈꯪꯅꯔꯅꯤ, ꯑꯇꯩ ꯄ꯭ꯂꯨꯇ, ꯍꯔꯁ꯭ꯋ ꯁꯤꯖꯤꯟꯅꯔꯔꯣꯏ, ꯈꯪꯅꯔꯔꯣꯏ꯫ ꯁꯤꯗ ꯏꯔꯤꯁꯦ ꯁꯤꯃꯈꯛ ꯈꯪꯅꯗꯧꯅꯦꯕ꯫ ꯑꯗꯨꯅ ꯑꯁꯃꯥꯠ ꯃꯗꯨꯗꯒꯤ ꯄꯔꯧ ꯃꯇꯨꯡꯗ ꯂꯩꯔꯤꯕ ꯏꯠ ꯑꯃꯁꯨꯡ ꯎꯠ ꯍꯥꯏꯕꯗꯤ ꯗꯤꯔꯘ ꯏ ꯑꯃꯁꯨꯡ ꯗꯤꯔꯘ ꯎ꯫ ꯀꯅꯥꯒꯤ ꯃꯇꯨꯡꯗ ꯁꯤ ꯂꯩꯔꯦ? ꯑꯗꯁꯣ, ꯑꯗꯁ ꯍꯥꯏꯕ ꯋꯥꯍꯩꯁꯦ ꯁꯤꯗꯤ ꯋꯥꯍꯩ ꯄꯔꯦꯡꯗ ꯂꯥꯛꯑꯦ꯫ ꯑꯗꯨꯗꯨꯅ ꯋꯥꯍꯩ ꯄꯔꯦꯡꯗ ꯂꯥꯛꯑꯕꯅꯤꯅ ꯇꯣꯉꯥꯟꯅ ꯑꯣ ꯍꯥꯞꯆꯤꯜꯂꯛꯑꯦ꯫ ꯑꯍꯥꯟꯕꯗꯤ ꯑꯣ ꯌꯥꯎꯗꯕꯅꯤ꯫ ꯑꯗꯁ ꯍꯥꯏꯕꯁꯤ ꯁꯨꯃꯥꯏꯅ ꯂꯩꯕꯅꯤ꯫ ꯑꯗꯁ ꯍꯥꯏꯕꯁꯤ ꯋꯥꯍꯩꯅꯤ꯫ ꯍꯥꯏꯗꯤ ꯃꯥ ꯍꯥꯏꯌꯦ, ꯃꯥꯗꯒꯤ, ꯑꯗꯁꯇꯒꯤ, ꯃꯥꯗꯒꯤ꯫ ꯍꯥꯏꯗꯤ ꯑꯗꯁꯁꯦ, ꯃꯥ ꯑꯗꯁ, ꯑꯗꯁ ꯍꯥꯏꯕꯁꯦ ꯃꯗꯨ ꯍꯥꯏ꯫ ꯑꯗꯁꯀꯤ ꯑꯔꯊꯗꯤ ꯃꯗꯨ꯫ ꯑꯗꯨꯅ ꯄꯨꯔꯅꯃꯗꯍ ꯍꯥꯏꯕꯗ ꯁꯤꯖꯤꯟꯅꯔꯤꯗꯣ꯫ ꯑꯩꯈꯣꯏ ꯃꯟꯇ꯭ꯔ, ꯁꯪꯁꯀ꯭ꯔꯤꯠꯀꯤ ꯃꯟꯇ꯭ꯔꯗ ꯄꯨꯔꯅꯃꯗꯍ ꯍꯥꯏꯕꯗ ꯁꯤꯖꯤꯟꯅꯔꯤꯗꯣ꯫ ꯄꯨꯔꯅꯝ ꯍꯥꯆꯟꯗ ꯂꯥꯛꯑꯅꯤꯁꯦ꯫ ꯑꯗꯩ ꯑ ꯈꯥꯏꯗꯣꯔꯛꯑꯅꯤ, ꯑꯗꯍ꯫ ꯑꯗꯁꯀꯤ ꯑꯔꯊꯗꯤ ꯃꯗꯨ, ꯑꯗꯨꯅ ꯑꯗꯍ ꯍꯥꯏꯗꯤ ꯃꯗꯨ꯫ ꯄꯨꯔꯅꯝ ꯃꯄꯨꯡ ꯐꯥꯏ, ꯑꯗꯍ ꯃꯗꯨ꯫ ꯄꯨꯔꯅꯝ ꯃꯄꯨꯡ ꯐꯥꯏ, ꯏꯗꯝ ꯃꯁꯦ꯫ ꯑꯗꯣ ꯃꯇꯥꯡꯁꯤꯗꯗꯤ ꯑꯩꯈꯣꯏ ꯃꯟꯇ꯭ꯔꯒꯤ ꯑꯔꯊ ꯅꯩꯅꯔꯔꯣꯏ, ꯕ꯭ꯌꯥꯀꯔꯟꯗ ꯃꯇꯥꯡ ꯆꯥꯅ ꯌꯥꯎꯔꯝꯕꯗꯒꯤ ꯍꯥꯏꯔꯛꯄꯅꯤ꯫ ꯑꯗꯁꯀꯤ ꯑꯔꯊꯗꯤ ꯀꯔꯤ ꯍꯥꯏꯕꯅꯣ? ꯃꯗꯨ꯫ ꯑꯗꯨꯅ ꯁꯁꯦ ꯕꯤꯁꯔꯒ ꯑꯣꯜꯂꯛꯀꯅꯤ꯫ ꯁꯁꯦ ꯑꯣ ꯑꯣꯟꯕꯁꯨ ꯌꯥꯎꯅꯤ, ꯕꯤꯁꯔꯒ ꯑꯣꯟꯕꯁꯨ ꯌꯥꯎꯅꯤ꯫ ꯃꯇꯥꯡ ꯃꯇꯥꯡꯗꯨꯒꯤ ꯃꯇꯨꯡ ꯏꯟꯅ꯫ ꯑꯗꯨꯗꯤ ꯕꯤꯁꯔꯒ ꯁꯟꯙꯤꯗ ꯀꯣꯟꯅ ꯀꯣꯟꯅ ꯂꯥꯛꯑꯅꯤ꯫ ꯑꯗꯨꯅ ꯍꯧꯖꯤꯛ ꯁꯤꯗ ꯍꯥꯏꯔꯤꯁꯦ, ꯑꯗꯁ ꯍꯥꯏꯕ ꯋꯥꯍꯩꯁꯦ ꯃꯅ ꯂꯣꯝꯕ, ꯃꯅ ꯂꯣꯝꯕ ꯑꯗꯁ ꯍꯥꯏꯕ ꯋꯥꯍꯩꯁꯦ ꯃꯅ ꯂꯣꯝꯗꯕꯁꯨ ꯂꯥꯛꯀꯅꯤ꯫ ꯑꯗꯨꯅꯅꯤ ꯁꯤꯗ ꯃꯅ ꯂꯣꯝꯕ ꯍꯥꯏꯔꯤꯁꯦ꯫ ꯃꯅ ꯂꯣꯝꯕ ꯑꯗꯁꯇꯒꯤ, ꯑꯁꯃꯥꯠ ꯃꯗꯨꯗꯒꯤ, ꯄꯔꯧ ꯃꯇꯨꯡꯗ ꯂꯩꯕ ꯏ ꯑꯃꯁꯨꯡ ꯎ ꯑꯅꯤꯁꯦ, ꯗꯤꯔꯘ ꯏ, ꯗꯤꯔꯘ ꯎꯁꯦ ꯄ꯭ꯔꯒ꯭ꯔꯤꯍ, ꯃꯃꯤꯡ ꯀꯔꯤ ꯀꯧꯏ? ꯄ꯭ꯔꯒ꯭ꯔꯤꯍ ꯀꯧꯏ꯫ ꯑꯁꯇ ꯑꯣꯏ꯫ ꯀꯩꯁꯨ ꯅꯠꯇꯦ꯫ ꯁꯤꯗꯩꯗ ꯈꯨꯗꯝꯗ ꯈꯪꯒꯅꯤ ꯏꯔꯥꯏ ꯂꯥꯏꯅ꯫ ꯁꯤꯗ ꯍꯥꯏꯔꯦ ꯑꯃꯤ ꯍꯥꯏꯌꯦ꯫ ꯁꯤ ꯑꯗꯁ ꯁꯕꯗꯅꯤ꯫ ꯑꯗꯁ ꯍꯥꯏꯕ ꯁꯕꯗꯗꯨꯅꯤ꯫ ꯑꯗꯩ ꯁꯤꯗꯩꯗ ꯑꯃꯨ ꯍꯥꯏꯁꯦ ꯑꯗꯁ ꯍꯥꯏꯕ ꯁꯕꯗꯗꯨꯅꯤ, ꯋꯥꯍꯩꯗꯨꯅꯤ꯫ ꯁꯕꯗ ꯍꯥꯏꯗꯤ ꯋꯥꯍꯩ꯫ ꯃꯥꯅ ꯂꯣꯝꯃꯦ, ꯃꯥꯒꯤ ꯃꯇꯨꯡꯗ ꯀꯩ ꯂꯩꯔꯦ? ꯁꯤꯗꯅ ꯗꯤꯔꯘ ꯏ ꯂꯩꯔꯦ, ꯁꯤꯗꯅ ꯗꯤꯔꯘ ꯎ ꯂꯩꯔꯦ꯫ ꯑꯗꯨꯅ ꯁꯤꯕꯨ ꯀꯔꯤ ꯀꯧꯒꯦꯕꯨ? ꯃꯃꯤꯡ ꯊꯣꯟꯈꯔꯦ, ꯄ꯭ꯔꯒ꯭ꯔꯤꯍ꯫ ꯃꯃꯤꯡꯅꯤ ꯊꯣꯛ ꯐꯥꯖꯤꯜꯂ ꯂꯣꯏꯔꯦ꯫ ꯃꯤ ꯑꯃ ꯂꯥꯛꯑꯦ, ꯁꯤꯕꯨ ꯀꯅꯥꯅꯣ? ꯑꯅꯧꯕ ꯀꯅꯥ ꯃꯁꯛ ꯈꯪꯗꯕ ꯃꯤꯅꯧ ꯑꯃ ꯂꯥꯛꯑꯦ꯫ ꯃꯁꯛ ꯈꯪꯗꯕ ꯑꯃ ꯂꯥꯛꯑꯦ꯫ ꯀꯅꯥꯅꯣ ꯍꯥꯏ꯫ "ꯑꯦ, ꯇꯣꯝꯕ ꯀꯧꯏ" ꯍꯥꯏ꯫ ꯃꯊꯪ ꯐꯥꯖꯤꯜꯂ ꯂꯣꯏꯔꯦ꯫ ꯃꯊꯪ ꯂꯥꯛꯀꯥꯟꯗ, "ꯑꯦ, ꯇꯣꯝꯕꯅꯤ" ꯈꯪ ꯂꯣꯏꯔꯦ꯫ ꯑꯗꯨꯅꯤ ꯁꯤꯗꯩꯗ ꯀꯔꯤ ꯃꯔꯝꯒꯤ ꯁꯤ ꯄ꯭ꯔꯒ꯭ꯔꯤꯍ ꯀꯧꯔꯤꯅꯣ, ꯀꯔꯤ ꯃꯔꯝꯒꯤ, ꯀꯔꯝꯕ ꯃꯇꯝꯗ ꯀꯧꯗꯧꯅꯣ, ꯀꯔꯝꯕ ꯃꯇꯝꯗ ꯀꯧꯔꯣꯏꯗꯧꯅꯣ ꯍꯥꯏ ꯂꯩꯇꯦ꯫ ꯃꯃꯤꯡꯅꯤ꯫ ꯑꯗꯨꯅ ꯃꯅꯤꯄꯨꯔꯤꯗꯁꯨ ꯑꯇꯩꯗꯁꯨ ꯃꯃꯤꯡꯗꯨ ꯐꯖꯔꯒꯗꯤ ꯑꯥꯔꯊ ꯌꯦꯡꯗꯅ ꯊꯣꯛ ꯊꯣꯛ ꯀꯧꯏ꯫ ꯄꯤꯁꯛ ꯍꯥꯏꯔꯒ ꯃꯤꯗꯨ, ꯄꯤꯁꯛ ꯍꯥꯏꯕꯒꯤ ꯑꯥꯔꯊꯗꯤ, ꯑꯁꯦꯡꯕꯗꯤ ꯋꯥꯍꯩꯒꯤ ꯑꯥꯔꯊꯗꯤ ꯑꯄꯤꯛꯄ ꯍꯥꯏꯕꯅꯦꯕ꯫ ꯃꯤꯗꯨ ꯄꯤꯛꯑꯝꯕꯅꯦꯕ, ꯑꯗꯨꯅ ꯄꯤꯁꯛ ꯀꯧꯕꯅꯦꯕ꯫ ꯑꯗꯨꯗꯣ ꯑꯆꯧꯕ ꯃꯤꯗꯣ ꯄꯤꯁꯛ ꯀꯧꯕꯁꯨ ꯌꯥꯎꯏ, ꯑꯗꯩꯗꯤ ꯄꯤꯁꯛ ꯄꯤꯛꯄ ꯃꯤꯗꯨꯅ ꯆꯥꯎꯕ ꯀꯧꯕꯁꯨ ꯌꯥꯎꯏ꯫ ꯏꯇꯣꯟ ꯇꯣꯜꯂꯦꯅ ꯇꯣꯝꯕ ꯍꯥꯏꯕꯅꯤ, ꯑꯗꯨꯗꯨꯒ ꯑꯉꯥꯡ ꯑꯍꯟꯗꯣ ꯑꯗꯨ ꯇꯣꯝꯕ ꯀꯧꯕꯁꯨ ꯌꯥꯎꯏ꯫ ꯌꯥꯝ ꯅꯨꯡꯉꯥꯏꯕ ꯋꯥꯔꯤ ꯑꯃꯁꯨ ꯂꯩ꯫ ꯃꯇꯝ ꯑꯃꯗꯗꯤ ꯂꯥꯏꯅꯥ ꯃꯈꯜ ꯃꯈꯜ ꯂꯥꯛꯄꯁꯦ ꯍꯤꯗꯥꯛꯁꯨ ꯂꯩꯇꯦ, ꯑꯗꯨꯅ ꯁꯤꯟꯅꯔꯝꯃꯤ꯫ ꯍꯧꯖꯤꯛ ꯃꯇꯝꯗ ꯀꯣꯔꯣꯅꯥꯅ ꯁꯤꯈꯤꯕ ꯑꯗꯨꯃꯥꯏꯅ, ꯀꯣꯔꯣꯅꯥꯒꯤ ꯍꯤꯗꯥꯛ ꯂꯩꯇꯗꯅ, ꯀꯣꯔꯣꯅꯥꯗ ꯀꯃꯥꯏꯅ ꯇꯧꯗꯣꯏꯅꯣ ꯈꯪꯗꯗꯅ ꯃꯌꯥꯝ ꯁꯤꯈꯤꯕ ꯑꯗꯨꯃꯥꯏꯅ, ꯃꯦꯂꯦꯔꯤꯌꯥ ꯅꯥꯔ ꯁꯤꯈꯤꯕ, ꯇꯤꯕꯤ ꯅꯥꯔ ꯁꯤꯈꯤꯕ, ꯗꯥꯏꯔꯤꯌꯥ ꯇꯧꯔꯒ ꯍꯦꯛꯇ ꯄꯥꯛꯇꯛꯅꯅ ꯁꯤꯈꯤꯕ, ꯁ꯭ꯃꯣꯜ ꯄꯣꯛꯁ, ꯆꯤꯀꯟ ꯄꯣꯛꯁ ꯃꯌꯥꯝꯁꯤ ꯇꯧꯔ ꯇꯧꯔꯒ ꯍꯦꯛꯇ ꯄꯥꯛꯇꯛꯅ ꯄꯥꯛꯇꯛꯅꯅ ꯁꯤꯈꯤꯕꯁꯦ, ꯃꯃꯥꯡ ꯃꯃꯥꯡꯗ ꯍꯤꯗꯥꯛꯁꯨ ꯂꯩꯇ꯭ꯔꯤꯉꯩ ꯃꯇꯝꯗ ꯌꯥꯝ ꯊꯣꯛꯑꯦ ꯂꯩꯀꯥꯏ ꯂꯩꯀꯥꯏꯗ꯫ ꯑꯗꯨꯅ ꯁꯨꯃꯥꯏꯅ ꯍꯥꯏꯅꯕꯁꯨ ꯂꯩ꯫ ꯑꯩꯈꯣꯏ ꯏꯟꯗꯤꯌꯥꯗ ꯌꯧꯔꯛꯑꯦ ꯍꯥꯏ, ꯃꯅꯤꯄꯨꯔꯗꯗꯤ ꯌꯧꯕꯤꯗꯕ ꯍꯥꯏ, ꯃꯅꯤꯄꯨꯔꯗꯁꯨ ꯌꯧꯁꯤꯜꯂꯦ, ꯃꯅꯤꯄꯨꯔꯗ ꯌꯧꯁꯤꯜꯂꯦ, ꯃꯤ ꯁꯤꯟꯅꯔꯦ ꯍꯥꯏ꯫ ꯑꯗꯩꯗꯤ ꯑꯩꯈꯣꯏ ꯂꯩꯀꯥꯏꯗꯗꯤ ꯌꯧꯕꯤꯔꯛꯇꯕ, ꯂꯩꯀꯥꯏꯗ ꯌꯧꯔꯦ, ꯑꯩꯈꯣꯏ ꯄꯔꯦꯡꯗꯗꯤ ꯌꯧꯕꯤꯔꯛꯇꯕ ꯍꯥꯏ, ꯄꯔꯦꯡꯗ ꯌꯧꯁꯤꯜꯂꯦ꯫ ꯑꯗꯩ ꯑꯩꯈꯣꯏ ꯌꯨꯝꯗꯗꯤ ꯌꯥꯎꯕꯤꯗꯕ ꯍꯥꯏ, ꯃꯣꯏ ꯌꯨꯝꯗ ꯌꯥꯎꯁꯜꯂꯦ, ꯑꯩꯗꯗꯤ ꯌꯥꯎꯕꯤꯗꯕ ꯍꯥꯏ, ꯃꯥꯅ ꯁꯤꯔꯦ ꯅꯥꯔꯒ꯫ ꯁꯤꯗꯤ ꯐꯥꯒꯤꯒꯤ ꯋꯥꯅꯤꯗ꯫ ꯑꯗꯨꯅ ꯑꯉꯥꯡ ꯌꯥꯝ ꯌꯥꯝꯅ ꯃꯇꯝꯗꯨꯗꯗꯤ ꯂꯩꯅꯔꯝꯃꯤ꯫ ꯏꯃꯨꯡꯒꯤ ꯃꯆꯥ ꯑꯍꯥꯟꯕ ꯐꯪꯕꯁꯦ ꯀꯔꯤꯒꯤꯅꯣꯕꯨ ꯂꯥꯏꯅꯥ ꯅꯥꯔꯒ ꯃꯤ ꯃꯆꯥ 10 ꯐꯪꯕꯗꯣ ꯂꯣꯏ ꯁꯤꯗꯣꯛꯈꯤꯗꯅ ꯑꯃꯐꯥꯎ ꯂꯩꯍꯧꯗꯕꯁꯨ ꯌꯥꯎꯋꯦ꯫ ꯑꯗꯨꯅ ꯃꯇꯝꯗꯨꯗꯗꯤ ꯑꯉꯥꯡ ꯌꯥꯝ ꯌꯥꯝ ꯂꯩꯅꯔꯝꯃꯤ꯫ ꯀꯩꯒꯤꯅꯣꯕꯨ ꯂꯥꯏꯅꯥꯒꯨꯝꯕ ꯀꯔꯤꯒꯨꯝꯕ ꯅꯥꯔꯀꯥꯟꯗꯁꯨ ꯑꯃꯠꯇ ꯑꯣꯏꯔꯁꯨ ꯑꯅꯤꯇ ꯑꯣꯏꯔꯁꯨ ꯂꯩꯍꯧꯅꯕ ꯍꯥꯏꯗꯅ ꯀꯔꯤꯝꯐꯥꯎ ꯁꯤꯈꯤꯗꯗꯅ ꯃꯆꯥꯉꯩꯗꯣ ꯄꯨꯂꯞ ꯍꯤꯡꯍꯧꯕ꯫ ꯑꯗꯨꯅ ꯃꯆꯥ 10, ꯑꯗꯩ ꯃꯆꯥ ꯇꯔꯨꯛ ꯇꯔꯦꯠ ꯑꯗꯨꯃꯥꯏꯅ ꯏꯃꯨꯡ ꯃꯅꯨꯡ ꯈꯨꯀꯟ ꯄꯥꯟꯒꯟꯕ ꯏꯃꯨꯡꯁꯨ ꯑꯗꯨꯃꯥꯏꯅ ꯌꯥꯎꯏ꯫ ꯑꯗꯨꯅ ꯃꯆꯥꯗꯣ ꯅꯥꯔꯦ, ꯁꯤꯔꯦ, ꯁꯤꯕꯗꯒꯤꯗꯤ ꯁꯪ ꯈꯜꯂꯦ, ꯄꯨꯊꯣꯛꯑꯦ, ꯃꯪ ꯌꯧꯔꯦ꯫ ꯑꯗꯩ ꯃꯩꯗꯤ ꯆꯨꯗ꯭ꯔꯤ, ꯃꯩ ꯆꯨꯗ꯭ꯔꯤ, ꯆꯨꯗ꯭ꯔꯤꯉꯩ ꯃꯔꯛꯇꯨꯗ ꯑꯉꯥꯡꯗꯣ ꯂꯦꯡꯉꯛꯑꯦ꯫ ꯑꯗꯨꯗꯒꯤꯗꯤ ꯍꯜꯂ ꯄꯣꯔꯛꯑꯦ, "ꯑꯉꯥꯡ ꯍꯤꯡꯉꯦ, ꯍꯤꯡꯉꯦꯅ" ꯃꯌꯨꯝꯗ ꯄꯣꯔꯛꯑꯦ, ꯍꯜꯂꯛꯑꯦ꯫ ꯃꯪꯗꯒꯤ ꯂꯦꯝꯍꯧꯋꯦꯅ ꯃꯪꯂꯦꯝ ꯀꯧꯔꯦ꯫ ꯃꯇꯨꯡꯗꯗꯤ ꯃꯪꯗꯒꯤ ꯂꯦꯝꯍꯧꯋꯦꯅ ꯑꯉꯥꯡꯗꯣ ꯃꯪꯂꯦꯝ ꯑꯅ ꯀꯧꯅꯈꯤꯗ꯭ꯔꯦ꯫ ꯃꯇꯨꯡꯗꯗꯤ ꯃꯪꯂꯦꯝ ꯍꯥꯏꯕ ꯃꯃꯤꯡꯁꯦ ꯐꯖꯩ ꯐꯖꯩꯌꯦꯅ ꯃꯤ ꯑꯇꯣꯞꯄ ꯀꯅꯥꯒꯨꯝꯕ ꯃꯪꯂꯦꯝ ꯀꯧꯕ, ꯂꯝꯆꯠ ꯁꯥꯖꯠ ꯌꯥꯝ ꯐꯖꯕ, ꯑꯗꯩ ꯄꯩꯁꯥ ꯅꯨꯡꯁꯥ ꯇꯥꯟꯕ ꯍꯩꯕ, ꯁꯨꯕ ꯅꯝꯕ ꯀꯟꯕ, ꯏꯅꯥꯛ ꯈꯨꯟꯕ ꯃꯤ ꯑꯃꯈꯛꯇꯪ ꯍꯥꯟꯅ ꯊꯦꯡꯅꯈ꯭ꯔꯦ, ꯑꯗꯨꯃꯥꯏꯅ ꯃꯪꯂꯦꯝ ꯀꯧꯕ ꯑꯃ꯫ ꯑꯗꯩ ꯃꯇꯨꯡꯗꯩꯗꯤ ꯑꯗꯨꯗꯣ ꯌꯦꯡꯉꯒ, "ꯑꯁ, ꯃꯗꯨ ꯃꯪꯂꯦꯝ ꯀꯧꯕꯗꯣ ꯃꯆꯥ ꯂꯝꯆꯠ ꯁꯥꯖꯠ ꯐꯖꯕ, ꯄꯩꯁꯥ ꯅꯨꯡꯁꯥ ꯄꯥꯏꯕ ꯃꯤꯅꯤ" ꯍꯥꯏꯗꯅ ꯑꯗꯨꯒꯤ ꯀꯦꯔꯦꯛꯇꯔꯗꯨ ꯌꯦꯡꯉꯒ ꯃꯪꯗꯩ ꯂꯦꯝꯍꯧꯕ ꯅꯠꯇ꯭ꯔꯁꯨ ꯃꯇꯨꯡꯗꯗꯤ ꯃꯪꯂꯦꯝ ꯑꯃ ꯊꯣꯟꯈ꯭ꯔꯦ꯫ ꯃꯇꯥꯡꯁꯤꯗ ꯍꯥꯏꯔꯨꯔꯤꯕꯗꯤ, ꯁꯤꯗꯩꯗ ꯄ꯭ꯔꯒ꯭ꯔꯤꯍ ꯀꯧꯔꯤꯁꯦ ꯀꯔꯤ ꯃꯔꯝꯒꯤ ꯄ꯭ꯔꯒ꯭ꯔꯤꯍ ꯀꯧꯔꯤꯅꯣ, ꯀꯧꯗꯕꯗꯤ ꯌꯥꯗꯕ꯭ꯔꯥ, ꯀꯔꯝꯕ ꯃꯇꯝ ꯀꯧꯗꯣꯏꯅꯣ ꯍꯥꯏꯕ ꯐꯤꯕꯝ ꯑꯝꯇ ꯂꯩꯇꯦ꯫ ꯃꯃꯤꯡꯗꯨꯈꯛ ꯊꯣꯟꯕꯅꯤ꯫ ꯀꯔꯤꯃꯨꯛ ꯃꯈꯥ ꯇꯥꯅ ꯈꯟꯅꯤꯡꯉꯥꯏ ꯂꯩꯇꯦ, ꯈꯜꯂꯨꯔꯅꯨ꯫ ꯀꯔꯤ ꯈꯛꯇꯪ ꯈꯟꯗꯧꯅꯣ ꯍꯥꯏꯕꯨ, ꯑꯗꯁ ꯍꯥꯏꯕ ꯋꯥꯍꯩꯁꯦ ꯃꯥꯅ ꯂꯣꯝꯃꯕ, ꯃꯥꯅ ꯂꯣꯝꯗꯕ ꯑꯗꯁꯁꯨ ꯂꯥꯛꯀꯅꯤ꯫ ꯑꯗꯨꯗꯤ ꯍꯌꯦꯡ ꯀꯣꯟꯅ ꯃꯥꯒꯤ ꯋꯥꯍꯩꯒꯤ ꯁ꯭ꯄꯦꯂꯤꯡ ꯁꯦꯝꯕ ꯃꯊꯪ ꯃꯊꯪ, ꯅꯥ, ꯕꯨ, ꯗꯅ, ꯗꯃꯛꯇꯒꯤ, ꯒꯤ, ꯗꯅ ꯃꯊꯪ ꯃꯊꯪ ꯁꯦꯝꯃꯛꯈꯤꯅꯤ꯫ ꯑꯗꯨꯗ ꯅꯩꯅꯔꯅꯤ꯫ ꯍꯧꯖꯤꯛ ꯅꯩꯅꯕꯗꯗꯤ ꯃꯌꯥꯝ ꯒ꯭ꯌꯥꯟꯁꯨ ꯇꯥꯔꯔꯣꯏ, ꯑꯗꯨꯅ ꯃꯈꯥ ꯍꯥꯏꯔꯔꯣꯏ꯫ ꯑꯗꯁ ꯍꯥꯏꯕꯁꯦ ꯃꯥꯅ ꯂꯣꯝꯕ, ꯑꯗꯨꯒꯤ ꯃꯇꯨꯡꯗ ꯗꯤꯔꯘ ꯏ ꯍꯥꯏꯕꯁꯤꯒ ꯗꯤꯔꯘ ꯎ ꯍꯥꯏꯕꯁꯤꯒ ꯂꯩꯔꯝꯃꯗꯤ ꯁꯤꯁꯤ ꯃꯃꯤꯡ ꯀꯔꯤ ꯀꯧꯔꯒꯦꯕꯨ ꯄ꯭ꯔꯒ꯭ꯔꯤꯍ ꯀꯧꯔꯦ꯫ ꯑꯁꯤ ꯈꯛꯇꯪ ꯈꯪꯖꯤꯜꯂ ꯂꯣꯏꯔꯦ꯫ ꯀꯔꯤ ꯃꯔꯝꯒꯤ ꯀꯧꯔꯤꯅꯣ ꯍꯥꯏ ꯂꯩꯇꯦ, ꯃꯃꯤꯡꯅꯤ꯫ ꯑꯗꯨꯅ ꯁꯤꯒꯤ ꯑꯃꯤ ꯍꯥꯏꯁꯤꯗ ꯏꯁꯦ ꯄ꯭ꯔꯒ꯭ꯔꯤꯍ ꯀꯧꯔꯦ, ꯑꯃꯨ ꯍꯥꯏꯕꯁꯤꯗ ꯎꯁꯦ ꯄ꯭ꯔꯒ꯭ꯔꯤꯍ ꯀꯧꯔꯦ꯫ ꯑꯗꯨꯗꯤ ꯃꯃꯥꯡꯗ ꯌꯥꯎꯈꯤꯕꯗꯣ ꯄ꯭ꯂꯨꯇ ꯄ꯭ꯔꯒ꯭ꯔꯤꯍ ꯑꯆꯤꯟ ꯅꯤꯇ꯭ꯌꯝ ꯍꯥꯏꯅ, ꯄ꯭ꯂꯨꯇ ꯑꯣꯏꯔꯕ, ꯃꯃꯤꯡꯅꯤ ꯁꯤꯁꯨ, ꯄ꯭ꯔꯒ꯭ꯔꯤꯍ ꯑꯣꯏꯔꯕ ꯃꯃꯤꯡꯅꯤ ꯁꯤꯁꯨ꯫ ꯃꯇꯨꯡꯗ ꯀꯅꯥ ꯂꯩꯔꯕ? ꯑꯆ ꯂꯩꯔꯕ꯫ ꯑꯗꯨ ꯑꯣꯏꯔꯗꯤ ꯑꯆ ꯍꯥꯏꯗꯤ ꯄ꯭ꯔꯇꯤꯍꯥꯔ꯫ ꯑꯗꯨꯗꯤ ꯅꯤꯇ꯭ꯌꯝ ꯄ꯭ꯔꯀ꯭ꯔꯤꯇꯤ ꯚꯥꯕ ꯑꯣꯏꯔꯅꯤ꯫ ꯄ꯭ꯔꯀ꯭ꯔꯤꯇꯤ ꯚꯥꯕ ꯍꯥꯏꯗꯤ ꯁꯟꯙꯤ ꯇꯧꯔꯣ꯫ ꯁꯤ ꯁꯟꯙꯤ ꯇꯧꯗ꯭ꯔꯦ꯫ ꯑꯃꯤ ꯏꯁꯥꯍ꯫ ꯏꯁꯥ ꯍꯥꯏꯔꯒꯗꯤ ꯃꯄꯨ ꯈꯪꯅꯩ꯫ ꯃꯄꯨ ꯃꯌꯥꯝ ꯑꯃ, ꯑꯃꯤ ꯃꯌꯥꯝ ꯑꯃ꯫ ꯔꯥꯃ ꯀ꯭ꯔꯤꯁꯅꯧ, ꯧꯅꯦ, ꯔꯥꯃ ꯑꯃꯁꯨꯡ ꯀ꯭ꯔꯤꯁꯅ ꯑꯅꯤ꯫ ꯑꯃꯨ ꯑꯅꯤꯁꯦ ꯑꯥꯁꯥꯇꯦ ꯐꯝꯃꯤ꯫ ꯃꯈꯥꯗ ꯍꯥꯏꯔꯤꯁꯤꯗ ꯃꯥꯠ ꯀꯤꯝ, ꯃꯥꯠ ꯍꯥꯏꯔꯤꯁꯦ ꯁꯨꯇ꯭ꯔꯗ꯫ ꯃꯅ ꯂꯣꯝꯗꯧꯅꯤ ꯍꯥꯏꯈ꯭ꯔꯤꯗꯣ, ꯀꯤꯝ ꯀꯔꯤ ꯃꯔꯝꯒꯤꯅꯣ ꯍꯥꯏ? ꯃꯅ ꯂꯣꯝꯗꯗꯤ ꯌꯥꯔꯔꯣꯏꯕ꯫ ꯑꯃꯨꯀꯦ ꯑꯇ꯭ꯔ ꯍꯥꯏꯕ ꯃꯇꯝꯗꯗꯤ ꯑꯃꯨꯀꯦ꯫ ꯁꯤꯗꯗꯤ ꯃꯅ ꯂꯣꯝꯗ꯭ꯔꯦ, ꯀꯅ ꯂꯣꯝꯃꯦ꯫ ꯑꯗꯨꯅ ꯁꯤꯗꯗꯤ ꯀꯔꯤ ꯇꯧꯔꯔꯣꯏ ꯍꯥꯏꯕꯨ ꯑꯗꯁꯣ ꯃꯥꯠ ꯁꯨꯇ꯭ꯔꯗꯣ ꯑꯦꯄ꯭ꯂꯥꯏ ꯇꯧꯔꯔꯣꯏ꯫ ꯑꯃꯨꯀꯦ ꯃꯗꯣ ꯑꯇ꯭ꯔ ꯃꯐꯝꯁꯤꯗ ꯂꯩ, ꯃꯐꯝꯁꯤꯗꯅꯤ, ꯁꯨꯃꯥꯏꯅ ꯍꯥꯏꯗꯣꯏꯅꯤ꯫ ꯃꯈꯥ ꯌꯦꯡꯁꯤ꯫ ꯆꯥꯗꯌꯣ ꯁꯠꯋꯦ꯫ ꯑꯣ, ꯑꯗꯩ ꯁꯤꯗ ꯁꯟꯙꯤ ꯇꯧꯈ꯭ꯔꯤꯁꯦ ꯑꯦꯅꯤ, ꯑꯦꯉ ꯄꯗꯥꯟꯇꯗꯗꯤ ꯄꯗꯥꯟꯇꯅꯤ, ꯀꯦꯗ ꯑꯦ ꯂꯩꯔꯤꯁꯦ ꯄꯗꯥꯟꯇꯅꯤ꯫ ꯁꯤꯗꯅ ꯑꯇ꯭ꯔ ꯂꯩꯕ, ꯁꯣꯔꯣ꯫ ꯑꯗꯨꯅ ꯍꯔꯁ꯭ꯋ ꯑꯒ, ꯍꯔꯁ꯭ꯋ ꯑ ꯃꯈꯥꯗ ꯂꯩꯔꯦ, ꯑꯗꯨꯒ ꯑꯦꯅ ꯑꯍꯥꯟꯕ ꯋꯥꯍꯩꯁꯤꯒꯤ ꯑꯔꯣꯏꯕꯗ ꯂꯩꯔꯦ, ꯄꯗꯥꯟꯇꯅꯤ꯫ ꯑꯗꯨꯅ ꯑꯦꯉ ꯄꯗꯥꯟꯇꯗꯗꯤ ꯑꯦꯡ ꯑꯦ ꯑꯣ, ꯑꯦꯡ ꯑꯗꯤ ꯑꯦ ꯑꯣ, ꯄꯗꯥꯟꯇ ꯑꯣꯏꯕ ꯑꯦ ꯑꯣ꯫ ꯑꯗꯨꯒꯤ ꯃꯇꯨꯡꯗ ꯀꯅꯥ ꯂꯥꯛꯇꯣꯏꯕ? ꯍꯔꯁ꯭ꯋ ꯑ ꯂꯥꯛꯇꯣꯏꯕ꯫ ꯑꯗꯨ ꯑꯣꯏꯔꯒꯗꯤ ꯑꯦꯒ ꯍꯔꯁ꯭ꯋ ꯑꯒ ꯑꯅꯤꯁꯦ ꯄꯨꯜꯂꯒ ꯀꯔꯤ ꯑꯣꯏꯔꯅꯤ? ꯄꯨꯔꯕ ꯔꯨꯞ ꯑꯦ ꯑꯣꯏꯈ꯭ꯔꯅꯤ꯫ ꯑꯗꯨꯅ ꯀꯦ ꯈꯛꯇ ꯂꯩꯔꯅꯤ, ꯑꯗꯣ ꯀꯦꯗ ꯍꯥꯞꯆꯤꯟꯈ꯭ꯔꯕꯅꯤ꯫ ꯍꯥꯟꯅ ꯑ ꯂꯩꯔꯝꯃꯤ ꯈꯪꯅꯅꯕ ꯁꯤꯗ ꯁꯥꯏꯟ ꯑꯃ ꯊꯝꯃꯦ꯫ ꯑꯃꯨꯀꯦ ꯑꯇ꯭ꯔ꯫ ꯑꯗꯨꯅ ꯁꯤꯗꯁꯨ ꯑ ꯊꯣꯔꯛꯀꯗꯣꯏꯅꯤꯁꯦ꯫ ꯁꯤꯁꯨ ꯑꯦꯉ ꯄꯗꯥꯟꯇꯗꯗꯤꯅꯤ, ꯑꯦ ꯑꯣ꯫ ꯃꯊꯪꯗ ꯑ ꯂꯩꯔꯝꯕ, ꯑꯁꯠꯋꯦ ꯍꯥꯏꯕ꯫ ꯆꯥꯗꯌꯣ ꯑꯁꯠꯋꯦ꯫ ꯍꯧꯖꯤꯛꯇꯤ ꯁꯟꯙꯤ ꯇꯧꯔꯒ ꯀꯔꯤ ꯍꯥꯏꯔꯅꯤ? ꯆꯥꯗꯌꯣ ꯈꯔ ꯁꯥꯡꯅ ꯍꯥꯏꯔꯅꯤ, ꯁꯠꯋꯦ꯫ ꯆꯥꯗꯌꯣ ꯁꯠꯋꯦ꯫ ꯇꯦꯅ ꯆꯥꯗꯌꯣ ꯁꯠꯇ꯭ꯋꯦ ꯍꯥꯏꯈ꯭ꯔꯗꯤ ꯌꯥꯔꯔꯣꯏ꯫ ꯀꯩꯒꯤꯅꯣ, ꯑꯁꯨ ꯌꯥꯎꯈ꯭ꯔꯕꯅꯤ꯫ ꯑꯗꯨꯅ ꯆꯥꯗꯌꯣ ꯁꯠꯇ꯭ꯋꯦ, ꯈꯔ ꯁꯥꯡꯅ ꯆꯤꯡꯒꯗꯧꯕ꯫ ꯈꯥꯏꯗꯣꯛꯑ ꯄꯥꯒꯦ ꯍꯥꯏꯔꯒꯅ ꯆꯥꯗꯌꯣ ꯑꯁꯠꯇ꯭ꯋꯦ꯫ ꯌꯦꯡꯁꯤ ꯃꯈꯥꯗ ꯀꯔꯤ ꯍꯥꯏꯅꯣ꯫ ꯑꯗ꯭ꯔꯕ꯭ꯌꯥꯔꯊꯥꯁ ꯆꯥꯗꯌꯣ ꯅꯤꯄꯥꯇꯥꯍ ꯁꯨꯍꯨ꯫ ꯑꯗ꯭ꯔꯕ꯭ꯌꯥꯔꯊꯥꯁ, ꯊꯥꯍ꯫ ꯕꯤꯁꯔꯒ, ꯕꯤꯁꯔꯒꯗꯣ ꯁ ꯑꯣꯟꯈ꯭ꯔꯦ, ꯇꯥꯂꯕ꯭ꯌ ꯁ꯫ ꯆꯥꯗꯌꯣꯍ, ꯆ ꯑꯥꯗꯤ ꯆꯥꯗꯌꯣꯍ꯫ ꯑꯥꯗꯤ, ꯑꯥꯗꯌꯍ ꯍꯥꯏꯔꯗꯤ ꯑꯦꯛꯁꯦꯇ꯭ꯔꯥ ꯍꯥꯏ, ꯑꯁꯤꯅꯆꯤꯡꯕ꯫ ꯑꯗ꯭ꯔꯕ꯭ꯌꯥꯔꯊ, ꯗ꯭ꯔꯕ꯭ꯌ ꯍꯥꯏꯗꯤ ꯄꯣꯠ꯫ ꯄꯣꯠ ꯅꯠꯇꯕ ꯆꯅꯆꯤꯡꯕ ꯃꯌꯥꯝꯁꯦ, ꯁꯤꯕꯨ ꯀꯔꯤ ꯀꯧꯒꯦꯕꯨ? ꯅꯤꯄꯥꯇ꯫ ꯃꯃꯤꯡ ꯊꯣꯜꯂꯦ, ꯁꯤꯗ ꯅꯤꯄꯥꯇ ꯀꯧꯏ꯫ ꯆ, ꯆ ꯍꯥꯏꯗꯤ ꯑꯃꯁꯨꯡꯒ ꯍꯥꯏꯕ, ꯑꯗꯨꯕꯨꯒ ꯍꯥꯏꯕ ꯋꯥꯍꯩ ꯂꯩ꯫ ꯀꯣꯟꯅ ꯁꯤ ꯑꯕ꯭ꯌꯩꯗ ꯂꯥꯛꯈꯤꯅꯤ꯫ ꯑꯕ꯭ꯌꯩ ꯍꯥꯏꯗꯅ ꯆꯦꯞꯇꯔ ꯑꯃ ꯂꯥꯛꯈꯤꯅꯤ, ꯑꯙ꯭ꯌꯥꯌ ꯑꯃ, ꯄꯟꯗꯨꯞ ꯑꯃ ꯂꯥꯛꯈꯤꯅꯤ꯫ ꯑꯗꯨꯗ ꯆ ꯍꯥꯏꯕꯁꯤ ꯀꯔꯤ ꯀꯔꯤꯅꯣ ꯍꯥꯏꯕꯗꯣ, ꯑꯗꯨꯗ ꯃꯁꯤꯡ ꯊꯤꯔ ꯃꯊꯪ ꯃꯊꯪ ꯆ ꯍꯥꯏꯕ, ꯋꯥ ꯍꯥꯏꯕ, ꯃꯊꯪ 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 ꯃꯌꯥꯝ ꯄꯤꯔꯅꯤ꯫ ꯃꯅꯤꯄꯨꯔꯤꯗ ꯍꯥꯏꯔꯒꯅ ꯑꯗ꯭ꯔꯕ꯭ꯌ ꯍꯥꯏꯔꯗꯤ ꯄꯣꯠ, ꯁꯥ, ꯃꯤ ꯅꯠꯇꯕ ꯋꯥꯍꯩ ꯂꯩꯌꯦ꯫ ꯋꯥꯍꯩꯗꯣ ꯄꯣꯠ, ꯁꯥ, ꯃꯤ ꯅꯠꯇꯕ ꯑꯗꯨꯒꯨꯝꯕ ꯋꯥꯍꯩꯁꯤꯡꯗꯣ ꯀꯔꯤ ꯀꯧꯒꯦꯕꯨ? ꯑꯗꯨ ꯅꯤꯄꯥꯇ ꯀꯧꯋꯦꯕ ꯃꯃꯤꯡ꯫ ꯈꯨꯗꯝ ꯑꯣꯏꯅ ꯑꯗꯨꯕꯨꯒ ꯍꯥꯏꯕ, ꯇꯦꯕꯜ, ꯇꯣꯝꯕ, ꯆꯥꯎꯕ, ꯀꯂꯥ ꯍꯥꯏ ꯀꯥꯟꯗꯗꯤ ꯃꯤ ꯑꯗꯨꯝ ꯊꯣꯔꯛꯑꯦ, ꯄꯣꯠ ꯑꯃ ꯊꯣꯔꯛꯑꯦ꯫ ꯍꯨꯏ ꯍꯥꯏꯔꯣ, ꯁꯥ ꯑꯃ ꯊꯣꯔꯛꯑꯦ, ꯎꯆꯦꯛ ꯍꯥꯏꯔꯣ, ꯖꯤꯕ ꯑꯃ ꯈꯪꯅꯔꯦ꯫ ꯑꯗꯨ ꯁꯨꯃꯥꯏꯅ ꯈꯪꯅꯕ ꯅꯠꯇꯕ, ꯑꯃꯁꯨꯡꯒ ꯍꯥꯏꯕ, ꯑꯗꯨꯕꯨꯒ ꯍꯥꯏꯕ, ꯇꯧꯏꯒꯨꯝꯕꯁꯨꯡꯒ ꯍꯥꯏꯕ, ꯁꯤꯒꯤ ꯃꯌꯥꯝꯁꯦ ꯀꯔꯤ ꯀꯧꯒꯦꯕ? ꯅꯤꯄꯥꯇ ꯀꯧꯋꯦ꯫ ꯆ ꯑꯥꯗꯤ, ꯆꯒꯤ ꯑꯔꯊ ꯀꯔꯤ ꯍꯥꯏ ꯃꯅꯤꯄꯨꯔꯤꯗ? ꯑꯃꯁꯨꯡ꯫ ꯁꯪꯁꯀ꯭ꯔꯤꯠꯇ ꯆ, ꯆ ꯍꯥꯏꯕꯁꯤ ꯍꯂꯟꯇ ꯌꯥꯎꯗꯦꯀꯣ꯫ ꯆ ꯍꯂꯟꯇ ꯌꯥꯎꯕꯗꯨꯗꯤ ꯑꯗꯨꯗꯤ ꯑꯃꯁꯨꯡ ꯍꯥꯏꯗꯦ꯫ ꯆ ꯍꯂꯟꯇ ꯌꯥꯎꯕꯗꯨꯗꯤ ꯁꯤꯗꯤ ꯋꯔꯅꯅꯤ, ꯃꯌꯦꯛꯅꯤ ꯁꯤꯗꯤ꯫ ꯆ, ꯑꯒ ꯂꯣꯏꯅꯕ ꯆꯗꯣ, ꯆ, ꯁꯤ ꯀꯔꯤ ꯀꯧꯒꯦꯕꯨ? ꯅꯤꯄꯥꯇ ꯀꯧꯔꯦ꯫ ꯆ ꯑꯥꯗꯤ ꯀꯔꯤ ꯀꯔꯤꯅꯣ ꯍꯥꯏꯕꯗꯣ ꯃꯈꯥꯗ ꯌꯥꯎꯔꯛꯈꯤꯅꯤ꯫ ꯃꯃꯤꯡꯅꯤ, ꯈꯪꯖꯤꯜꯂꯨ ꯂꯣꯏꯔꯦ꯫ ꯄ꯭ꯔꯥꯗꯌ, ꯄ꯭ꯔꯥꯗꯌ ꯍꯥꯏꯗꯤ ꯄ꯭ꯔꯥꯗꯤꯗꯤ 22ꯅꯤ, ꯍꯥꯟꯅ ꯍꯥꯏꯈ꯭ꯔꯦ꯫ ꯄ꯭ꯔ, ꯄꯔ, ꯑꯄ, ꯁꯝ, ꯑꯅꯨ, ꯑꯕ, ꯅꯤꯁ, ꯅꯤꯔ, ꯗꯨꯁ, ꯗꯨꯔ, ꯋꯤ, ꯑꯥꯡ, ꯅꯤ, ꯑꯙꯤ, ꯑꯄꯤ, ꯑꯇꯤꯁꯨ, ꯎꯠ, ꯑꯚꯤ, ꯄ꯭ꯔꯇꯤ, ꯄꯔꯤ, ꯎꯄ ꯍꯥꯏꯗꯅ ꯃꯃꯥꯡꯗ ꯌꯥꯎꯈꯤꯕꯗꯣ꯫ ꯎꯄꯁꯔꯒ ꯀ꯭ꯔꯤꯌꯥꯌꯣꯒꯦ ꯍꯥꯏꯈꯤꯕꯗꯣ꯫ ꯄ꯭ꯔ ꯑꯥꯗꯤꯁꯦ ꯎꯄꯁꯔꯒꯒ ꯙꯥꯇꯨꯒ ꯄꯨꯟꯅ ꯂꯩꯃꯤꯟꯅꯔꯝꯃꯒꯗꯤ ꯎꯄꯁꯔꯒ ꯀꯧꯏ ꯍꯥꯏꯕ꯫ ꯄ꯭ꯔ ꯑꯥꯗꯤ, ꯄ꯭ꯔ ꯄ꯭ꯂꯁ ꯙꯥꯇꯨ, ꯎꯄ ꯄ꯭ꯂꯁ ꯙꯥꯇꯨ, ꯁꯝ ꯄ꯭ꯂꯁ ꯙꯥꯇꯨ ꯑꯗꯨꯃꯥꯏꯅ ꯂꯩꯗꯣꯏꯅꯤ꯫ ꯍꯥꯟꯅ ꯄ꯭ꯔ ꯂꯩꯗꯣꯏꯅꯤ, ꯄ꯭ꯔ ꯑꯥꯗꯤ ꯍꯥꯟꯅ ꯂꯩꯗꯣꯏꯅꯤ, ꯄ꯭ꯔꯅꯆꯤꯡꯕ ꯃꯥꯏ ꯒ꯭ꯔꯨꯞꯇꯣ, ꯃꯌꯦꯛ 22, ꯋꯥꯍꯩ 22ꯗꯣ꯫ ꯑꯗꯨꯒꯤ ꯃꯇꯨꯡꯗ ꯀꯅꯥ ꯂꯥꯛꯇꯣꯏꯅꯣ? ꯙꯥꯇꯨ, ꯚꯥꯕ ꯂꯥꯛꯇꯣꯏꯅꯤ꯫ ꯑꯗꯨ ꯑꯣꯏꯔꯒꯗꯤ ꯙꯥꯇꯨꯒ ꯄꯨꯜꯂꯒꯗꯤ ꯀꯔꯤ ꯀꯧꯈꯤ? ꯎꯄꯁꯔꯒ ꯀꯧꯈꯤ꯫ ꯀꯅꯥꯕꯨ? ꯄ꯭ꯔ ꯑꯥꯗꯤ, ꯄ꯭ꯔ ꯑꯥꯗꯤ 22ꯗꯣ꯫ ꯑꯗꯨ ꯀꯔꯤ ꯀꯧꯒꯦꯕꯨ? ꯎꯄꯁꯔꯒ ꯀꯧꯈꯤ꯫ ꯍꯧꯖꯤꯛ ꯑꯇꯣꯞꯄ ꯃꯃꯤꯡ ꯑꯃꯁꯨ ꯄꯤꯔꯛꯑꯦ꯫ ꯄ꯭ꯔꯥꯗꯌ, ꯑꯦꯇꯦꯄꯤ ꯇꯊꯥ, ꯑꯦꯇꯦ, ꯃꯈꯣꯏ ꯃꯌꯥꯝꯁꯦ, ꯃꯁꯤ ꯃꯌꯥꯝꯁꯦ꯫ ꯑꯦꯇꯦ, ꯍꯥꯏꯗꯤ ꯃꯁꯤ ꯃꯌꯥꯝ, ꯃꯁꯤ ꯃꯌꯥꯝ ꯍꯥꯏꯕꯗꯤ ꯄ꯭ꯔ ꯑꯥꯗꯤ, ꯄ꯭ꯔꯅꯆꯤꯡꯕ, ꯑꯄꯤꯁꯨ, ꯇꯊꯥ, ꯑꯗꯨꯃꯥꯏꯅ ꯇꯧꯗꯅ꯫ ꯑꯗꯨꯃꯥꯏꯅ ꯇꯧꯗꯅ ꯍꯥꯏꯕꯗꯤ ꯍꯧꯖꯤꯛꯀꯤ ꯆꯥꯗꯌꯣ ꯁꯠꯇꯨꯌꯦꯗ ꯍꯥꯏꯔꯤꯗꯣ, ꯆꯥꯗꯌꯣ ꯁꯠꯇꯨꯌꯦꯗ ꯍꯥꯏꯈ꯭ꯔꯤꯗꯣ, ꯆꯅꯆꯤꯡꯕ ꯋꯥꯍꯩꯁꯤꯡꯁꯦ ꯑꯗ꯭ꯔꯕ꯭ꯌ ꯈꯪꯅꯩ, ꯄꯣꯠ ꯃꯤ ꯁꯥ ꯅꯠꯇꯕ꯫ ꯑꯗꯨꯒꯨꯝꯕ ꯋꯥꯍꯩꯁꯤꯡꯁꯦ ꯃꯃꯤꯡ ꯀꯔꯤ ꯀꯧꯈꯤ? ꯅꯤꯄꯥꯇ ꯀꯧꯈꯤ꯫ ꯑꯗꯨꯅ ꯄ꯭ꯔ, ꯑꯄ, ꯁꯝ, ꯑꯅꯨ, ꯑꯕ ꯍꯥꯏꯕ ꯃꯌꯥꯝꯁꯦ ꯁꯤꯁꯨ ꯀꯔꯤ ꯀꯧꯒꯦꯕꯨ? ꯅꯤꯄꯥꯇ ꯍꯥꯏꯗꯅ ꯀꯧꯔꯦ ꯍꯥꯏꯕ꯫ ꯃꯃꯤꯡꯅꯤ, ꯃꯇꯥꯡ ꯃꯇꯥꯡꯗꯨꯒꯤ ꯃꯇꯨꯡ ꯏꯟꯅ ꯃꯃꯤꯡ ꯊꯣꯟꯕꯒꯤ ꯋꯥꯅꯤ꯫ ꯏꯃꯨꯡꯗꯗꯤ ꯀꯔꯤ ꯀꯧꯒꯦꯕꯨ? ꯃꯃꯥꯗꯨꯅ ꯃꯆꯥꯅꯨꯄꯥꯗꯣ ꯁꯅꯥ, ꯁꯅꯥ, ꯁꯅꯥ ꯀꯧꯔꯦ꯫ ꯑꯗꯣ ꯃꯆꯥꯅꯨꯄꯥꯅꯤ, "ꯁꯤ ꯀꯅꯥꯅꯣ?" ꯍꯪꯕ ꯃꯇꯝꯗ, "ꯁꯤ ꯑꯩ ꯏꯆꯥꯅꯨꯄꯥꯅꯤ" ꯍꯥꯏꯅꯤ꯫ ꯁ꯭ꯀꯨꯜꯗ ꯆꯠꯈ꯭ꯔꯀꯥꯟꯗꯗꯤ ꯑꯣꯖꯥꯗ ꯍꯪꯉꯤ, "ꯁꯤ ꯀꯅꯥꯅꯣ?" ꯍꯥꯏ ꯀꯥꯟꯗ, "ꯑꯦ, ꯁꯤꯗꯤ ꯑꯩꯒꯤ ꯁꯥꯇ꯭ꯔꯅꯤ" ꯍꯥꯏꯈ꯭ꯔꯅꯤ꯫ ꯁꯥꯇ꯭ꯔ ꯑꯣꯏꯔꯤꯗꯨꯁꯨ ꯀꯅꯥꯅꯣ? ꯁꯅꯥ, ꯁꯅꯥ ꯀꯧꯔꯤꯕ ꯅꯨꯄꯥꯗꯨꯅꯤ꯫ ꯑꯗꯩ ꯏꯆꯥꯅꯨꯄꯥ ꯑꯣꯏꯔꯤꯁꯤ ꯀꯅꯥꯅꯣ? ꯁꯅꯥ, ꯁꯅꯥ ꯀꯧꯔꯤꯕ ꯅꯨꯄꯥꯗꯨꯅꯤ, ꯑꯉꯥꯡꯗꯣ꯫ ꯑꯗꯨꯅ ꯃꯥꯅ ꯂꯩꯔꯨꯕ, ꯃꯥꯅ ꯇꯧꯔꯤꯕ ꯊꯕꯛꯇꯨꯒꯤ ꯃꯇꯨꯡ ꯏꯟꯅ ꯃꯤꯗꯣ ꯃꯃꯤꯡ ꯍꯣꯟꯕ ꯑꯗꯨꯃꯥꯏꯅ ꯄ꯭ꯔꯅꯆꯤꯡꯕꯁꯤꯡꯁꯦ ꯉꯥꯏꯍꯥꯛ ꯂꯩꯔꯒ ꯙꯥꯇꯨꯒ ꯂꯩꯃꯤꯟꯅꯔꯒꯅ ꯀꯔꯤ ꯍꯥꯏꯗꯣꯏꯅꯣꯕꯨ? ꯑꯗꯨꯗꯩꯗꯨꯅ ꯎꯄꯁꯔꯒ ꯍꯥꯏꯗꯣꯏꯕ꯫ ꯑꯗꯩꯗꯤ ꯑꯇꯣꯞꯄꯒ ꯂꯩꯃꯤꯟꯅꯔꯒꯅ ꯅꯤꯄꯥꯇ ꯍꯥꯏꯗꯣꯏꯕ꯫ ꯃꯥꯏ ꯊꯕꯛ ꯇꯣꯉꯥꯟ ꯇꯣꯉꯥꯜꯂꯤ, ꯑꯗꯨꯅꯅꯤ ꯇꯣꯉꯥꯟ ꯇꯣꯉꯥꯟ ꯊꯣꯛꯂꯛꯏꯁꯦ꯫ ꯑꯗꯨꯅ ꯉꯥꯏꯍꯥꯛ ꯂꯩꯔ ꯅꯤꯄꯥꯇ ꯑꯃꯨꯛ ꯀꯧꯔꯦ, ꯉꯥꯏꯍꯥꯛ ꯂꯩꯔ ꯑꯃꯨꯛ ꯎꯄꯁꯔꯒ ꯑꯃꯨꯛ ꯀꯧꯔꯦ꯫ ꯀꯔꯤ ꯃꯔꯝꯒꯤꯅꯣꯅ ꯉꯥꯎꯅꯤꯡꯉꯥꯏ ꯂꯩꯇꯦ꯫ ꯃꯤꯁꯨ ꯃꯥꯏ ꯃꯥꯏ ꯊꯕꯛꯇꯨꯒꯤ ꯃꯇꯨꯡ ꯏꯟꯅ, ꯁꯤꯟꯐꯝ ꯁꯤꯟꯐꯝ, ꯂꯩꯔꯨ ꯂꯩꯔꯨꯕ ꯃꯐꯝ ꯃꯐꯝꯗꯨꯒꯤ ꯃꯇꯨꯡ ꯏꯟꯅ ꯃꯤ ꯑꯃꯈꯛꯇꯗꯣ ꯇꯣꯉꯥꯟ ꯇꯣꯉꯥꯟꯕ ꯃꯃꯤꯡ ꯊꯣꯜꯂꯦ꯫ ꯑꯗꯨꯃꯥꯏꯅ ꯇꯧꯗꯅ ꯄ꯭ꯔꯁꯤꯡꯁꯦ ꯎꯄꯁꯔꯒ ꯍꯥꯏꯔꯒꯁꯨ ꯊꯣꯜꯂꯅꯤ, ꯅꯤꯄꯥꯇ ꯍꯥꯏꯔꯒꯁꯨ ꯈꯪꯅꯔꯅꯤ꯫ ꯃꯊꯪ꯫ ꯅꯤꯄꯥꯇ ꯑꯦꯀꯥꯖꯅꯥꯡ꯫ ꯑꯦꯀꯣꯖ, ꯑꯆ ꯍꯥꯏꯕꯅꯤ ꯁꯤ ꯄ꯭ꯔꯇꯤꯍꯥꯔ ꯑꯆꯗꯣ꯫ ꯁꯣꯔ ꯃꯌꯦꯛ꯫ ꯆꯗꯨ ꯖ ꯑꯣꯟꯈ꯭ꯔꯦ꯫ ꯑꯦꯀꯣꯖ, ꯑꯦꯀ ꯑꯆ, ꯅꯤꯄꯥꯇ꯫ ꯀꯔꯝꯕ ꯅꯤꯄꯥꯇ? ꯑꯦꯀ ꯑꯆ ꯅꯤꯄꯥꯇ꯫ ꯑꯥꯡ ꯋꯔꯖ, ꯑꯥꯡ ꯌꯥꯎꯗꯅ꯫ ꯅꯤꯄꯥꯇꯗ ꯋꯥꯍꯩ ꯃꯌꯥꯝ ꯑꯃ ꯂꯥꯛꯑꯅꯤ꯫ ꯅꯤꯄꯥꯇꯗ ꯀꯔꯤ ꯂꯥꯛꯑꯅꯤ? ꯄ꯭ꯔ ꯑꯥꯗꯤꯁꯨ ꯂꯥꯛꯑꯅꯤ, ꯆ ꯑꯥꯗꯤꯁꯨ ꯂꯥꯛꯑꯅꯤ꯫ ꯑꯗꯩꯗ ꯋꯥꯍꯩ ꯃꯌꯥꯝ ꯑꯃ ꯂꯥꯛꯇꯣꯏꯅꯤ꯫ ꯑꯗꯨꯏ ꯃꯅꯨꯡꯗ ꯅꯍꯥꯟ ꯎꯄꯁꯔꯒꯗ ꯀꯔꯤ ꯌꯥꯎꯈꯤ? ꯑꯥꯡ ꯌꯥꯎꯈꯤꯕꯗꯣ꯫ ꯄ꯭ꯔ ꯄꯔꯥ ꯑꯄꯁꯝ ꯃꯅꯨ ꯑꯕꯅꯤꯁ ꯅꯤꯔꯗꯨꯁ ꯗꯨꯔꯋꯤ ꯑꯥꯡ ꯁꯤ ꯂꯥꯛꯑꯦ꯫ ꯑꯥꯡ꯫ ꯑꯥꯡ ꯋꯔꯖ꯫ ꯑꯥꯡꯗꯤ ꯌꯥꯎꯗꯕ꯫ ꯑꯇꯩ ꯃꯌꯥꯝ ꯅꯤꯄꯥꯇ ꯂꯣꯏꯅꯃꯛ꯫ ꯀꯔꯝꯕ ꯅꯤꯄꯥꯇ? ꯑꯦꯀ ꯑꯆ꯫ ꯑꯆ ꯑꯅꯤ ꯑꯅꯤ ꯂꯩꯕ, ꯑꯍꯨꯝ ꯑꯍꯨꯝ ꯂꯩꯕꯁꯨ ꯌꯥꯎꯏ꯫ ꯑꯁꯤꯗ ꯍꯥꯏꯔꯤꯁꯤꯅ ꯑꯆꯗꯣ ꯑꯃꯈꯛꯇ ꯌꯥꯎꯕ ꯅꯤꯄꯥꯇ꯫ ꯎꯄꯒ ꯍꯥꯏ ꯀꯥꯟꯗꯗꯤ ꯑꯅꯤꯅꯤ꯫ ꯎꯗ ꯎ ꯑꯃ ꯂꯩꯔꯦ, ꯄꯗ ꯑ ꯑꯃ ꯂꯩꯔꯦ, ꯎꯄ ꯍꯥꯏꯔꯗꯤ ꯑꯅꯤ ꯁꯨꯔꯦ꯫ ꯄ꯭ꯔ ꯍꯥꯏ ꯀꯥꯟꯗꯗꯤ ꯑꯃꯈꯛꯇꯅꯤ꯫ ꯄ, ꯔ ꯁꯤꯅ ꯀꯔꯤ ꯑꯣꯏꯔꯦ? ꯀꯟꯁꯣꯅꯦꯟ ꯍꯜ ꯑꯣꯏꯔꯦ꯫ ꯑꯗꯨꯒꯤ ꯃꯇꯨꯡꯗ ꯀꯔꯤ ꯍꯥꯏꯔꯦ? ꯍꯔꯁ꯭ꯋ ꯑ ꯂꯩꯔꯦ꯫ ꯄ꯭ꯔ ꯁꯤꯗꯤ ꯑꯃꯈꯛꯇꯅꯤ꯫ ꯑꯗꯨꯃꯥꯏꯅ ꯇꯧꯗꯅ ꯑꯅꯤ ꯂꯩꯕ, ꯑꯍꯨꯝ ꯂꯩꯕ, ꯃꯔꯤ ꯂꯩꯕ ꯃꯌꯥꯝ ꯑꯃ ꯂꯩꯔꯤ ꯅꯤꯄꯥꯇꯁꯤꯡꯗꯁꯨ꯫ ꯆ ꯍꯥꯏ ꯀꯥꯟꯗꯗꯤ ꯀꯔꯤꯅꯣ? ꯑꯃꯈꯛꯇꯅꯤ ꯁꯤꯁꯨ꯫ ꯁꯣꯔ ꯃꯌꯦꯛ ꯑꯃꯈꯛꯇꯅꯤ꯫ ꯆꯗ ꯑ ꯌꯥꯎꯔꯤ, ꯁꯤ ꯃꯇꯣꯝꯇ ꯈꯛꯇꯅꯤ꯫ ꯑꯗꯨꯅ ꯁꯤꯒꯤ ꯑꯦꯀ ꯑꯆ ꯅꯤꯄꯥꯇ, ꯑꯥꯡ ꯌꯥꯎꯗꯅ, ꯑꯥꯡꯁꯨ ꯑꯦꯀ ꯑꯆꯅꯤ, ꯑꯆ ꯑꯃꯈꯛꯇꯅꯤ꯫ ꯑꯥꯡꯗ ꯌꯥꯎꯔꯤꯁꯦ ꯑꯥ ꯃꯇꯣꯝꯇꯅꯤ, ꯑꯇꯩ ꯑꯆ ꯌꯥꯎꯗꯦ, ꯑꯇꯩ ꯁꯣꯔ ꯃꯌꯦꯛ ꯌꯥꯎꯗꯦ꯫ ꯑꯗꯨ ꯃꯥꯗꯤ ꯂꯧꯊꯣꯛꯀꯗꯧꯅꯤ, ꯋꯔꯖ ꯃꯥ ꯌꯥꯎꯗꯅ꯫ ꯄ꯭ꯔꯒ꯭ꯔꯤꯍ ꯀꯧꯋꯦꯕ ꯁꯤꯁꯨ꯫ ꯅꯤꯄꯥꯇ ꯃꯌꯥꯝꯁꯦ ꯀꯔꯤ ꯀꯧꯈ꯭ꯔꯒꯦꯕꯨ? ꯄ꯭ꯔꯒ꯭ꯔꯤꯍ ꯀꯧꯏ ꯍꯥꯏꯕ꯫ ꯀꯔꯝꯕ ꯅꯤꯄꯥꯇꯅꯣꯕ? ꯑꯦꯀ ꯑꯆ, ꯑꯦꯀ ꯑꯆ, ꯑꯆ ꯑꯃꯈꯛꯇ ꯌꯥꯎꯕ꯫ ꯑꯆ ꯑꯅꯤ, ꯑꯍꯨꯝ, ꯃꯔꯤ, ꯃꯉꯥ ꯂꯩꯔꯒꯗꯤ ꯑꯗꯨ ꯅꯤꯄꯥꯇ ꯀꯧꯗꯦ꯫ ꯅꯤꯄꯥꯇꯕꯨꯗꯤ ꯀꯧꯒꯅꯤ, ꯑꯗꯨꯗ ꯀꯩꯅꯣ? ꯄ꯭ꯔꯒ꯭ꯔꯤꯍ ꯀꯧꯗꯦ꯫ ꯑꯦꯀ ꯑꯆ, ꯑꯆꯗꯣ ꯑꯃꯈꯛꯇ ꯑꯣꯏꯒꯗꯕꯅꯤ꯫ ꯅꯤꯄꯥꯇꯗꯤ ꯑꯣꯏꯔꯒꯁꯨ ꯑꯆ ꯑꯃꯗꯒꯤ ꯍꯦꯜꯂꯒꯗꯤ ꯃꯗꯨ ꯄ꯭ꯔꯒ꯭ꯔꯤꯍ ꯀꯧꯔꯣꯏ꯫ ꯑꯦꯀ ꯑꯆ, ꯑꯆ ꯑꯃꯈꯛꯇ ꯑꯣꯏꯔꯒꯗꯤ ꯑꯗꯨꯕꯨ ꯀꯔꯤ ꯀꯧꯒꯅꯤꯕꯨ? ꯄ꯭ꯔꯒ꯭ꯔꯤꯍ ꯀꯧꯔꯅꯤ꯫ ꯑꯦꯛꯀ ꯑꯆꯅꯤꯄꯥꯇꯗꯣ ꯑꯥꯡꯗꯤ ꯂꯧꯊꯣꯛꯑꯒ ꯑꯗꯨ ꯄ꯭ꯔꯒ꯭ꯔꯤꯍ ꯀꯧꯔꯅꯤ꯫ ꯑꯗꯨꯅ ꯏ ꯏꯟꯗ꯭ꯔꯍ, ꯎ ꯎꯃꯦꯁꯍ, ꯁꯤꯗꯩꯗ ꯏ ꯍꯥꯏꯕ ꯎ ꯍꯥꯏꯕꯁꯦ ꯀꯔꯤꯅꯣꯕꯨ ꯆꯥꯗꯣꯏꯅꯤ꯫ ꯑꯗꯨꯅ ꯁꯤ ꯀꯔꯤ ꯀꯧꯔꯒꯦ? ꯅꯤꯄꯥꯇ ꯀꯧꯔꯦ꯫ ꯆꯥꯗꯣꯏ ꯑꯁꯠꯋꯦ ꯁꯤꯗꯒꯤ ꯅꯤꯄꯥꯇ ꯀꯧꯔꯦ꯫ ꯅꯤꯄꯥꯇ ꯀꯧꯔꯒꯗꯤ ꯅꯤꯄꯥꯇ ꯑꯦꯀꯥ ꯖꯅꯥꯡ ꯁꯤ ꯑꯆ ꯑꯃꯈꯛꯇꯅꯤ ꯁꯦ꯫ ꯍꯜꯐꯥꯎꯕꯨ ꯌꯥꯎꯗ꯭ꯔꯦ, ꯃꯇꯣꯝꯇ ꯇꯣꯉꯥꯟ ꯇꯣꯉꯥꯟ ꯂꯩꯔꯦ꯫ ꯍꯜ ꯌꯥꯎꯔꯁꯨ ꯌꯥꯏ, ꯌꯥꯎꯗ꯭ꯔꯁꯨ ꯌꯥꯏ꯫ ꯑꯦꯛꯀ ꯑꯆ ꯍꯥꯏꯒꯤꯁꯦ ꯑꯆ ꯑꯃꯈꯛꯇ ꯂꯩꯔꯝꯕ ꯌꯥꯏ꯫ ꯑꯆ ꯑꯃꯈꯛꯇ ꯂꯩꯕꯗꯣ ꯑꯗꯨꯕꯨ ꯂꯧꯒꯗꯕꯅꯤ꯫ ꯍꯜ ꯌꯥꯎꯕ꯭ꯔꯥ ꯌꯥꯎꯗꯕ꯭ꯔꯥ ꯑꯗꯨꯗꯤ ꯌꯦꯡꯅꯤꯡꯉꯥꯏ ꯂꯩꯇꯦ꯫ ꯍꯜ ꯌꯥꯎꯔꯁꯨ ꯌꯥꯏ, ꯌꯥꯎꯗ꯭ꯔꯁꯨ ꯌꯥꯏ꯫ ꯁꯤꯗꯗꯤ ꯍꯜ ꯌꯥꯎꯗ꯭ꯔꯦ꯫ ꯑꯆ ꯑꯃꯈꯛꯇ, ꯑꯆ ꯃꯇꯣꯝꯇ ꯂꯩꯔꯦ, ꯍꯜꯐꯥꯎ ꯌꯥꯎꯗꯅ꯫ ꯑꯗꯨꯅ ꯏ ꯏꯟꯗ꯭ꯔ, ꯎ ꯎꯃꯦꯁ꯫ ꯁꯤ ꯁꯟꯙꯤ ꯇꯧꯔꯔꯣꯏ꯫ ꯀꯔꯤ ꯃꯔꯝꯒꯤꯅꯣ? ꯄ꯭ꯔꯒ꯭ꯔꯤꯍ ꯑꯣꯏꯔꯦ꯫ ꯄ꯭ꯔꯒ꯭ꯔꯤꯍ ꯑꯣꯏꯔꯗꯤ ꯀꯔꯤ ꯇꯧꯔꯅꯤ? ꯑꯆꯅ ꯃꯇꯨꯡꯗ ꯂꯥꯛꯑꯦ꯫ ꯄ꯭ꯔꯒ꯭ꯔꯤꯍꯒꯤ ꯃꯇꯨꯡꯗ ꯏꯒꯤ ꯃꯇꯨꯡꯗ ꯏ ꯂꯥꯛꯑꯦ, ꯎꯒꯤ ꯃꯇꯨꯡꯗ ꯎ ꯂꯥꯛꯑꯦ꯫ ꯑꯗꯨꯅꯗꯤ ꯄ꯭ꯔꯒ꯭ꯔꯤꯍ ꯁꯪꯒ꯭ꯌꯥ ꯑꯣꯏꯔꯕꯅꯤꯅ ꯄ꯭ꯂꯨꯇ ꯄ꯭ꯔꯒ꯭ꯔꯤꯍ ꯑꯆꯤ ꯅꯤꯇ꯭ꯌꯝ, ꯑꯗꯨꯅ ꯁꯟꯙꯤ ꯇꯧꯔꯣꯏ, ꯄ꯭ꯔꯀ꯭ꯔꯤꯇꯤ ꯚꯥꯕ ꯑꯣꯏꯔꯅꯤꯅ ꯍꯥꯏꯈ꯭ꯔꯦ꯫ ꯀꯔꯤꯒꯨꯝꯕ ꯑꯣꯏꯔꯝꯗ꯭ꯔꯒꯗꯤ ꯀꯔꯤ ꯀꯔꯤ ꯁꯨꯇ꯭ꯔ ꯂꯥꯛꯐꯝ ꯊꯣꯛꯏ? ꯃꯌꯥꯝ ꯈꯟꯕꯤꯔꯣ꯫ ꯀꯔꯤꯒꯨꯝꯕ ꯄ꯭ꯔꯒ꯭ꯔꯤꯍ ꯁꯪꯒ꯭ꯌꯥ ꯑꯣꯏꯔꯝꯗ꯭ꯔꯕ, ꯑꯗꯨꯗꯤ ꯁꯤ ꯀꯔꯤ ꯁꯨꯇ꯭ꯔ ꯂꯥꯛꯐꯝ ꯊꯣꯛꯏ? ꯑꯅꯤꯁꯤ ꯀꯔꯤ ꯁꯟꯙꯤ ꯇꯧꯐꯝ ꯊꯣꯛꯏ? ꯚꯤꯗꯤꯑꯣ ꯂꯦꯞꯄꯤꯔꯣ, ꯊꯤꯕꯤꯔꯣ꯫ ꯍꯥꯟꯅ ꯇꯧꯈꯤꯕ, ꯑꯩꯈꯣꯏꯅ ꯍꯧꯖꯤꯛꯇ ꯅꯩꯅꯈꯤꯕ ꯃꯉꯥꯗꯣ ꯑꯗꯨꯒꯤ ꯃꯅꯨꯡꯗ ꯌꯥꯎꯔꯕꯅꯤ꯫ ꯑꯗꯨꯒꯤ ꯃꯉꯥꯗꯨꯗꯒꯤ ꯃꯃꯥꯡꯒꯤ ꯚꯤꯗꯤꯑꯣ ꯁꯤꯒꯤꯁꯤ ꯄꯣꯖ ꯇꯧꯔꯒ ꯂꯦꯞꯄꯒ ꯊꯝꯃꯒ ꯃꯨꯊꯠꯂꯒ ꯍꯥꯟꯅꯒꯤ ꯚꯤꯗꯤꯑꯣ ꯌꯦꯡꯕꯤꯔꯁꯨ ꯌꯥꯔꯦ꯫ ꯑꯥꯔꯊ ꯀꯥꯎꯈ꯭ꯔꯒꯗꯤ, ꯑꯥꯔꯊ ꯀꯥꯎꯗ꯭ꯔꯒꯗꯤ ꯃꯌꯥꯝ ꯌꯥꯝ ꯐꯔꯦ꯫ ꯆꯦ ꯀꯣꯂꯣꯝ ꯐꯥꯛꯇꯣꯛꯑꯒ, ꯍꯥꯏꯗꯣꯛꯑꯒ, ꯍꯥꯡꯇꯣꯛꯑꯒ ꯌꯦꯡꯕꯤꯔꯣ꯫ ꯁꯤ ꯀꯔꯤ ꯁꯨꯇ꯭ꯔ ꯂꯥꯛꯐꯝ ꯊꯣꯛꯏ? ꯎ, ꯎ ꯂꯩꯔꯦ, ꯏ, ꯏ ꯂꯩꯔꯦ, ꯀꯔꯤ ꯁꯨꯇ꯭ꯔ ꯂꯥꯛꯐꯝ ꯊꯣꯛꯏ? ꯁꯤꯗꯕꯨꯗꯤ ꯂꯥꯛꯑꯔꯣꯏꯗꯧꯅꯤ꯫ ꯑꯁꯦꯡꯕꯗꯤ ꯍꯧꯖꯤꯛ ꯂꯩꯔꯤꯕ ꯐꯤꯕꯝꯁꯤꯒꯤ ꯃꯇꯨꯡ ꯏꯟꯅꯗꯤ ꯁꯨꯇ꯭ꯔ ꯑꯝꯇ ꯂꯥꯛꯑꯔꯣꯏ, ꯂꯣꯏꯔꯦ꯫ ꯁꯤ ꯁꯟꯙꯤ ꯂꯣꯏꯔꯕꯅꯤ꯫ ꯑꯗꯣ ꯁꯤꯒꯤ ꯅꯤꯄꯥꯇ ꯑꯦꯀꯥ ꯖꯅꯥꯡ ꯍꯥꯏꯕ ꯁꯨꯇ꯭ꯔꯁꯤ ꯂꯩꯔꯝꯗ꯭ꯔꯕ, ꯑꯗꯨ ꯑꯣꯏꯔꯒꯗꯤ ꯀꯩꯗꯧꯗꯣꯏꯅꯣꯕ? ꯑꯇꯣꯞꯄ ꯁꯟꯙꯤ ꯑꯃ ꯇꯧꯐꯝ ꯊꯣꯛꯑꯝꯕꯅꯦꯕ꯫ ꯑꯗꯨ ꯀꯔꯤ ꯁꯨꯇ꯭ꯔꯅꯣ, ꯀꯔꯤ ꯁꯟꯙꯤ ꯇꯧꯐꯝ ꯊꯣꯛꯄꯅꯣ, ꯃꯌꯥꯝ ꯊꯤꯕꯤꯔꯣ꯫ ꯊꯤꯔꯝꯃꯅꯦꯅ ꯈꯜꯂꯤ꯫ ꯑꯗꯨꯅ ꯁꯤꯒꯤ ꯏ, ꯏ ꯍꯥꯏꯅꯦ, ꯎ, ꯎ ꯍꯥꯏꯅꯦ, ꯁꯤ ꯃꯥꯟꯅ ꯃꯥꯟꯅꯕ ꯂꯩꯔꯒꯗꯤ ꯀꯔꯤ ꯀꯧꯒꯦꯕꯨ? ꯑꯀꯍ ꯁꯕꯔꯅ ꯗꯤꯔꯘ, ꯑꯅꯤꯁꯦ ꯄꯨꯜꯂꯒ ꯗꯤꯔꯘ ꯑꯣꯏꯈ꯭ꯔꯗꯧꯅꯤ꯫ ꯏꯟꯗ꯭ꯔ ꯍꯥꯏꯗꯅ, ꯏꯟꯗ꯭ꯔ ꯎꯃꯦꯁ ꯍꯥꯏꯗꯅ ꯗꯤꯔꯘ ꯑꯣꯏꯈ꯭ꯔꯗꯧꯅꯦꯕ꯫ ꯁꯤꯒꯤ ꯁꯨꯇ꯭ꯔꯁꯤꯅ ꯃꯔꯝ ꯑꯣꯏꯗꯨꯅ ꯁꯦ ꯗꯤꯔꯘ ꯑꯣꯏꯈꯤꯗ꯭ꯔꯦ꯫ ꯃꯐꯝꯁꯤꯗ, ꯑꯣ, ꯑꯉꯛꯄ ꯐꯣꯡꯗꯣꯛꯄꯅꯤ꯫ ꯑꯩꯈꯣꯏ ꯄꯥꯈꯠꯂꯀꯥꯟꯗ, ꯈꯪꯉꯀꯥꯟꯗ, "ꯏ, ꯎ" ꯑꯅ ꯂꯥꯎꯔꯛꯄꯗꯣ ꯑꯗꯨꯃꯥꯏꯅ, "ꯏ, ꯏꯟꯗ꯭ꯔ", ꯁꯤꯗ ꯊꯥꯖꯔꯨꯗ꯭ꯔꯕ ꯏꯟꯗ꯭ꯔꯗꯨꯁꯨ ꯂꯩꯔꯝꯒꯅꯤ ꯍꯥꯏꯗꯣ꯫ "ꯑꯣ, ꯏꯟꯗ꯭ꯔꯁꯤ ꯂꯩꯅꯤ", ꯁꯨꯃꯥꯏꯅ ꯍꯥꯏꯕꯅꯤ꯫ "ꯎ ꯎꯃꯦꯁ", ꯎꯃꯦꯁ ꯍꯥꯏꯗꯤ ꯎꯃꯥꯄꯇꯤ, ꯏꯁꯥ ꯍꯥꯏꯗꯤ ꯃꯄꯨ꯫ ꯎꯃꯦꯁ ꯍꯥꯏꯁꯦ ꯀꯔꯤ ꯁꯟꯙꯤ ꯇꯧꯈ꯭ꯔꯦ? ꯃꯌꯥꯝ ꯊꯤꯕꯤꯔꯣ꯫ ꯎꯃꯦꯁ, ꯎꯃꯥ ꯍꯥꯏꯕꯅꯤ꯫ ꯎꯃꯥ, ꯏꯁꯥ, ꯎꯃꯥ ꯍꯥꯏꯗꯤ ꯄꯥꯔꯕꯇꯤ꯫ ꯀꯔꯤ ꯁꯟꯙꯤꯅꯣ? ꯃꯌꯥꯝ ꯊꯤꯕꯤꯔꯣ꯫ ཨཱད་གོ་ན། ཨཱད་གོ་ན། ཨ་ཝར་ཎ་ཨ་ཙི་པ་རེ། ꯑꯗ 18ꯗ ꯂꯣꯏ ꯂꯥꯛꯑꯗꯣꯏꯅꯤ꯫ ꯁꯤꯗꯗꯤ ꯀꯔꯤ ꯂꯩ? ꯎꯃꯥ ꯍꯥꯏꯗꯅ ꯑꯥꯗꯨꯅꯤ꯫ ꯑꯥꯒ ꯏ ꯗꯤꯔꯘꯗꯨꯒ꯫ ꯑꯗ ꯑꯅꯤꯁꯤ ꯄꯨꯜꯂꯒ ꯀꯔꯤ ꯑꯣꯟꯈ꯭ꯔꯅꯤ? ꯑꯦ ꯑꯣꯟꯈ꯭ꯔꯅꯤ꯫ ꯒꯣꯅ꯫ ꯎꯃꯦꯁ꯫ ꯔꯃꯦꯁ꯫ ꯔꯃꯥ ꯏꯁ ꯔꯃꯦꯁ꯫ ꯔꯃꯦꯁ ꯍꯥꯏꯗꯤ ꯀꯅꯥ ꯈꯪꯅꯔꯦ? ꯚꯒꯋꯥꯟ ꯔꯥꯝꯆꯟꯗ꯭ꯔ꯫ ꯔꯃꯥ ꯍꯥꯏꯗꯤ ꯖꯥꯅꯀꯤ ꯁꯤꯇꯥꯕꯨ ꯈꯪꯅꯔꯦ, ꯔꯃꯥ꯫ ꯑꯗꯨ ꯔꯃꯥꯒꯤ ꯏꯁ ꯃꯄꯨ ꯍꯥꯏꯔꯒꯗꯤ ꯔꯃꯦꯁ, ꯚꯒꯋꯥꯟ ꯔꯥꯝꯆꯟꯗ꯭ꯔ꯫ ꯑꯗꯨꯅ ꯎ ꯎꯃꯦꯁ꯫ ꯁꯤꯕꯖꯤꯁꯤꯗ ꯂꯩꯕ꯭ꯔꯣ? ꯎꯃꯦꯁ ꯁꯤꯗ ꯂꯩꯕ꯭ꯔꯣ? ꯑꯗꯩ ꯁꯤꯗꯩꯗ ꯃꯈꯥꯗ, ꯁꯤꯗꯩꯗ ꯀꯥꯔꯤꯀꯥ ꯃꯇꯦꯛ ꯑꯃ ꯄꯤꯔꯦ꯫ ꯁꯤꯗꯩꯗ ꯋꯥꯀ꯭ꯌ ꯁ꯭ꯃꯔꯅꯌꯣꯍꯣ ꯑꯉꯤꯠ, ꯋꯥꯀ꯭ꯌ ꯁ꯭ꯃꯔꯅꯌꯣ ꯔꯉꯤꯠ꯫ ꯑꯥꯡ ꯍꯥꯏꯕꯁꯦ ꯅꯤꯄꯥꯇꯅꯤ꯫ ꯑꯥꯡ ꯍꯥꯏꯕꯁꯦ꯫ ꯑꯗ ꯅꯤꯄꯥꯇꯗ ꯑꯥ ꯍꯥꯏꯕ ꯅꯤꯄꯥꯇ ꯑꯃꯁꯨ ꯂꯩꯔꯤ꯫ ꯁꯤꯒꯤ ꯑꯥꯡ ꯍꯥꯏꯕ ꯅꯤꯄꯥꯇꯁꯦ, ꯁꯤꯁꯨ ꯀꯔꯤ ꯇꯧꯅꯦꯕꯨ? ꯁꯤꯒꯤꯁꯦ ꯅꯤꯄꯥꯇ ꯍꯥꯏꯁꯤꯁꯨ ꯀꯅꯥꯅ ꯁꯦꯝꯕꯅꯣ? ꯄꯥꯅꯤꯅꯤꯅ ꯁꯦꯝꯕꯅꯤ, ꯎꯄꯗꯦꯁꯅꯤ꯫ ꯑꯗꯨꯅ ꯍꯂꯟꯇ꯭ꯌꯝ, ꯎꯄꯗꯦꯁꯦ ꯑꯟꯇ꯭ꯌꯝ ꯍꯜ, ꯎꯄꯗꯦꯁꯇ ꯏꯀꯣꯟ ꯀꯣꯟꯕ ꯍꯜꯁꯦ ꯏꯠ ꯁ꯭ꯌꯥꯠ, ꯏꯠ ꯀꯧꯔꯅꯤ ꯍꯥꯏꯈ꯭ꯔꯦ꯫ ꯑꯗꯨꯅ ꯑꯥꯡꯒꯤ ꯉꯁꯤ ꯏꯠ ꯀꯧꯔꯅꯤ꯫ ꯑꯗꯩꯗꯤ ꯏꯠ ꯀꯧꯔꯒꯗꯤ ꯇꯁ꯭ꯌ ꯂꯣꯄꯍ, ꯑꯗꯨꯅ ꯏꯠ, ꯏꯠ ꯍꯥꯏꯁꯦ ꯂꯣꯄ ꯑꯣꯏꯗꯣꯏꯅꯤ ꯍꯥꯏ꯫ ꯂꯣꯄ ꯍꯥꯏꯁꯦ ꯀꯔꯤ ꯇꯧꯗꯣꯏꯅꯣ? ꯑꯗꯔꯁꯅꯝ ꯂꯣꯄ, ꯂꯣꯄ ꯍꯥꯏꯗꯤ ꯂꯧꯊꯣꯛꯈ꯭ꯔꯗꯧꯅꯤ, ꯁꯤ ꯂꯧꯊꯣꯛꯈ꯭ꯔꯅꯤ꯫ ꯑꯗꯨꯅ ꯋꯥꯍꯩ ꯄꯔꯦꯡꯗ ꯂꯥꯛꯀꯥꯟꯗꯗꯤ ꯑꯥ ꯃꯇꯣꯝꯗ ꯂꯩꯒꯅꯤ꯫ ꯑꯗꯨ ꯑꯣꯏꯔꯒꯗꯤ ꯑꯥꯡꯂꯥ ꯅꯠꯇ꯭ꯔꯒꯅ ꯑꯥꯔꯥ ꯍꯥꯏꯁꯦ ꯈꯪꯉꯔꯣꯏ꯫ ꯑꯅꯤꯗꯨꯒꯤ ꯑꯔꯊꯗꯤ ꯈꯦꯠꯅꯗꯣꯏꯅꯤ꯫ ꯑꯥꯡ ꯍꯥꯏꯁꯤꯁꯨ ꯑꯥ ꯂꯥꯛꯑꯅꯤ, ꯑꯥ ꯍꯥꯏꯕ ꯅꯤꯄꯥꯇꯁꯤꯁꯨ ꯑꯥ ꯂꯥꯛꯑꯅꯤ꯫ ꯑꯗꯨꯗꯤ ꯑꯥꯡꯂꯥ ꯅꯠꯇ꯭ꯔꯒꯅ ꯑꯥ ꯃꯇꯣꯝ ꯂꯩꯖꯔꯝꯕ꯭ꯔꯥ ꯍꯥꯏꯗꯨ ꯈꯪꯉꯔꯣꯏ꯫ ꯑꯗꯨꯅ ꯁꯤꯗꯩꯗ ꯍꯥꯏꯔꯤꯌꯦ, ꯋꯥꯀ꯭ꯌ, ꯋꯥꯍꯩ ꯄꯔꯦꯡꯗ, ꯑꯣꯔ ꯁ꯭ꯃꯔꯟ, ꯅꯤꯡꯁꯤꯡꯕ ꯃꯇꯝꯗ, ꯍꯥꯟꯅꯒꯤ ꯊꯧꯗꯣꯛ ꯑꯃ ꯅꯤꯡꯁꯤꯡꯕ ꯃꯇꯝꯗ ꯁꯤꯖꯤꯟꯅꯕ ꯑꯥ, ꯑꯥ ꯍꯥꯏꯗꯅ ꯋꯥꯍꯩ ꯄꯔꯦꯡꯗ ꯊꯦꯡꯅꯗꯣꯏꯗꯣ, ꯑꯗꯨꯗꯣ ꯑꯉꯤꯠ, ꯑꯥ ꯃꯇꯣꯝꯗ ꯂꯩꯕꯗꯨꯅꯦꯕ꯫ ꯋꯥꯀ꯭ꯌ, ꯋꯥꯍꯩ ꯄꯔꯦꯡꯗ, ꯑꯃꯁꯨꯡ ꯁ꯭ꯃꯔꯟ, ꯍꯥꯟꯅꯒꯤ ꯊꯧꯗꯣꯛ ꯋꯥꯊꯣꯛ ꯑꯃ ꯅꯤꯡꯁꯤꯡꯕ, ꯈꯪꯅꯕ ꯃꯇꯝꯗ ꯁꯤꯖꯤꯟꯅꯔꯤꯕ ꯑꯥ ꯑꯣꯏꯅ ꯂꯩꯔꯝꯗꯣꯏꯅꯤ ꯋꯥꯍꯩ ꯄꯔꯦꯡꯗꯗꯤ꯫ ꯑꯥꯡꯂꯥ ꯑꯥꯔꯥ ꯍꯥꯏꯁꯦ ꯀꯃꯥꯏꯅ ꯈꯪꯗꯣꯏꯅꯣꯕꯨ? ꯁꯤꯒꯤ ꯑꯅꯤꯁꯤ ꯑꯣꯏꯔꯒꯗꯤ ꯑꯗꯣ ꯑꯉꯤꯠ, ꯑꯥꯡ ꯅꯠꯇꯦ, ꯑꯥ ꯃꯇꯣꯝꯇꯅꯦꯕ꯫ ꯑꯗꯨꯅ ꯁꯤꯗꯩꯗ ꯐꯨꯠꯅꯣꯠꯇ ꯍꯥꯏꯔꯤ, ꯁꯤꯗꯩꯗ ꯅꯝꯕꯔ 1 ꯍꯥꯏꯗꯅ ꯀꯔꯤꯅꯣ ꯌꯦꯡꯁꯤ꯫ ꯃꯈꯥꯗ ꯑꯌꯝ ꯚꯥꯁ꯭ꯌ ꯁ꯭ꯂꯣꯀꯁ꯭ꯌ ꯆꯔꯃ ꯄꯥꯗ꯫ ꯑꯌꯝ ꯑꯁꯤꯁꯦ ꯍꯧꯖꯤꯛ ꯍꯥꯏꯒꯤꯗꯣ ꯋꯥꯀ꯭ꯌꯁꯤ ꯂꯩꯔꯦ꯫ ꯋꯥꯀ꯭ꯌ ꯁ꯭ꯃꯔꯅꯌꯣ ꯔꯉꯤꯠ ꯍꯥꯏꯁꯦ ꯑꯌꯝ ꯑꯁꯤꯁꯦ ꯚꯥꯁ꯭ꯌ ꯁ꯭ꯂꯣꯀꯁ꯭ꯌ, ꯃꯍꯥꯚꯥꯁ꯭ꯌꯗ, ꯄꯇꯟꯖꯂꯤꯒꯤ ꯃꯍꯥꯚꯥꯁ꯭ꯌꯗ ꯌꯥꯎꯕ ꯁ꯭ꯂꯣꯛꯅꯦꯕ ꯁꯤꯁꯦ꯫ ꯑꯗꯨꯒꯤ ꯆꯔꯃ ꯄꯥꯗ, ꯆꯔꯃ ꯏꯀꯣꯟ ꯀꯣꯟꯕ ꯄꯥꯗꯗꯅꯦꯕ ꯁꯤ, ꯏꯔꯣꯏ ꯂꯣꯏꯕ ꯄꯥꯗꯗꯅꯦꯕ꯫ ꯁ꯭ꯂꯣꯛ ꯑꯃꯃꯝꯁꯦ ꯁꯤꯕꯨ ꯂꯥꯏꯟ ꯑꯅꯤ ꯊꯣꯛꯅ ꯈꯥꯏꯗꯣꯛꯑꯅꯤ꯫ ꯁ꯭ꯂꯣꯛ ꯑꯃꯁꯦ, ꯑꯗꯨꯒꯤ ꯁ꯭ꯂꯣꯛꯇꯣ, ꯂꯥꯏꯟꯗꯣ, ꯑꯗꯨꯗꯩꯗ ꯑꯃꯨꯛ ꯂꯥꯏꯟ ꯑꯃꯁꯤꯗ ꯌꯦꯠ ꯊꯪꯕ ꯑꯃꯅꯦ, ꯑꯣꯏ ꯊꯪꯕ ꯑꯃꯅꯦ, ꯑꯅꯤ ꯑꯅꯤ ꯑꯃꯨꯛ ꯈꯥꯏꯗꯣꯛꯀꯗꯣꯏꯅꯤ꯫ ꯑꯗꯨꯒꯤ ꯃꯇꯠ ꯃꯇꯠ ꯑꯃꯃꯝꯗꯣ ꯄꯥꯗ ꯍꯥꯏꯔ ꯈꯪꯅꯔꯦ꯫ ꯙꯔꯃꯈꯦꯇ꯭ꯔꯦ ꯀꯨꯔꯨꯈꯦꯇ꯭ꯔꯦ ꯁꯤꯅ ꯄꯥꯗ ꯑꯃꯅꯤ꯫ ꯁꯃꯚꯦꯇꯥꯌꯨꯠꯁꯚ ꯑꯗꯨꯅ ꯄꯥꯗ ꯑꯃꯅꯤ꯫ ꯑꯗꯨꯃꯥꯏꯅ ꯄꯥꯗ ꯍꯥꯏꯕꯁꯦ ꯂꯥꯏꯟ ꯑꯃꯗ, ꯁ꯭ꯂꯣꯛ ꯑꯃꯗ ꯋꯥꯍꯩ ꯄꯔꯦꯡ ꯑꯅꯤ ꯂꯩꯔꯅꯤ꯫ ꯑꯍꯥꯟꯕ ꯋꯥꯍꯩ ꯄꯔꯦꯡꯗꯣ ꯑꯗꯨꯗ ꯄꯥꯗ ꯑꯅꯤ ꯂꯩꯔꯅꯤ, ꯑꯅꯤꯁꯨꯕ ꯋꯥꯍꯩ ꯄꯔꯦꯡꯗꯣ ꯑꯗꯨꯗꯁꯨ ꯄꯥꯗ ꯑꯅꯤ ꯂꯩꯗꯣꯏꯅꯤ꯫ ꯄꯥꯗ ꯃꯔꯤꯅ ꯁ꯭ꯂꯣꯛ ꯑꯃ ꯁꯦꯝꯗꯣꯏꯅꯤ꯫ ꯑꯗꯨꯅ ꯙꯔꯃꯈꯦꯇ꯭ꯔꯦ ꯀꯨꯔꯨꯈꯦꯇ꯭ꯔꯦ ꯁꯃꯚꯦꯇꯥꯌꯨꯠꯁꯚ ꯃꯥꯃꯀꯥꯍ ꯄꯥꯟꯗꯚꯁꯆꯩꯚ ꯀꯤꯃꯀꯨꯔ꯭ꯋత ꯁꯟꯖꯌ꯫ ꯑꯗꯨ ꯃꯥꯃꯀꯥꯍ ꯄꯥꯟꯗꯚꯁꯆꯩꯚ ꯍꯥꯏꯕꯁꯤꯅ ꯄꯥꯗ ꯑꯃ ꯑꯣꯏꯔꯦ, ꯀꯤꯃꯀꯨꯔ꯭ꯋꯇ ꯁꯟꯖꯌ ꯁꯤꯅ ꯄꯥꯗ ꯑꯃ ꯑꯣꯏꯔꯦ꯫ ꯑꯗꯨꯅ ꯙꯔꯃꯈꯦꯇ꯭ꯔꯗꯒꯤꯅ ꯀꯤꯃꯀꯨꯔ꯭ꯋꯇ ꯁꯟꯖꯌ ꯍꯥꯏꯕꯁꯦ ꯀꯔꯤꯅꯣ? ꯁ꯭ꯂꯣꯛ ꯑꯃꯅꯤ꯫ ꯁ꯭ꯂꯣꯛꯁꯤꯗ ꯀꯌꯥꯗ ꯈꯥꯏꯗꯣꯛꯑꯅꯤ? ꯃꯇꯠ ꯃꯇꯠ ꯃꯔꯤ ꯊꯣꯛꯅ ꯈꯥꯏꯗꯣꯛꯑꯅꯤ꯫ ꯑꯗꯨꯒꯤ ꯃꯇꯠ ꯃꯇꯠ ꯃꯔꯤꯗꯨꯅ ꯁꯦꯝꯃꯒ, ꯑꯅꯤ ꯑꯅꯤꯅ ꯁꯦꯝꯃꯒ ꯂꯥꯏꯟ ꯑꯃ, ꯂꯥꯏꯟ ꯑꯃꯗ ꯄꯥꯗ ꯑꯅꯤ, ꯁ꯭ꯂꯣꯛ ꯑꯃꯗ ꯄꯥꯗ ꯃꯔꯤ꯫ ꯑꯗꯨꯅ ꯆꯔꯃ ꯍꯥꯏꯗꯤ ꯏꯀꯣꯟ ꯀꯣꯟꯕ, ꯏꯀꯣꯟ ꯀꯣꯟꯕ ꯏꯔꯣꯏ ꯂꯣꯏꯕ ꯄꯥꯗꯅꯦꯕ ꯁꯤꯁꯦ꯫ ꯑꯗꯣ ꯄꯨꯔꯅ ꯁ꯭ꯂꯣꯀꯍ ꯇꯨ ꯏꯊꯝ ꯁꯨꯃꯥꯏꯅ, ꯏꯊꯝ ꯁꯨꯃꯥꯏꯅ ꯃꯈꯥꯗ ꯃꯄꯨꯡ ꯐꯥꯕ ꯁ꯭ꯂꯣꯛꯇꯨꯗꯤ ꯃꯈꯥꯗ ꯄꯤꯔꯦ꯫ ꯏꯁꯠ ꯑꯔꯊꯦ ꯀ꯭ꯔꯤꯌꯥꯌꯣꯒꯦ ꯃꯔꯌꯥꯗꯥ ꯑꯚꯤꯋꯤꯙꯧ ꯆ ꯌꯍ꯫ ꯁꯤꯗ ꯍꯥꯏꯔꯤ, ꯑꯦꯇꯝ ꯑꯥꯇꯝ ꯉꯤꯇꯝ ꯕꯤꯗ꯭ꯌꯥꯠ, ꯈꯪꯉꯨ꯫ ꯋꯥꯀ꯭ꯌ ꯁ꯭ꯃꯔꯅꯌꯣ ꯔꯪꯉꯤꯠ꯫ ꯁꯤꯗ ꯍꯥꯏꯔꯤ, ꯏꯁꯠ ꯑꯔꯊꯦ, ꯑꯥ ꯍꯥꯏꯕꯁꯤꯅ ꯈꯖꯤꯛꯇꯪ ꯍꯥꯏꯕ ꯑꯔꯊꯗ ꯍꯜꯂꯕ꯫ ꯑꯥ ꯍꯥꯏꯕꯁꯤꯅ꯫ ꯑꯗꯒꯤꯗꯤ ꯑꯔꯊ ꯌꯦꯡ ꯇꯥꯔꯦ꯫ ꯀ꯭ꯔꯤꯌꯥ ꯌꯣꯒꯦ, ꯀ꯭ꯔꯤꯌꯥꯒ ꯄꯨꯟꯅ ꯂꯩꯔꯝꯃꯕ꯫ ꯑꯗꯒꯤꯗꯤ ꯃꯔꯌꯥꯗꯥ ꯐꯣꯡꯗꯣꯛꯑꯕ, ꯃꯔꯌꯥꯗꯥ꯫ ꯑꯚꯤꯋꯤꯙꯤ ꯐꯣꯡꯗꯣꯛꯑꯕ꯫ ꯑꯗꯨ ꯑꯣꯏꯔꯗꯤ ꯁꯤꯁꯤ ꯀꯔꯤꯅꯣꯕꯨ? ꯑꯦꯇꯝ, ꯁꯤꯒꯤꯁꯦ, ꯍꯧꯖꯤꯛ ꯃꯊꯛꯇ ꯍꯥꯏꯈ꯭ꯔꯤꯁꯤꯡꯁꯦ ꯁꯤ ꯑꯣꯏꯔꯒꯗꯤ ꯑꯦꯇꯝ, ꯃꯁꯤꯒꯤꯁꯦ ꯑꯥꯇꯝ, ꯑꯗꯨꯗ ꯁꯤꯖꯤꯟꯅꯔꯤꯕ ꯑꯩꯈꯣꯏꯅ ꯁꯦꯟꯇꯦꯟꯁꯇ ꯊꯦꯡꯅꯔꯤꯕ ꯑꯥꯗꯣ ꯀꯔꯤꯅꯣ? ꯉꯤꯇꯝ, ꯉ ꯏꯠꯅꯦꯕ ꯑꯗꯨꯗꯣ꯫ ꯀꯔꯤꯒꯨꯝꯕ ꯏꯁꯠ ꯑꯔꯊ, ꯈꯖꯤꯛꯇꯪ ꯍꯥꯏꯕ ꯑꯔꯊ ꯂꯩꯔꯕ, ꯅꯠꯇ꯭ꯔꯒꯅ ꯀ꯭ꯔꯤꯌꯥꯒ ꯄꯨꯟꯅ ꯁꯤꯖꯤꯟꯅꯔꯕ, ꯅꯠꯇ꯭ꯔꯒꯅ ꯃꯔꯌꯥꯗꯥ ꯐꯣꯡꯗꯣꯛꯑꯕ, ꯅꯠꯇ꯭ꯔꯒꯅ ꯑꯚꯤꯋꯤꯙꯤ ꯐꯣꯡꯗꯣꯛꯑꯕ, ꯑꯗꯨ ꯑꯣꯏꯔꯒꯗꯤ ꯑꯗꯨ ꯀꯔꯤ ꯀꯧꯒꯦꯕꯨ? ꯃꯗꯨꯗ ꯊꯦꯡꯅꯗꯧꯔꯤꯕ ꯑꯥꯗꯣ, ꯋꯥꯀ꯭ꯌꯗ, ꯋꯥꯍꯩ ꯄꯔꯦꯡꯗ ꯊꯦꯡꯅꯗꯣꯏꯗꯣ ꯉꯤꯇꯝ, ꯑꯥꯡꯅꯦꯕ꯫ ꯉ ꯏꯠ ꯑꯣꯏꯈ꯭ꯔꯒ ꯊꯦꯡꯅꯗꯧꯔꯤꯕ ꯑꯥꯡ ꯍꯥꯏꯗꯨꯅꯦꯕ꯫ ꯁꯦꯟꯇꯦꯟꯁꯇꯗꯤ ꯉꯥꯗꯨ ꯌꯥꯎꯗ ꯌꯥꯎꯗ ꯂꯩꯔꯝꯃꯅꯦꯕ, ꯍꯂꯟꯇꯤ ꯑꯃ ꯇꯧꯈ꯭ꯔꯕꯅꯤꯅ꯫ ꯑꯗꯩꯗꯤ ꯑꯃꯨꯛ ꯀꯔꯝꯕ ꯃꯇꯝꯗꯅ ꯑꯥ ꯃꯇꯣꯝꯇ ꯑꯣꯏꯗꯣꯏꯅꯣ, ꯉꯥ ꯌꯥꯎꯗꯕꯗꯣ? ꯅꯤꯄꯥꯠꯇ ꯉꯥ ꯌꯥꯎꯗꯕ ꯑꯥꯗꯣ ꯀꯔꯝꯕ ꯃꯇꯝ ꯑꯣꯏꯗꯣꯏꯅꯣ? ꯋꯥꯀ꯭ꯌ, ꯋꯥꯍꯩ ꯄꯔꯦꯡꯗ, ꯑꯣꯔ ꯁ꯭ꯃꯔꯟ, ꯅꯤꯡꯁꯤꯡꯕ ꯃꯇꯝꯗꯗꯤ ꯑꯉꯤꯠ꯫ ꯑꯥ, ꯉꯥ ꯌꯥꯎꯗꯕꯗꯨꯅꯦꯕ, ꯑꯥꯡ ꯅꯠꯇꯦꯕ꯫ ꯁꯤꯗꯩꯗ ꯑꯅꯤ ꯂꯩꯔꯦ, ꯃꯔꯤꯌꯥꯗꯥ ꯍꯥꯏꯕ ꯑꯃꯅꯦ, ꯑꯚꯤꯕꯤꯙꯤ ꯍꯥꯏꯕ ꯑꯃꯅꯦ꯫ ꯐꯥꯎꯕ, ꯐꯥꯎꯕ ꯍꯥꯏꯕꯁꯦ ꯂꯤꯃꯤꯠ ꯇꯥꯛꯄꯁꯦ, ꯃꯥꯒꯤ ꯀꯗꯥꯏꯐꯥꯎ ꯑꯣꯏꯗꯣꯏꯅꯣ ꯍꯥꯏꯕ ꯇꯥꯛꯄꯁꯦ꯫ ꯀꯔꯤꯒꯨꯝꯕ ꯄꯣꯠꯁꯛ ꯑꯃꯒꯤ ꯁꯤꯗꯩꯗ ꯑꯅꯤ ꯊꯣꯛꯅ ꯈꯥꯏꯗꯣꯛꯏ, ꯑꯃꯅ ꯃꯔꯤꯌꯥꯗꯥ ꯍꯥꯏꯕ ꯑꯃꯅꯦ, ꯑꯚꯤꯕꯤꯙꯤ ꯍꯥꯏꯕ ꯑꯃꯅꯦ꯫ ꯑꯚꯤꯕꯤꯙꯤ ꯍꯥꯏꯁꯤꯅꯅꯦ, ꯃꯗꯨꯁꯨ ꯌꯥꯎꯒꯗꯕ, ꯃꯔꯤꯌꯥꯗꯥ ꯍꯥꯏꯁꯤꯅꯅꯦ, ꯌꯥꯎꯔꯔꯣꯏꯗꯧꯕ꯫ ꯈꯨꯗꯝ ꯑꯣꯏꯅ, ꯃꯥꯎ ꯐꯥꯎꯕ ꯃꯅꯤꯄꯨꯔꯒꯤ ꯂꯝꯈꯩꯅꯤ ꯍꯥꯏꯔꯁꯤ꯫ ꯃꯥꯎ ꯐꯥꯎꯕ ꯃꯅꯤꯄꯨꯔꯒꯤ ꯂꯝꯈꯩꯅꯤ ꯍꯥꯏꯔꯁꯤ꯫ ꯁꯤꯗ ꯃꯥꯎ ꯐꯥꯎꯕ ꯍꯥꯏꯁꯤꯗ ꯃꯥꯎꯁꯦ ꯃꯅꯤꯄꯨꯔꯒꯤ ꯁꯔꯨꯛ ꯌꯥꯎꯒꯗꯣꯏꯔꯥ ꯌꯥꯎꯔꯣꯏꯗꯣꯏꯔꯥ? ꯃꯅꯤꯄꯨꯔꯒꯤ ꯃꯅꯨꯡꯗꯅꯤ, ꯌꯥꯎꯒꯗꯧꯔꯤꯕꯅꯤ꯫ ꯖꯁ ꯕꯣꯔꯗꯔꯗ ꯂꯩꯕꯅꯤ, ꯕꯣꯔꯗꯔꯃꯛꯇ꯫ ꯑꯗꯨ ꯑꯣꯏꯔꯗꯤ ꯁꯤꯅ ꯀꯔꯤ ꯑꯣꯏꯔꯦ? ꯌꯥꯎꯔꯕꯅꯤꯅ ꯍꯥꯏꯔꯤꯕ ꯄꯜꯂꯤꯕ ꯋꯥꯐꯝꯗꯣ ꯑꯗꯨꯗ ꯌꯥꯎꯔꯒꯗꯤ ꯀꯔꯤ ꯍꯥꯏꯔꯅꯤ? ꯑꯚꯤꯕꯤꯙꯤ ꯍꯥꯏꯔꯗꯧꯕ꯫ ꯑꯚꯤꯕꯤꯙꯤ꯫ ꯃꯔꯤꯌꯥꯗꯥ ꯍꯥꯏꯕꯁꯤꯅ ꯃ꯭ꯌꯥꯟꯃꯥꯔ ꯐꯥꯎꯕ ꯃꯅꯤꯄꯨꯔꯒꯤ ꯉꯝꯈꯩꯅꯤ ꯍꯥꯏꯔꯦꯅꯦ꯫ ꯃ꯭ꯌꯥꯟꯃꯥꯔꯗꯨ ꯃꯅꯤꯄꯨꯔꯒꯤ ꯁꯔꯨꯛ ꯑꯣꯏꯕ꯭ꯔꯥ? ꯌꯥꯎꯗꯦ꯫ ꯃ꯭ꯌꯥꯟꯃꯥꯔ ꯍꯦꯛ ꯍꯧꯈꯤꯕꯗꯩꯗꯤ ꯃꯅꯤꯄꯨꯔ ꯑꯣꯏꯔꯔꯣꯏ꯫ ꯁꯨꯝ ꯆꯠꯄꯁꯤꯅ ꯃ꯭ꯌꯥꯟꯃꯥꯔꯗꯣ ꯁꯨꯝ ꯃꯦꯖꯔꯃꯦꯟ ꯇꯧꯔꯒꯗꯤ ꯁꯨꯝ ꯁꯤꯗꯒꯤ ꯁꯨꯝ ꯑꯣꯟꯕꯁꯤꯅ ꯃ꯭ꯌꯥꯟꯃꯥꯔ ꯌꯧꯗ꯭ꯔꯤꯐꯥꯎꯗꯣ ꯑꯗꯨꯗ ꯑꯣꯏꯔꯗꯣꯏꯕ꯫ ꯑꯗꯩ ꯃ꯭ꯌꯥꯟꯃꯥꯔ ꯍꯦꯛ ꯌꯧꯈꯤꯕꯗꯩꯗꯤ ꯀꯔꯤ ꯑꯣꯏꯔꯅꯤ? ꯑꯗꯨ ꯃꯅꯤꯄꯨꯔꯒꯤ ꯁꯔꯨꯛ ꯑꯣꯏꯔꯔꯣꯏ꯫ ꯑꯗꯨꯗꯤ ꯃ꯭ꯌꯥꯟꯃꯥꯔ ꯐꯥꯎꯕ, ꯍꯥꯟꯅꯗꯤ ꯕ꯭ꯔꯃꯥ ꯀꯧꯔꯝꯃꯦ, ꯃ꯭ꯌꯥꯟꯃꯥꯔ ꯐꯥꯎꯕ ꯃꯅꯤꯄꯨꯔꯒꯤ ꯂꯝꯅꯤ ꯍꯥꯏꯔꯒꯗꯤ ꯑꯗꯨꯗ ꯈꯪꯅꯗꯣꯏꯁꯤꯅ ꯃꯔꯤꯌꯥꯗꯥꯅꯦꯕ꯫ ꯃꯣꯔꯦ ꯐꯥꯎꯕ ꯃꯅꯤꯄꯨꯔꯒꯤ ꯂꯝꯅꯤ ꯍꯥꯏꯔꯒꯅ ꯀꯩꯅꯣꯕꯨ ꯑꯚꯤꯕꯤꯙꯤꯅꯦꯕ, ꯃꯅꯤꯄꯨꯔꯒꯤ ꯃꯅꯨꯡꯗ ꯂꯩꯌꯦꯕ ꯃꯣꯔꯦꯗꯨꯗꯤ꯫ ꯑꯗꯨꯒ ꯃ꯭ꯌꯥꯟꯃꯥꯔ ꯐꯥꯎꯕ ꯃꯅꯤꯄꯨꯔꯒꯤ ꯂꯝꯅꯤ ꯍꯥꯏꯔꯒꯗꯤ ꯑꯗꯣ ꯃꯔꯤꯌꯥꯗꯥꯅꯦꯕ꯫ ꯁꯃꯨꯗ꯭ꯔ ꯐꯥꯎꯕ, ꯏꯟꯗꯤꯌꯥꯟ ꯑꯣꯁꯤꯟ ꯐꯥꯎꯕ ꯏꯟꯗꯤꯌꯥꯒꯤ ꯂꯝꯅꯤ ꯍꯥꯏꯔ, ꯁꯃꯨꯗ꯭ꯔꯗꯨꯗꯤ ꯏꯟꯗꯤꯌꯥꯒꯤ ꯂꯝ ꯅꯠꯇꯦꯗꯅ꯫ ꯂꯝ ꯍꯥꯏꯁꯤ ꯀꯪꯐꯥꯜꯕꯨ ꯈꯪꯅꯩ꯫ ꯑꯗꯨ ꯑꯣꯏꯔꯗꯤ ꯑꯗꯨꯅ ꯀꯔꯤ ꯀꯧꯔꯅꯤꯕꯨ? ꯌꯥꯎꯗ꯭ꯔꯕꯅꯤ, ꯁꯃꯨꯗ꯭ꯔꯗꯤ ꯌꯥꯎꯗ꯭ꯔꯕꯅꯤ, ꯃꯔꯤꯌꯥꯗꯥ꯫ ꯁꯤ ꯃꯊꯪ ꯃꯊꯪ ꯌꯥꯝ ꯅꯩꯅꯔꯛꯈꯤꯅꯤ, ꯃꯔꯤꯌꯥꯗꯥꯔꯥ ꯑꯚꯤꯕꯤꯙꯤꯔꯥ ꯍꯥꯏꯕꯁꯦ꯫ ꯑꯅꯤꯅꯤ꯫ ꯑꯗꯨꯅ ꯃꯇꯝꯗ ꯍꯥꯏ ꯁꯞꯇꯃꯤꯅꯤ, ꯁꯞꯇꯃꯤꯗ ꯉꯁꯥꯏꯒꯤ ꯑꯚꯤꯕꯤꯙꯤ ꯍꯥꯏꯔꯝꯕꯅꯤ, ഔ ꯑꯣꯜꯂꯛꯑꯅꯤ꯫ ꯑꯁꯦꯡꯕꯗꯤ ꯏ ꯍꯥꯏꯕ ꯑꯣꯏꯕꯅꯤ, ꯃꯔꯤꯌꯥꯗꯥ꯫ ꯑꯗꯨ ꯋꯥꯀ꯭ꯌ ꯑꯃꯁꯨꯡ ꯁ꯭ꯃꯔꯟ ꯍꯥꯏꯕꯁꯤꯗꯤ ꯍꯧꯖꯤꯛ ꯄꯔꯥꯁꯤꯅꯤ, ꯑꯗꯨꯅ ꯌꯦꯡꯉꯁꯤ꯫ ꯑꯉꯤꯠ ꯍꯥꯏꯈꯤꯕꯗꯣ, ꯉꯁꯥꯏ ꯁꯨꯇ꯭ꯔꯗ ꯀꯔꯤ ꯍꯥꯏꯈꯤ? ꯑꯉꯤꯠ ꯍꯥꯏꯈꯤꯕꯗꯣ꯫ ꯑꯉꯥꯡ, ꯁꯨꯇ꯭ꯔꯗꯗꯤ ꯀꯔꯤ ꯍꯥꯏꯒꯦꯕꯨ, ꯑꯅꯥꯡ ꯍꯥꯏꯒꯦꯕ꯫ ꯑꯥꯡꯅ ꯅꯠꯇꯕ ꯑꯅꯥꯡ ꯍꯥꯏꯗꯅ, ꯅꯤꯄꯥꯇ ꯑꯦꯀꯥꯆꯅꯥꯡ, ꯑꯦꯀꯣ ꯑꯆ ꯅꯤꯄꯥꯇ ꯑꯥꯡ ꯋꯔꯖꯍ, ꯑꯥꯡꯕꯨ ꯊꯥꯗꯣꯛꯑꯒ ꯄ꯭ꯔꯒ꯭ꯔꯤꯍ ꯁ꯭ꯌꯥꯠ, ꯄ꯭ꯔꯒ꯭ꯔꯤꯍ ꯑꯣꯏꯒꯅꯤ ꯍꯥꯏꯈꯤꯕꯗꯨ꯫ ꯋꯥꯀ꯭ꯌ ꯑꯃꯁꯨꯡ ꯁ꯭ꯃꯔꯟꯗꯗꯤ ꯀꯔꯤ ꯑꯣꯏꯔꯅꯤꯕꯨ? ꯃꯗꯣ ꯑꯥꯡ ꯅꯠꯇꯦ, ꯁꯤꯗꯗꯤ ꯄ꯭ꯔꯒ꯭ꯔꯤꯍ ꯑꯣꯏꯔꯅꯤ꯫ ꯑꯗꯨꯅ ꯈꯨꯗꯝꯗ ꯍꯥꯏꯔꯦ, ꯑ ꯑꯦꯕꯝ ꯅꯨ ꯃꯟꯌꯁꯦ, ꯑ ꯑꯦꯕꯝ ꯀꯤꯂ ꯇꯠ꯫ ꯈꯨꯗꯝ ꯑꯅꯤꯅꯤ꯫ ꯁꯤꯗꯩꯗ ꯋꯥꯀ꯭ꯌꯗ ꯋꯥꯍꯩ ꯄꯔꯦꯡꯗ ꯑ ꯂꯩꯔꯦ꯫ ꯑꯁꯦ ꯑꯥꯡꯒꯤ ꯑꯥꯔꯥ ꯅꯠꯇ꯭ꯔꯒꯅ ꯑ ꯃꯇꯣꯝ ꯂꯩꯕꯗꯨꯔꯥ ꯈꯪꯗ꯭ꯔꯦ꯫ ꯑꯗꯨꯅ ꯀꯃꯥꯏꯅ ꯈꯪꯗꯣꯏꯅꯣꯕꯨ? ꯋꯥꯀ꯭ꯌ ꯑꯃꯁꯨꯡ ꯁ꯭ꯃꯔꯟꯗꯗꯤ ꯀꯔꯤ ꯑꯣꯏꯔꯗꯣꯏꯅꯣꯕꯨ? ꯑꯁꯤꯒꯤ ꯑꯥꯔꯊ ꯐꯣꯡꯗꯣꯛꯑꯒꯗꯤ ꯑꯁꯦ ꯉ ꯌꯥꯎꯗꯕꯗꯨꯅꯤ꯫ ꯁꯤꯗꯗꯤ ꯄ꯭ꯔꯒ꯭ꯔꯤꯍ ꯁꯪꯒ꯭ꯌꯥ ꯑꯣꯏꯔꯅꯤ꯫ ꯑꯗꯨꯅ ꯍꯧꯖꯤꯛꯀꯤ ꯁꯨꯇ꯭ꯔꯗꯣ ꯑꯗꯨꯒꯤ ꯃꯇꯨꯡ ꯏꯟꯅ ꯀꯔꯤ ꯑꯣꯏꯔꯗꯣꯏꯅꯣꯕꯨ? ꯄ꯭ꯔꯒ꯭ꯔꯤꯍ ꯀꯧꯔꯕꯅꯤꯅ ꯄ꯭ꯂꯨꯇ ꯄ꯭ꯔꯒ꯭ꯔꯤꯍꯁꯤ ꯅꯤꯇ꯭ꯌꯝꯗꯩ ꯅꯤꯇ꯭ꯌ ꯑꯣꯏꯔꯅꯤ꯫ ꯁꯟꯙꯤ ꯇꯧꯔꯣ꯫ ꯅꯤꯄꯥꯇ ꯑꯦꯀꯥꯆꯅꯥꯡ ꯍꯥꯏꯕ ꯁꯨꯇ꯭ꯔꯁꯤ ꯃꯇꯨꯡ ꯏꯟꯅ꯫ ꯑꯗꯨꯅ ꯁꯤꯗꯩꯗ ꯁꯨꯇ꯭ꯔꯁꯤꯅ ꯁꯟꯙꯤ ꯇꯧꯗꯣꯏꯁꯦ ꯑ ꯑꯦꯕꯝ, ꯑ ꯑꯦꯕꯝ ꯍꯥꯏꯁꯦ꯫ ꯁꯤꯗꯗꯤ ꯍꯧꯖꯤꯛ ꯁꯨꯇ꯭ꯔꯁꯤ ꯂꯩꯔꯝꯗ꯭ꯔꯒꯗꯤ ꯁꯤ ꯁꯟꯙꯤ ꯇꯧꯒꯗꯕꯅꯤ꯫ ꯀꯔꯤ ꯁꯟꯙꯤ ꯇꯧꯒꯗꯕꯅꯣ ꯃꯌꯥꯝ ꯊꯤꯕꯤꯔꯣ꯫ ꯑ ꯑꯃꯁꯨꯡ ꯑꯦ ꯍꯥꯏꯕꯁꯤ ꯊꯪꯅꯅ ꯂꯩꯔꯦ꯫ ꯑ ꯍꯥꯏꯕꯁꯤꯃꯅꯦ, ꯃꯊꯪꯗ ꯑꯦ ꯍꯥꯏꯕꯁꯤꯃꯅꯦ, ꯑꯅꯤꯁꯤ ꯊꯪꯅꯅ ꯂꯩꯔꯦ꯫ ꯑꯗꯨ ꯑꯣꯏꯔꯗꯤ ꯀꯔꯤ ꯁꯨꯇ꯭ꯔ ꯂꯥꯛꯀꯗꯕꯅꯣ? ꯑꯩꯈꯣꯏ ꯁꯟꯙꯤ, ꯍꯧꯖꯤꯛ ꯁꯟꯙꯤ ꯃꯃꯥꯡꯗ ꯍꯥꯏꯈꯤꯕ ꯍꯧꯖꯤꯛꯀꯤ ꯃꯔꯨꯑꯣꯏꯕ ꯁꯨꯇ꯭ꯔ ꯃꯉꯥꯗꯣ ꯑꯗꯨ ꯌꯥꯎꯈ꯭ꯔꯕꯅꯤ, ꯃꯌꯥꯝ ꯊꯤꯕꯤꯔꯣ꯫ ꯑ ꯑꯦꯕꯝ ꯅꯨ ꯃꯟꯌꯁꯦ꯫ ꯅꯪ ꯁꯨꯃꯥꯏꯅ ꯈꯟꯕ꯭ꯔꯣ? ꯈꯟꯕ ꯍꯥꯏꯗꯤ ꯋꯥꯈꯜ ꯈꯟꯕꯗꯨ ꯅꯠꯇꯦ꯫ ꯏꯁꯣꯔ, ꯅꯪ ꯏꯁꯣꯔ ꯂꯩꯌꯦꯅ ꯈꯟꯕ꯭ꯔꯥ ꯈꯟꯗꯕ꯭ꯔꯥ ꯍꯥꯏ꯫ ꯑꯗꯨꯒꯤ ꯃꯇꯝꯗ ꯈꯟꯕ꯭ꯔꯥ ꯍꯥꯏꯕꯗꯣ ꯑꯗꯨꯒꯤ ꯑꯥꯔꯊꯗꯨꯗ꯫ ꯑꯩꯗꯤ ꯏꯁꯣꯔ ꯂꯩꯌꯦꯅ ꯈꯜꯂꯤ꯫ ꯀꯅꯥꯒꯨꯝꯕꯅ ꯍꯥꯏ, "ꯑꯩꯗꯤ ꯏꯁꯣꯔ ꯂꯩꯇꯦꯅ ꯈꯜꯂꯤ" ꯍꯥꯏꯔꯣ꯫ ꯑꯗꯨꯒꯤ ꯈꯟꯕ ꯍꯥꯏꯕꯗꯨꯅꯤ, ꯋꯥꯈꯜ ꯈꯟꯕꯗꯨ ꯅꯠꯇꯦ꯫ ꯃꯗꯨ ꯁꯨꯃꯥꯏꯅ ꯑꯣꯏꯔꯝꯒꯅꯤ ꯍꯥꯏꯅ ꯊꯥꯖꯕꯗꯣ ꯑꯗꯨꯕꯨꯅꯤ꯫ ꯑ ꯑꯦꯕꯝ ꯅꯨ ꯃꯟꯌꯁꯦ, ꯅꯪ ꯁꯨꯃꯥꯏꯅ ꯈꯟꯕ꯭ꯔꯣ? ꯑ ꯑꯦꯕꯝ ꯀꯤꯂ ꯇꯠ ꯑꯦꯕꯝ ꯑꯗꯤ ꯁꯨꯃꯥꯏꯅ ꯑꯦꯕꯝ ꯃꯅꯁꯦ ꯈꯟꯕ꯫ ꯑ ꯑꯦꯕꯝ ꯀꯤꯂ ꯇꯠ꯫ ꯍꯣꯏ, ꯃꯁꯤ ꯋꯥꯐꯝꯁꯦ ꯁꯨꯃꯥꯏꯅꯅꯤ꯫ ꯑꯟꯌꯇ꯭ꯔ ꯉꯤꯠ, ꯑꯇꯣꯞꯄ ꯃꯐꯝꯗꯗꯤ, ꯑꯇ꯭ꯔ, ꯑꯟꯌ, ꯑꯇꯣꯞꯄ, ꯑꯇ꯭ꯔ, ꯃꯐꯝꯗ, ꯑꯟꯌꯇ꯭ꯔ, ꯑꯇꯣꯞꯄ ꯃꯐꯝꯗꯗꯤ, ꯉꯤꯠ, ꯉ ꯏꯠꯅꯦꯕ꯫ ꯏꯁꯠ, ꯏꯁꯠꯀ ꯍꯥꯏꯕ ꯑꯔꯊ, ꯑꯗꯩ ꯍꯧꯖꯤꯛꯇ ꯍꯥꯏꯈꯤꯕꯗꯣ, ꯏꯁꯠ ꯍꯥꯏꯕ ꯀ꯭ꯔꯤꯌꯥꯒꯤ ꯌꯣꯒ, ꯃꯔꯤꯌꯥꯗ ꯍꯥꯏꯕ ꯑꯚꯤꯋꯤꯙꯤ ꯍꯥꯏꯕ, ꯁꯤ ꯃꯌꯥꯝꯁꯤꯗꯗꯤ ꯀꯔꯤ ꯑꯣꯏꯗꯣꯏꯅꯣꯕꯨ? ꯉ ꯏꯠꯅꯤ, ꯑꯥꯡꯅꯤ, ꯑꯗꯨ ꯑꯣꯏꯔꯒꯗꯤ ꯀꯔꯤ ꯇꯧꯔꯅꯤ? ꯁꯟꯙꯤ ꯑꯣꯏꯔꯅꯤ꯫ ꯑꯣꯁꯅꯝ, ꯑꯣꯁꯅꯝ ꯍꯥꯏꯕꯅꯤ꯫ ꯑ ꯑꯗꯨꯒ ꯑꯣꯁꯅꯝ ꯍꯥꯏꯕꯅꯤ꯫ ꯁꯤꯒꯤ ꯑꯥꯁꯦ ꯑꯥꯡꯅꯤꯁꯦ, ꯉ ꯌꯥꯎꯕꯅꯤ꯫ ꯑꯗꯨꯅ ꯉ ꯌꯥꯎꯕꯁꯦ ꯍꯂꯟꯇ꯭ꯌꯝ, ꯇꯁ꯭ꯌ ꯂꯣꯄ, ꯑꯗꯔꯁꯅꯝ ꯂꯣꯄ, ꯉ ꯆꯠꯈ꯭ꯔꯅꯤ꯫ ꯉ ꯆꯠꯈ꯭ꯔꯀꯥꯟꯗꯗꯤ ꯀꯩꯗꯧꯔꯅꯤ? ꯑꯥ ꯃꯇꯣꯝ ꯂꯩꯍꯧꯔꯅꯤ꯫ ꯍꯧꯖꯤꯛ ꯂꯩꯔꯤꯕ ꯑꯁꯦ ꯑꯥꯡꯅꯤ꯫ ꯑꯗꯨꯅꯗꯤ ꯅꯤꯄꯥꯇ ꯑꯦꯀꯥꯖꯅꯥꯡ, ꯑꯅꯥꯡ, ꯑꯥꯡꯗꯤ ꯌꯥꯎꯔꯣꯏꯗꯧꯅꯤ ꯍꯥꯏꯕꯅꯤ꯫ ꯑꯥꯡ ꯂꯥꯛꯑꯦ, ꯑꯗꯨꯅ ꯁꯤꯗꯗꯤ ꯄ꯭ꯔꯒ꯭ꯔꯤꯍ ꯁꯪꯒ꯭ꯌꯥ ꯑꯣꯏꯔꯔꯣꯏ꯫ ꯄ꯭ꯔꯒ꯭ꯔꯤꯍ ꯁꯪꯒ꯭ꯌꯥ ꯑꯣꯏꯗ꯭ꯔꯕꯅꯤꯅ ꯑꯅꯤꯁꯤ ꯀꯔꯤ ꯇꯧꯔꯅꯤ? ꯑꯥꯒ ꯎꯒ ꯂꯩꯔꯦ, ꯑꯗꯨ ꯑꯣꯏꯔꯗꯤ ꯒꯣꯔꯅ ꯑꯣꯏꯔꯅꯤ꯫ ꯑꯥꯗ ꯒꯣꯔꯅ ꯍꯥ, ꯑꯣ ꯑꯣꯟꯈ꯭ꯔꯅꯤ꯫ ꯑꯥꯒ ꯎꯒ ꯑꯣ ꯑꯣꯟꯈ꯭ꯔꯅꯤ꯫ ꯑ ꯋꯔꯅ ꯄ꯭ꯂꯁ ꯑꯆ ꯑꯣꯏꯔꯒꯗꯤ ꯒꯣꯔꯅ ꯑꯣꯏꯅꯤ ꯍꯥꯏꯈꯤꯕꯁꯦ ꯃꯃꯥꯡꯗ꯫ ꯑꯗꯨꯅ ꯁꯤꯗꯩꯗ ꯑ ꯋꯔꯅ ꯍꯥꯏꯔꯒꯗꯤ 18 ꯂꯣꯏ ꯂꯥꯛꯑꯗꯣꯏꯅꯤ꯫ ꯍꯔꯁ, ꯗꯤꯔꯘ, ꯄ꯭ꯂꯨꯇ, ꯎꯗꯥꯠꯇ, ꯑꯅꯨꯗꯥꯠꯇ, ꯁ꯭ꯋꯔꯤꯇ ꯂꯣꯏꯅꯃꯛ, ꯑꯅꯨꯅꯥꯁꯤ, ꯑꯅꯨꯅꯥꯁꯤ꯫ ꯑꯗꯨꯅ ꯁꯤ ꯗꯤꯔꯘ ꯑꯥ ꯂꯥꯛꯑꯦ꯫ ꯃꯇꯨꯡꯗ ꯀꯔꯤ ꯂꯩꯔꯦ? ꯑꯆ꯫ ꯎꯁꯤ ꯀꯔꯤꯅꯣ? ꯑꯣꯁꯊꯅꯤ꯫ ꯑꯗꯨꯅ ꯒꯨꯔꯅꯗꯗꯤ ꯀꯅꯥ ꯀꯅꯥ ꯌꯥꯎꯏ? ꯑ ꯍꯥꯏꯕ ꯑꯃꯅꯦ, ꯑꯦ ꯍꯥꯏꯕ ꯑꯃꯅꯦ, ꯑꯣ ꯍꯥꯏꯕ ꯑꯃꯅꯦ, ꯑꯍꯨꯝꯁꯤꯅꯤ ꯒꯨꯔꯅ ꯍꯥꯏꯔꯤꯁꯦ꯫ ꯁꯤꯅ ꯀꯩꯅꯣ? ꯀꯟꯊꯣꯁꯇꯝ꯫ ꯑꯦꯗꯩꯇꯣ ꯀꯟꯊꯣꯁꯇꯝ, ꯑꯣꯗꯧꯇꯣ ꯀꯟꯊ, ꯑꯣꯗꯧꯇꯣ ꯀꯟꯊꯣꯁꯇꯝ, ꯑꯦꯗꯩꯇꯣ ꯀꯟꯊ ꯇꯥꯂꯨ꯫ ꯑꯦꯅ ꯀꯔꯤ ꯍꯥꯏꯔꯦ? ꯀꯟꯊ ꯇꯥꯂꯨ ꯍꯥꯏꯔꯅꯤ꯫ ꯑꯣꯅ ꯀꯔꯤ ꯍꯥꯏꯅꯤ? ꯀꯟꯊꯣꯁꯇꯝ꯫ ꯀꯟꯊ ꯑꯣꯁꯊ, ꯀꯟꯊꯣꯁꯇꯝ ꯍꯥꯏꯗꯣ꯫ ꯑꯗꯨꯅ ꯑꯣꯅ ꯃꯍꯨꯠ ꯁꯤꯟꯈ꯭ꯔꯅꯤ꯫ ꯑꯗꯨ ꯀꯔꯤ ꯍꯥꯏꯔꯅꯤ? ꯑꯣꯁꯅꯝ, ꯈꯖꯤꯛꯇꯪ ꯁꯥꯕ꯫ ꯎꯁꯅ ꯍꯥꯏꯗꯤ ꯁꯥꯕ꯫ ꯁꯤꯗꯗꯤ ꯑꯁꯦꯡꯕꯗꯤ ꯁꯟꯙꯤ ꯇꯧꯗ꯭ꯔꯦ꯫ ꯁꯟꯙꯤ ꯇꯧꯕ ꯌꯥꯔꯝꯃꯒꯗꯤ ꯀꯔꯤ ꯇꯧꯒꯗꯧꯅꯣ? ꯁꯤꯅ ꯕ꯭ꯔꯤꯙꯤ ꯑꯣꯏꯔꯗꯧꯕ꯫ ꯀꯩꯅꯣ ꯑꯦꯠꯁ ꯍꯥꯏꯈꯤꯕꯗꯣ? ꯑꯋꯔꯅꯥꯠ ꯑꯦꯆꯥꯗꯤ ꯄꯔꯦ꯫ ꯑꯦꯠꯁ꯫ ꯑꯗꯒꯤ ꯑꯦꯠꯁꯅ ꯃꯈꯥꯗ ꯂꯩꯔꯕ꯫ ꯑꯗꯨ ꯑꯣꯏꯔꯗꯤ ꯑꯋꯔꯅ ꯁꯣꯔꯣ ꯁꯔꯥ ꯂꯣꯏꯅꯃꯛ ꯈꯪꯅꯔꯅꯤ꯫ ꯍꯔꯁ ꯗꯤꯔꯒ ꯄ꯭ꯂꯨꯇ ꯎꯗꯥꯠꯇ ꯅꯨꯗꯥꯠꯇ ꯂꯣꯏ ꯈꯪꯅꯔꯅꯤ꯫ ꯑꯗꯨꯅ ꯕ꯭ꯔꯤꯙꯤ ꯑꯣꯏꯔꯒ ꯀꯔꯤ ꯕ꯭ꯔꯤꯙꯤ ꯑꯣꯏꯈ꯭ꯔꯗꯧꯕꯁꯤꯅ? ꯑꯩ ꯕ꯭ꯔꯤꯙꯤ ꯑꯣꯏꯈ꯭ꯔꯗꯧꯕ꯫ ꯑꯣꯏꯔꯔꯣꯏ ꯁꯤꯗꯗꯤ꯫ ꯑꯣꯏꯔꯝꯗ꯭ꯔꯒꯗꯤ ꯍꯧꯖꯤꯛꯀꯤ ꯅꯤꯄꯥꯇꯦ ꯀꯥꯆꯅꯥꯡ ꯍꯥꯏꯕ ꯁꯨꯇ꯭ꯔꯁꯤ ꯂꯩꯔꯝꯗ꯭ꯔꯒꯗꯤ ꯀꯔꯤ ꯑꯣꯏꯐꯝ ꯊꯣꯛꯄꯅꯣ ꯍꯥꯏꯕꯨ, ꯕ꯭ꯔꯤꯙꯤ ꯔꯦꯆꯤ, ꯕ꯭ꯔꯤꯙꯤ ꯑꯣꯏꯐꯝ ꯊꯣꯛꯄꯅꯦꯕ꯫ ꯑꯗꯨꯕꯨ ꯅꯤꯄꯥꯇꯦ ꯀꯥꯆꯅꯥꯡ ꯂꯥꯛꯈ꯭ꯔꯕꯅꯤꯅ ꯑꯣꯏꯔꯔꯣꯏ꯫ ꯁꯤꯗꯗꯤ ꯁꯤ ꯑꯔꯊꯅꯤ ꯁꯤꯗ ꯍꯥꯏꯔꯤꯁꯤ꯫ ꯁꯤꯗ ꯍꯥꯏꯔꯤꯁꯦ ꯑꯔꯊꯅꯤ ꯁꯤꯗ꯫ ꯑꯥꯒꯤ ꯑꯔꯊꯗꯤ ꯏꯁꯠ ꯈꯖꯤꯛꯇꯪ꯫ ꯑꯗꯨꯅ ꯑ ꯎꯁꯅꯝ ꯍꯥꯏꯔꯒꯗꯤ ꯀꯔꯤꯅꯣ? ꯈꯖꯤꯛꯇꯪ ꯁꯥꯕ, ꯑꯣꯁꯅꯝ꯫ ꯃꯊꯪꯗ ꯑꯣꯠ꯫ ꯑꯣꯗꯟꯇꯣ ꯅꯤꯄꯥꯇ ꯄ꯭ꯔꯒ꯭ꯔꯤꯍ ꯁ꯭ꯌꯥꯠ꯫ ꯑꯣꯅ ꯂꯣꯝꯕ ꯅꯤꯄꯥꯇꯁꯤꯡꯁꯦ, ꯉꯁꯥꯏ ꯑꯍꯥꯟꯕ ꯍꯥꯏꯗꯅ ꯑꯠꯆ ꯑꯃꯈꯛꯇ ꯂꯩꯕ ꯅꯤꯄꯥꯇ ꯍꯥꯏꯈꯤꯕ, ꯍꯟꯗꯛꯅ ꯑꯣꯅ ꯂꯣꯝꯕ ꯅꯤꯄꯥꯇꯁꯤꯡꯁꯦ, ꯁꯤꯁꯨ ꯄ꯭ꯔꯒ꯭ꯔꯤꯍ ꯑꯣꯏꯌꯦꯕ꯫ ꯑꯗꯨꯗꯤ ꯄ꯭ꯂꯨꯇ ꯄ꯭ꯔꯒ꯭ꯔꯤꯍ ꯆꯤ ꯅꯤꯇ꯭ꯌꯝ ꯀꯔꯤ ꯇꯧꯔꯅꯤ? ꯁꯟꯙꯤ ꯇꯧꯔꯦ꯫ ꯑꯗꯨꯅ ꯑꯍꯣ ꯍꯥꯏꯕꯁꯦ ꯁꯤꯁꯨ ꯅꯤꯄꯥꯇꯅꯤ꯫ ꯀꯔꯤ ꯃꯔꯝꯒꯤ ꯅꯤꯄꯥꯇ ꯑꯣꯏꯅꯣ? ꯑꯣꯅ ꯂꯣꯝꯃꯦ꯫ ꯑꯍꯣ, ꯑꯣꯅ ꯂꯣꯝꯃꯦ꯫ ꯑꯗꯨꯅ ꯁꯟꯙꯤ ꯇꯧꯗ꯭ꯔꯦ꯫ ꯑꯍꯣ ꯍꯥꯏꯁꯦ ꯉꯛꯄꯗ ꯈꯪꯅꯩ꯫ ꯑꯣ ꯍꯥꯏꯕꯗꯣ, ꯑꯩꯈꯣꯏ ꯃꯅꯤꯄꯨꯔꯤꯗ ꯑꯣ ꯀ ꯍꯥꯏꯅꯕꯗꯣ ꯑꯗꯨꯃꯥꯏꯅ꯫ ꯑꯍꯣꯁꯦ ꯑꯉꯛꯄꯗ ꯈꯪꯅꯩ꯫ ꯏꯁ ꯃꯄꯨ ꯃꯌꯥꯝꯅꯤꯗꯅ꯫ ꯈꯪꯉꯀꯥꯟꯗ, ꯀꯤꯔꯀꯥꯟꯗ, "ꯑꯣ ꯏꯃꯥ" ꯀꯥꯏꯅ ꯍꯥꯏꯔꯛꯄꯗꯣ, ꯑꯗꯨꯃꯥꯏꯅ ꯑꯉꯛꯄ ꯈꯪꯅꯕꯗ, ꯈꯪꯕ ꯈꯪꯅꯕꯗ ꯁꯤꯖꯤꯟꯅꯕꯅꯤ "ꯑꯣ" ꯀꯥꯏꯁꯦ꯫ ꯁꯝꯕꯨꯙꯧ ꯁꯥꯀꯜꯌ ꯁꯦꯇꯥꯋꯅꯥꯁꯦ꯫ ꯁꯝꯕꯨꯙꯧ ꯁꯥꯀꯜꯌ ꯁꯦꯇꯥꯋꯅꯥꯁꯦ꯫ ꯁꯝꯕꯨꯙꯤ ꯅꯤꯃꯤꯠꯇꯀ ꯑꯣꯀꯥꯔꯣ ꯋꯥ ꯄ꯭ꯔꯒ꯭ꯔꯤꯍꯣ ꯑꯚꯩꯗꯤꯀꯦ ꯏꯇꯧ ꯄꯔꯦ꯫ ꯁꯝꯕꯨꯙꯤ ꯅꯤꯃꯤꯠꯇꯀ, ꯁꯝꯕꯨꯙꯤ ꯈꯪꯅꯕ, ꯁꯝꯕꯨꯙꯤ ꯀꯧꯕ ꯈꯪꯅꯕ꯫ "ꯑꯣ ꯇꯣꯝꯕ" ꯀ ꯍꯥꯏꯔꯦ꯫ ꯑꯗꯨ ꯀꯧꯔꯤꯅꯤ꯫ ꯂꯥꯞꯅ ꯂꯩꯈ꯭ꯔꯦ, ꯂꯧꯕꯨꯛ ꯆꯠꯈ꯭ꯔꯦ꯫ ꯑꯥꯗꯗꯤ ꯂꯥꯞꯅ ꯂꯩꯔꯦ ꯂꯧꯕꯨꯛꯇꯨꯗ꯫ ꯑꯇꯣꯞꯄ ꯂꯧꯐꯝ ꯑꯃꯗ ꯊꯕꯛ ꯁꯨꯕ ꯃꯤ ꯑꯃ ꯀꯧꯔꯦ꯫ ꯇꯣꯝꯕ ꯀꯧꯕ ꯅꯨꯄꯥ ꯑꯃ, "ꯑꯣ ꯇꯣꯝꯕ ꯑꯣ" ꯍꯥꯏ꯫ ꯑꯗꯨꯗꯤ ꯇꯣꯝꯕꯅ ꯀꯧꯔꯤꯗꯨꯗ ꯀꯔꯤ ꯀꯧꯔꯦ? ꯁꯝꯕꯨꯙꯤ ꯀꯧꯕ꯫ ꯑꯔꯥꯞꯄꯗ ꯀꯧꯕ ꯑꯣꯏꯕ ꯌꯥꯏ, ꯑꯅꯛꯄꯗ ꯀꯧꯕ ꯑꯣꯏꯕ ꯌꯥꯏ꯫ ꯀꯧꯕꯨ ꯀꯧꯔꯒꯗꯤ ꯀꯔꯤ ꯀꯧꯏ? ꯁꯝꯕꯨꯙꯧ, ꯁꯝꯕꯨꯙꯤ꯫ ꯁꯝꯕꯨꯙꯤ ꯅꯤꯃꯤꯠꯇꯀ, ꯁꯝꯕꯨꯙꯤ ꯈꯪꯅꯕ꯫ ꯑꯣꯀꯥꯔꯣ, ꯑꯣꯗꯣ꯫ ꯁꯝꯕꯨꯙꯤ ꯈꯪꯅꯕ ꯑꯣꯗꯣ꯫ ꯀꯧꯕꯗ ꯋꯥꯍꯩ ꯁꯤꯖꯤꯟꯅꯔꯛꯀꯅꯤ, ꯑꯣ, ꯑꯣ ꯌꯥꯎꯔꯛꯀꯅꯤ꯫ ꯑꯗꯨꯒꯤ ꯑꯣꯗꯣ ꯀꯔꯤ ꯀꯧꯒꯦꯕꯨ? ꯄ꯭ꯔꯒ꯭ꯔꯤꯍ ꯑꯣꯏꯌꯦꯕ꯫ ꯃꯥꯗꯤ ꯄ꯭ꯔꯒ꯭ꯔꯤꯍꯗꯣ ꯀꯃꯥꯏꯅ ꯑꯣꯏꯗꯣꯏꯅꯣ? ꯑꯃꯨꯛꯅ ꯑꯣꯏꯅꯤ, ꯑꯃꯨꯛꯅ ꯑꯣꯏꯔꯔꯣꯏ꯫ ꯄ꯭ꯔꯒ꯭ꯔꯤꯍ ꯑꯣꯏꯔꯀꯥꯟꯗꯅ ꯀꯩꯗꯧꯔꯅꯤ? ꯄ꯭ꯂꯨꯇ ꯄ꯭ꯔꯒ꯭ꯔꯤꯍ ꯆꯤ ꯅꯤꯇ꯭ꯌꯝ ꯁꯟꯙꯤ ꯇꯧꯔꯔꯣꯏ꯫ ꯄ꯭ꯔꯒ꯭ꯔꯤꯍ ꯑꯣꯏꯗ꯭ꯔꯀꯥꯟꯗꯅ ꯀꯩꯗꯧꯔꯅꯤ? ꯁꯟꯙꯤ ꯇꯧꯔꯅꯤ꯫ ꯑꯗꯨꯗꯤ ꯑꯅꯤ ꯑꯅꯤ ꯊꯣꯛꯅ ꯇꯧꯔ ꯇꯧꯕ꯫ ꯀꯔꯝꯕ ꯃꯇꯝꯗ ꯇꯧꯗꯣꯏꯅꯣ? ꯑꯚꯩꯗꯤꯀꯦ, ꯚꯩꯗꯤꯛ ꯅꯠꯇꯕ, ꯕꯦꯗ ꯅꯠꯇꯕ꯫ ꯕꯦꯗꯗ ꯁꯤꯖꯤꯟꯅꯕ ꯑꯣꯏꯔꯒꯅ ꯚꯩꯗꯤꯛ ꯍꯥꯏꯔꯛꯀꯅꯤ꯫ ꯑꯚꯩꯗꯤꯛꯀ, ꯑꯚꯩꯗꯤꯛꯀ ꯏꯇꯧ ꯄꯔꯦ꯫ ꯕꯦꯗ ꯅꯠꯇꯕ ꯑꯇꯩ ꯁꯥꯍꯤꯇ꯭ꯌ ꯃꯌꯥꯝꯗ ꯏꯇꯧ ꯄꯔꯦ꯫ ꯏꯇꯤ ꯍꯥꯏꯕ ꯋꯥꯍꯩꯁꯦ, ꯏꯇꯤ ꯍꯥꯏꯕ ꯋꯥꯍꯩ ꯁꯤꯅ ꯄꯔꯦ ꯃꯈꯥꯗ, ꯃꯇꯨꯡꯗ ꯂꯩꯔꯀꯥꯟꯗ꯫ ꯑꯣ ꯁꯤꯅ ꯀꯔꯤ ꯑꯣꯏꯗꯣꯏꯅꯣ? ꯁꯝꯕꯨꯙꯤ ꯈꯪꯅꯕ, ꯀꯧꯕ ꯈꯪꯅꯕ ꯑꯣ꯫ ꯑꯗꯨꯒ ꯃꯊꯪꯗꯅ ꯀꯔꯤ ꯋꯥꯍꯩ ꯂꯩꯗꯣꯏꯅꯣ? ꯏꯇꯤ ꯍꯥꯏꯕ ꯋꯥꯍꯩꯁꯤ ꯂꯩꯗꯣꯏꯅꯤ꯫ ꯑꯗꯨ ꯀꯔꯝꯕ ꯏꯇꯤꯅꯣꯕꯨ? ꯕꯦꯗꯒꯤ ꯏꯇꯤ ꯅꯠꯇꯕ, ꯕꯦꯗꯒꯤ ꯏꯇꯤꯗꯗꯤ ꯌꯥꯔꯣꯏ꯫ ꯕꯦꯗ ꯅꯠꯇꯕ ꯁꯥꯍꯤꯇ꯭ꯌꯗ ꯅꯠꯇ꯭ꯔꯒꯅ ꯃꯇꯝ ꯑꯃꯗ ꯋꯥ ꯁꯪꯁꯀ꯭ꯔꯤꯠꯁꯤ ꯉꯥꯡꯅꯔꯝꯃꯤ꯫ ꯑꯗꯨꯃꯥꯏꯅ ꯁ꯭ꯄꯣꯀꯟ ꯁꯪꯁꯀ꯭ꯔꯤꯠꯇ ꯅꯠꯇ꯭ꯔꯒ ꯁꯪꯁꯀ꯭ꯔꯤꯠ ꯁꯥꯍꯤꯇ꯭ꯌꯗ, ꯕꯦꯗ ꯅꯠꯇꯕꯗ ꯀꯔꯤ ꯇꯧꯒꯗꯒꯦꯕꯨ ꯄ꯭ꯔꯒ꯭ꯔꯤꯍꯁꯦ ꯕꯤꯀꯜꯄ ꯑꯣꯏꯅ ꯑꯣꯏꯔꯅꯤ ꯍꯥꯏꯕ꯫ ꯚꯤꯁꯅꯨ ꯏꯇꯤ꯫ ꯁꯤꯁꯦ ꯄ꯭ꯔꯒ꯭ꯔꯤꯍ ꯑꯣꯏꯔꯒꯗꯤ, ꯑꯣ, ꯁꯤ ꯀꯧꯔꯤꯅꯤ, ꯚꯤꯁꯅꯨ, ꯍꯦ ꯚꯤꯁꯅꯨ ꯍꯥꯏꯅ ꯀꯧꯔꯤꯅꯤ꯫ ꯑꯗꯨꯅ ꯚꯤꯁꯅꯨ ꯀꯧꯕ ꯃꯇꯝꯗ ꯚꯤꯁꯅꯨ ꯍꯥꯏꯗꯅ ꯀꯧꯔꯦ, ꯑꯗꯨ ꯃꯇꯨꯡꯗ ꯏꯇꯤ ꯍꯥꯏꯅ ꯂꯥꯛꯑꯦ꯫ ꯑꯗꯨ ꯁꯤꯗꯗꯤ ꯀꯔꯤ ꯑꯣꯏꯔꯕꯅꯣ? ꯁꯝꯕꯨꯙꯤ ꯈꯪꯅꯔꯦ, ꯀꯧꯕ ꯈꯪꯅꯔꯦ, ꯑꯣꯀꯥꯔꯅꯁꯨ ꯂꯣꯏꯔꯦ, ꯑꯣꯀꯥꯔꯁꯨ ꯑꯣꯏꯔꯦ, ꯁꯝꯕꯨꯙꯤꯁꯨ ꯈꯪꯅꯔꯦ, ꯀꯧꯕꯁꯨ ꯈꯪꯅꯔꯦ꯫ ꯑꯗꯨꯅ ꯁꯤ ꯀꯔꯤ ꯀꯧꯔꯅꯤ? ꯕꯦꯗꯁꯨ ꯅꯠꯇ꯭ꯔꯦ, ꯑꯗꯨꯅ ꯁꯤ ꯄ꯭ꯔꯒ꯭ꯔꯤꯍ ꯑꯣꯏꯔꯅꯤ꯫ ꯄ꯭ꯔꯒ꯭ꯔꯤꯍ ꯑꯣꯏꯔꯕꯅꯤ, ꯄ꯭ꯂꯨꯇ ꯄ꯭ꯔꯒ꯭ꯔꯤꯍ ꯆꯤ ꯅꯤꯇ꯭ꯌꯝ ꯁꯗꯤ ꯇꯧꯔꯣ꯫ ꯃꯊꯪꯗ ꯑꯃꯨꯛ ꯀꯔꯤꯒꯨꯝꯕ ꯃꯁꯤꯅ ꯁꯟꯙꯤ, ꯑꯍꯥꯟꯕꯗꯅ ꯁꯟꯙꯤ ꯇꯧꯔꯣꯏ ꯍꯥꯏꯈ꯭ꯔꯦ, ꯑꯅꯤꯁꯨꯕꯗꯅ ꯁꯟꯙꯤ ꯇꯧꯔꯅꯤ꯫ ꯁꯟꯙꯤ ꯇꯧꯔꯒꯗꯤ ꯀꯔꯤ ꯇꯧꯔꯅꯤ? ꯁꯟꯙꯤ ꯇꯧꯔꯒꯗꯤ ꯚꯤꯁꯅꯨ ꯏꯇꯤ ꯁꯨꯃꯥꯏꯅ ꯂꯩꯗꯣꯏꯅꯤ, ꯚꯤꯁꯅꯨ ꯏꯇꯤ꯫ ꯑꯗꯨꯅꯗꯤ ꯀꯔꯤ ꯂꯥꯛꯐꯝ ꯊꯣꯛꯑꯦ ꯁꯤꯗ? ꯑꯦꯆꯣ ꯌꯕꯥ ꯌꯥꯕ, ꯑꯦꯆꯣ ꯌꯕꯥ ꯌꯥꯕ ꯂꯥꯛꯑꯦ꯫ ꯑꯣꯁꯤ ꯀꯔꯤ ꯑꯣꯟꯈ꯭ꯔꯅꯤ? ꯑꯕ ꯑꯣꯟꯈ꯭ꯔꯅꯤ꯫ ꯑꯣꯁꯤ ꯀꯔꯤ ꯑꯣꯜꯂꯅꯤ? ꯑꯕ꯫ ꯑꯣ ꯍꯂꯟꯇ ꯑꯣꯏꯔꯅꯤ꯫ ꯑꯕ꯫ ꯁꯤꯗꯅ ꯀꯔꯤ ꯂꯩꯔꯅꯤ? ꯋꯤꯁꯅ꯫ ꯅ ꯍꯂꯟꯇꯅꯤ꯫ ꯑꯣ ꯂꯧꯊꯣꯛꯈ꯭ꯔꯀꯥꯟꯗ ꯍꯂꯟꯇ ꯁꯤ ꯀꯥꯎ ꯌꯥꯗꯦ꯫ ꯇꯣ ꯑꯕꯅꯤ꯫ ꯑꯗꯨ ꯁꯤꯗ ꯏꯇꯤ ꯍꯥꯏ ꯂꯥꯛꯑꯅꯤ꯫ ꯑꯁꯦ ꯁꯤꯗꯩꯗ ꯑꯅꯥꯗ ꯍꯥꯞꯆꯤꯟꯈ꯭ꯔꯅꯤ꯫ ꯀ꯭ꯔꯤꯁꯅ, ꯑꯣꯁꯤꯅ ꯀꯔꯤ ꯑꯣꯟꯈ꯭ꯔꯅꯤ? ꯑꯕ꯫ ꯑ, ꯋꯥ ꯍꯂꯟꯇ꯫ ꯃꯊꯪꯗ ꯏꯇꯤꯒꯤ ꯏ ꯂꯥꯛꯑꯅꯤ꯫ ꯁꯨꯃꯥꯏꯅ ꯂꯩꯗꯣꯏꯅꯤ꯫ ꯁꯨꯃꯥꯏꯅ ꯂꯩꯔ ꯃꯇꯨꯡꯗꯗꯤ ꯀꯔꯤ ꯇꯧꯔꯅꯤ? ꯑꯕꯒꯤ ꯑꯁꯦ ꯑꯔꯅꯥꯗ ꯆꯪꯈ꯭ꯔꯅꯤ꯫ ꯑꯗꯒꯤ ꯋꯥꯒ ꯏꯒ ꯂꯩꯔꯦ꯫ ꯁꯤꯁꯦ ꯀꯩꯅꯣꯕꯨ, ꯕꯤꯁꯅꯨ ꯋꯥꯁꯦ, ꯁꯤꯐꯧꯁꯦ, ꯁꯤ ꯄꯗꯥꯟꯇꯅꯤꯁꯦ꯫ ꯑꯗꯨꯅ ꯃꯃꯥꯡꯗ ꯋꯥꯍꯩ ꯑꯃ, ꯁꯨꯇ꯭ꯔ ꯑꯃ ꯂꯥꯛꯈꯤꯕꯗꯣ, ꯂꯣꯄ ꯁꯥꯀꯂꯁ꯭ꯌ, ꯁꯥꯀꯂ ꯔꯤꯁꯤꯒꯤ ꯃꯇꯨꯡ ꯏꯟꯅ ꯄꯗꯥꯟꯇꯌꯣ ꯌꯥꯋꯌꯣ, ꯌꯥ ꯑꯃꯁꯨꯡ ꯋꯥ, ꯄꯗꯥꯟꯇ ꯌꯥ ꯑꯃꯁꯨꯡ ꯋꯥ, ꯋꯥ ꯑꯁꯤ ꯄꯔꯦ, ꯑꯁ ꯄ꯭ꯔꯇꯤꯍꯥꯔꯅ ꯃꯈꯥꯗ ꯂꯩꯔꯕꯗꯤ ꯕꯤꯀꯜꯄ ꯑꯣꯏꯅ ꯂꯣꯞ ꯑꯣꯏꯔꯅꯤ ꯍꯥꯏꯕꯗꯨ ꯁꯤ ꯑꯁ ꯄ꯭ꯔꯇꯤꯍꯥꯔꯗ ꯌꯥꯎꯔꯦ꯫ ꯑꯁꯇꯤ ꯀꯗꯥꯏꯐꯥꯎ ꯂꯥꯛꯑꯅꯤ? ꯑ, ꯏ, ꯎ, ꯅ, ꯔꯤ, ꯂꯤ, ꯔꯤ, ꯑꯦ, ꯑꯣꯡ, ꯑꯩ, ꯧ, ꯍ, ꯌ, ꯋ, ꯔ, ꯂ, ꯌ, ꯃ, ꯉ, ꯅ, ꯅꯝ, ಝ, ꯚ, ꯘ, ꯔ, ꯙ, ꯖ, ꯕ, ꯒ, ꯔ, ꯗꯁ꯫ ꯑꯁ ꯄ꯭ꯔꯇꯤꯍꯥꯔ꯫ ꯃꯃꯥꯡꯗ ꯌꯦꯡꯈ꯭ꯔꯦ, ꯁꯤꯗꯤ ꯆꯥꯔꯠꯇ ꯌꯦꯡꯕꯤꯔꯣ꯫ ꯃꯃꯥꯡꯗ ꯍꯥꯏꯅꯈ꯭ꯔꯕꯅꯤꯅ ꯍꯧꯖꯤꯛꯇꯤ ꯆꯥꯔꯠ ꯍꯥꯡꯇꯣꯛꯑꯔꯣꯏ꯫ ꯑꯁ ꯄ꯭ꯔꯇꯤꯍꯥꯔ꯫ ꯑꯗꯨꯅ ꯏ ꯍꯥꯏꯕꯁꯦ ꯑꯁ ꯄ꯭ꯔꯇꯤꯍꯥꯔꯗ ꯂꯥꯛꯑꯦ꯫ ꯑꯗꯨꯅ ꯑꯁ ꯄ꯭ꯔꯇꯤꯍꯥꯔꯗ ꯂꯥꯛꯑꯕꯅꯤꯅ ꯀꯩꯗꯧꯔꯅꯤ? ꯁꯤꯒꯤ ꯋꯥꯁꯦ ꯄꯗꯥꯟꯇ ꯑꯣꯏꯔꯅꯤ, ꯂꯣꯞ ꯑꯣꯏꯈ꯭ꯔꯅꯤ꯫ ꯑꯗꯨ ꯑꯣꯏꯔꯗꯤ ꯑꯁꯦ ꯁꯤꯗ ꯇꯤꯟꯖꯜꯂꯣ, ꯀꯔꯤ ꯍꯥꯏꯔꯅꯤ? ꯁꯤ ꯂꯩꯔꯦ, ꯕꯤꯁꯅ ꯏꯊꯤ꯫ ꯁꯤꯒꯤ ꯂꯣꯞ ꯑꯣꯏꯁꯦ ꯕꯤꯀꯜꯄ ꯑꯣꯏꯅ ꯑꯣꯏꯗꯧꯅꯤ꯫ ꯑꯗꯨꯗꯤ ꯂꯣꯞ ꯑꯣꯏꯗ꯭ꯔꯒꯗꯤ ꯀꯔꯤ ꯇꯧꯔꯅꯤ? ꯕꯤꯁꯅꯚꯤꯊꯤ ꯇꯤꯟꯖꯟꯈ꯭ꯔ ꯂꯣꯏꯔꯦ꯫ ꯑꯗꯨꯅ ꯔꯨꯞ ꯑꯍꯨꯝ ꯐꯪꯉꯦ ꯍꯧꯖꯤꯛ꯫ ꯑꯍꯥꯟꯕꯗ ꯄ꯭ꯔꯒ꯭ꯔꯤꯍ ꯑꯣꯏꯔꯒ ꯁꯤ ꯐꯪꯉꯦ, ꯃꯊꯪꯗꯅ ꯂꯣꯄ ꯁꯥꯀꯂꯁ꯭ꯌ ꯑꯣꯏꯔꯒ ꯂꯣꯞ ꯑꯣꯏꯈ꯭ꯔꯦ꯫ ꯂꯣꯄ ꯁꯥꯀꯂꯁ꯭ꯌꯗꯨꯁꯨ ꯕꯤꯀꯜꯄꯅꯤ, ꯑꯗꯨꯅ ꯂꯣꯞ ꯑꯃꯨꯛ ꯇꯧꯗ꯭ꯔꯒꯗꯤ ꯕꯤꯁꯅꯚꯤꯊꯤ, ꯁꯨꯃꯥꯏꯅ ꯔꯨꯞ ꯑꯍꯨꯝ ꯂꯩꯔꯅꯤ, ꯕꯅꯥꯟ ꯑꯍꯨꯝ꯫ ꯃꯌꯥ ꯎꯟꯌꯣ ꯋꯣ ꯋꯥ꯫ ꯃꯌꯥ ꯍꯥꯏꯁꯤꯗꯤ ꯄ꯭ꯔꯇꯤꯍꯥꯔꯅꯤ꯫ ꯎꯟꯌꯥ, ꯎꯟꯌꯥ ꯍꯥꯏꯁꯤꯗꯤ ꯋꯥꯍꯩꯅꯤ꯫ ꯋꯥ ꯑꯣꯏꯔꯅꯤ, ꯋꯥ ꯕꯤꯀꯜꯄꯁꯦ, ꯕꯤꯀꯜꯄ ꯑꯣꯏꯅ ꯍꯥꯏ꯫ ꯃꯌꯥ, ꯃꯌꯥ ꯍꯥꯏꯕ ꯄ꯭ꯔꯇꯤꯍꯥꯔꯁꯦ ꯃ, ꯌꯥ ꯂꯟꯇ, ꯃꯩ꯫ ꯃꯩ ꯍꯥꯏꯕ ꯄ꯭ꯔꯇꯤꯍꯥꯔꯁꯦ ꯀꯄꯩꯒꯤ ꯌꯥꯗꯨꯕꯨ ꯂꯧꯔꯗꯣꯏꯕ, ꯃꯗꯩ ꯂꯧꯔꯒ꯫ ꯌꯥꯃ, ꯌꯥꯃ ꯉꯥꯅꯅꯝ ꯍꯥꯏꯕꯒꯤ ꯃꯗꯨꯗꯤ ꯍꯧꯗꯣꯏꯅꯤ꯫ ꯌꯥꯃ, ꯃꯗꯒꯤ꯫ ꯂꯔꯅ ꯍꯥꯏꯔ ꯃꯇꯨꯡꯗ ꯌꯥꯃ ꯉꯥꯅꯅꯝ ꯍꯥꯏꯕꯒꯤ ꯌꯥꯗꯨ ꯊꯥꯗꯣꯛꯑꯝꯃꯒ ꯃꯗꯩ ꯍꯧꯗꯣꯏꯕ꯫ ꯑꯗꯨꯅ ꯀꯄꯩꯕꯨ ꯂꯥꯛꯇꯣꯏꯕ꯫ ꯌꯦꯡꯗ꯭ꯔꯁꯨ ꯌꯥꯔꯕꯅꯤ, ꯑꯗꯨꯕꯨ ꯃꯌꯥꯝ ꯌꯦꯡꯉꯒ ꯌꯦꯡꯈꯤꯁꯤ꯫ ꯁꯤ ꯌꯥꯁꯤꯗ ꯌꯥꯎꯔꯔꯣꯏ꯫ ꯁꯤ ꯌꯥꯁꯤ ꯌꯥꯎꯔꯔꯣꯏ꯫ ꯃ, ꯉ, ꯅ, ꯅꯝ꯫ ꯌꯃꯉꯥꯅꯅꯝ ꯍꯥꯏꯈꯤꯕꯗꯣ꯫ ꯖ, ꯚꯩ, ꯁꯤ ꯃꯌꯥꯝꯁꯤ ꯂꯣꯏ ꯂꯥꯛꯑꯅꯤ, ꯁꯤ ꯄꯔꯦꯡꯁꯤ ꯂꯣꯏ ꯂꯥꯛꯑꯅꯤ꯫ ꯁꯤ ꯃꯈꯥꯁꯤꯗ ꯌꯥꯎꯔꯣꯏ꯫ ꯑꯗꯩ ꯀꯔꯤ ꯀꯔꯤ ꯌꯥꯎꯔꯅꯤ? ꯈ, ꯐ, ꯊ, ꯊ, ꯇ, ꯆ, ꯇ, ꯇꯣ, ꯀꯄꯩ, ꯁꯤ ꯂꯣꯏ ꯂꯥꯛꯑꯅꯤ, ꯁꯤ ꯂꯣꯏ ꯂꯥꯛꯑꯗꯣ꯫ ꯁꯤ ꯃꯈꯥꯁꯤꯗ ꯌꯥꯎꯔꯣꯏ꯫ ꯁꯤꯉꯩꯁꯤ ꯀꯔꯤ ꯀꯧꯒꯦꯕꯨ? ꯌꯥꯎꯔꯣꯏꯗꯣꯏꯁꯦ ꯁꯤ ꯃꯊꯛꯇ ꯂꯩꯔꯤꯉꯩꯁꯦ, ꯁꯤꯉꯩꯁꯤꯕꯨꯅꯤ ꯍꯧꯖꯤꯛꯀꯤ ꯃꯩ ꯍꯥꯏꯔꯤꯁꯦ꯫ ꯃꯩꯗ ꯀꯅꯥ ꯀꯅꯥ ꯌꯥꯎꯔꯣꯏꯗꯣꯏꯅꯣꯕꯨ? ꯁꯤꯒꯤ ꯅꯤꯌꯥ ꯍꯥꯏꯕꯁꯦ, ꯑꯩꯈꯣꯏ ꯃꯅꯤꯄꯨꯔꯗ ꯅꯤꯌꯥ ꯍꯥꯏꯁꯦ ꯁꯤꯃꯈꯛꯇꯪ ꯌꯥꯎꯔꯣꯏꯗꯧꯕ꯫ ꯁꯤ ꯃꯌꯥꯝꯁꯦ ꯑꯇꯩꯁꯤ ꯂꯣꯏ ꯌꯥꯎꯈ꯭ꯔꯗꯣꯏꯅꯤ꯫ ꯁꯤꯕꯨ ꯀꯔꯤ ꯀꯧꯒꯦꯕꯨ? ꯃꯩ ꯀꯧꯏ꯫ ꯑꯗꯨꯅꯅꯤ ꯃꯃꯥꯡꯗ ꯑꯩꯈꯣꯏ ꯈꯟꯅꯈꯤꯕꯗꯨ, ꯁꯤꯒꯤ ꯆꯥꯔꯠꯁꯦ ꯌꯥꯝ ꯃꯔꯨ ꯑꯣꯏꯕꯅꯤ꯫ ꯁꯤꯗꯩꯗ ꯁꯪꯁꯀ꯭ꯔꯤꯠ ꯒ꯭ꯔꯥꯃꯥꯔ ꯂꯣꯏ ꯌꯥꯎꯈ꯭ꯔꯦ꯫ ꯃꯩ ꯄ꯭ꯔꯇ꯭ꯌꯍꯥꯔ ꯑꯩꯈꯣꯏ ꯍꯧꯖꯤꯛ ꯈꯪꯈ꯭ꯔꯦ꯫ ꯃꯩꯌꯥ ꯍꯥꯏꯕ ꯄ꯭ꯔꯇ꯭ꯌꯍꯥꯔꯁꯤꯒꯤ ꯄꯔꯁ꯭ꯌ ꯃꯇꯨꯡꯗ ꯂꯩꯗꯣꯏꯕ ꯎꯏꯌꯥ꯫ ꯎꯏꯌꯥ ꯍꯥꯏꯕ ꯋꯥꯍꯩꯁꯦ, ꯁꯤꯁꯦ ꯋꯣ, ꯋꯥ, ꯋꯥ ꯍꯂꯟꯇ ꯑꯣꯏꯔꯅꯦꯕ꯫ ꯋꯥ ꯕꯤꯀꯜꯄ ꯑꯣꯏꯅ ꯑꯆꯤ ꯑꯆꯅ ꯃꯇꯨꯡꯗ ꯂꯩꯔꯕꯗꯤ꯫ ꯃꯩꯌ ꯄ꯭ꯔꯇ꯭ꯌꯍꯥꯔꯒꯤ ꯃꯇꯨꯡꯗ ꯂꯥꯛꯇꯧꯔꯤꯕ ꯎꯏꯌ ꯍꯥꯏꯕ ꯋꯥꯍꯩ꯫ ꯑꯗꯣ ꯎꯏꯌꯒꯤ ꯎꯗꯣ ꯀꯔꯤ ꯑꯣꯏꯔꯅꯦꯕꯨ? ꯕꯤꯀꯜꯄ ꯑꯣꯏꯅ ꯋꯥ ꯑꯣꯏꯔꯅꯦꯕ, ꯋꯥ ꯍꯂꯟꯇ꯫ ꯀꯔꯝꯕ ꯃꯇꯝꯗꯅꯣ? ꯑꯆꯤ ꯄꯔꯦ꯫ ꯑꯆꯅ ꯃꯇꯨꯡ ꯂꯩꯔꯀꯥꯟꯗ꯫ ꯑꯗꯨꯅ ꯁꯤꯗ ꯈꯨꯗꯝꯗ ꯌꯥꯎꯔꯤꯁꯤ꯫ ꯀꯤꯃꯨꯛꯇꯝ, ꯀꯤꯃꯨ ꯎꯛꯇꯝ ꯍꯥꯏꯁꯦ꯫ ꯕꯤꯀꯜꯄ ꯑꯣꯏꯅ ꯑꯣꯏꯗꯧꯅꯤ, ꯑꯃꯨꯛꯅ ꯑꯣꯏꯔꯅꯤ, ꯑꯃꯨꯛꯅ ꯑꯣꯏꯔꯔꯣꯏ꯫ ꯀꯤꯝ ꯎꯛꯇꯝ ꯍꯥꯏꯔꯒꯗꯤ, ꯀꯤꯃꯨꯛꯇꯝ ꯍꯥꯏꯔꯒꯗꯤ ꯀꯔꯤ ꯍꯥꯏꯕ ꯍꯥꯏꯕꯅꯤ꯫ ꯀꯤꯝ ꯀꯔꯤ, ꯎꯛꯇꯝ ꯍꯥꯏꯕ, ꯀꯔꯤ ꯍꯥꯏꯕ? ꯑꯗꯨꯅ ꯎꯟꯌꯥ ꯍꯥꯏꯕꯁꯦ ꯀꯔꯤꯅꯣ? ꯅꯤꯄꯥꯇꯅꯤ ꯁꯦ꯫ ꯎꯟꯌꯥ ꯍꯥꯏꯁꯦ ꯅꯤꯄꯥꯇꯅꯤ꯫ ꯑꯗꯨꯅ ꯁꯤꯒꯤ ꯌꯥꯁꯦ ꯆꯠꯈ꯭ꯔꯅꯤ, ꯍꯂꯟꯇ꯭ꯌꯝ꯫ ꯎ ꯃꯇꯣꯝ ꯂꯩꯍꯧꯔꯅꯤ꯫ ꯑꯗꯨꯅ ꯀꯔꯤ ꯑꯣꯏꯔꯅꯤ? ꯀꯤꯝ ꯎ꯫ ꯎꯗꯤ ꯎꯟꯌꯥꯒꯤ ꯎ꯫ ꯑꯗꯨꯗꯒꯤ ꯁꯤꯗꯩꯗ ꯎꯛꯇꯝ ꯍꯥꯏꯁꯦ ꯂꯥꯛꯇꯣꯏꯅꯤ꯫ ꯀꯒ ꯇꯒ ꯇꯞꯅꯕ꯫ ꯀꯒ ꯇꯒ ꯇꯞꯅꯕꯁꯦ ꯁꯤ ꯁꯨꯃꯥꯏꯅ ꯏ꯫ ꯀꯒ ꯇꯒ ꯇꯞꯅꯩꯅꯤ ꯁꯤ꯫ ꯀꯅ ꯍꯥꯟꯗꯣꯏꯅꯤ꯫ ꯄ꯭ꯂꯁ ꯇ ꯂꯩꯗꯣꯏꯅꯤ꯫ ꯑꯗꯨꯅ ꯀꯤꯝ ꯎꯛꯇꯝ ꯍꯥꯏꯕꯒꯤ ꯎ ꯂꯩꯈ꯭ꯔꯦ꯫ ꯑꯗꯣ ꯍꯧꯖꯤꯛꯀꯤ ꯃꯌꯥꯛ ꯎꯟꯌꯣꯡ ꯋꯥ ꯍꯥꯏꯕꯁꯤꯅ ꯀꯔꯤ ꯍꯥꯏꯒꯦꯕꯨ, ꯁꯤꯒꯤ ꯎꯁꯦ ꯀꯔꯤ ꯑꯣꯏꯔꯅꯤ? ꯋꯥ ꯑꯣꯏꯔꯅꯦꯕ꯫ ꯑꯗꯣ ꯀꯔꯤ ꯑꯣꯏꯅ ꯑꯣꯏꯗꯣꯏꯅꯣ? ꯕꯤꯀꯜꯄ ꯑꯣꯏꯅ ꯋꯥ ꯑꯣꯏꯗꯣꯏꯅꯤ꯫ ꯋꯥ ꯕꯤꯀꯜꯄ ꯑꯣꯏꯅ ꯑꯃꯨꯛꯅ ꯇꯧꯔꯅꯤ, ꯑꯃꯨꯛꯅ ꯇꯧꯔꯔꯣꯏ꯫ ꯑꯗꯨ ꯑꯣꯏꯔꯗꯤ ꯋꯥ ꯑꯣꯟꯈ꯭ꯔꯗꯤ ꯀꯔꯤ ꯍꯥꯏꯔꯅꯤ? ꯀꯤꯝ ꯋꯥ꯫ ꯑꯗꯨꯗꯤ ꯋꯥꯗꯨ ꯁꯤꯗ ꯍꯥꯞꯆꯤꯟꯈ꯭ꯔꯣ꯫ ꯋꯥꯁꯦ ꯃꯈꯥꯗ ꯁꯨꯃꯥꯏꯅ ꯍꯥꯞꯆꯤꯟꯈ꯭ꯔꯣ꯫ ꯑꯗꯨꯗꯤ ꯎꯗꯨꯅ ꯋꯥ ꯑꯣꯟꯈ꯭ꯔꯦ꯫ ꯎ ꯍꯥꯏ ꯀꯥꯟꯗꯗꯤ ꯍꯂꯟꯇ ꯇꯞꯄꯣꯏ, ꯑꯗꯨꯅ ꯋꯥ ꯑꯣꯜꯂꯀꯥꯟꯗꯗꯤ ꯋꯥꯗꯣ ꯍꯂꯟꯇ ꯇꯞꯀꯗꯕꯅꯤ, ꯅꯠꯇ꯭ꯔꯒꯗꯤ ꯍꯌꯦꯡ ꯑꯃꯨꯛ ꯁꯟꯙꯤ ꯇꯧꯔꯀꯥꯟꯗ ꯂꯥꯟꯈ꯭ꯔꯅꯤ꯫ ꯋꯥꯁꯦ ꯍꯂꯟꯇꯅꯤ, ꯑꯗꯨꯗꯩꯗꯤ ꯎꯛꯇꯝꯒꯤ ꯎꯗꯣ ꯁꯤꯗ ꯍꯥꯞꯆꯤꯟꯈ꯭ꯔꯣ꯫ ꯁꯤꯒꯤ ꯎ ꯋꯥꯁꯤꯒꯤ ꯃꯈꯥꯗ, ꯑꯗꯨꯗꯤ ꯁꯤꯗ ꯂꯩꯔꯦ, ꯀꯨꯏꯃꯨꯛꯇꯝ ꯁꯨꯃꯥꯏꯅ ꯑꯣꯟꯈ꯭ꯔꯅꯤ꯫ ꯕꯤꯀꯜꯄꯅ ꯕꯤꯀꯜꯄ ꯑꯣꯏꯅ ꯑꯣꯏꯒꯅꯤ ꯍꯥꯏ ꯋꯥ꯫ ꯕꯤꯀꯜꯄ ꯑꯣꯏꯔꯒꯗꯤ ꯁꯤ ꯀꯔꯤꯅꯣꯕꯨ ꯎꯟꯌꯥ ꯍꯥꯏꯕꯁꯦ ꯅꯤꯄꯥꯇꯅꯤ, ꯆꯥꯗꯤꯗ ꯂꯥꯛꯇꯣꯏꯅꯤ ꯁꯤ ꯅꯤꯄꯥꯇ꯫ ꯑꯗꯨ ꯑꯣꯏꯔꯒꯗꯤ ꯆꯥ ꯑꯥꯗꯤ ꯅꯤꯄꯥꯇ ꯑꯦꯀꯥꯆꯅꯥꯡ ꯑꯦꯀ ꯑꯆꯅꯤ, ꯎ ꯃꯇꯣꯝꯗꯅꯤ ꯁꯤꯒꯤ ꯑꯆꯁꯤ꯫ ꯑꯗꯨꯅ ꯃꯗꯨꯒꯤ ꯁꯨꯇ꯭ꯔꯗꯣ ꯑꯗꯨꯗꯨꯕꯨ ꯀꯛꯊꯠꯂꯒ ꯁꯤꯒꯤ ꯁꯨꯇ꯭ꯔꯗꯨ ꯁꯦꯝꯃꯤꯕ, ꯃꯌꯥꯛ ꯎꯟꯌꯣꯡ ꯋꯥ ꯍꯥꯏꯗꯅ꯫ ꯑꯗꯨꯅ ꯑꯃꯨꯛꯅ ꯀꯃꯥꯏꯅ ꯇꯧꯔꯅꯤ? ꯁꯤꯒꯤ ꯁꯨꯇ꯭ꯔꯁꯤꯒꯤ ꯊꯕꯛ ꯇꯧꯕꯤꯔꯅꯤ꯫ ꯃꯥꯒꯤ ꯊꯕꯛ ꯇꯧꯗ꯭ꯔꯀꯥꯟꯗ ꯀꯩꯗꯧꯔꯅꯤ? ꯅꯤꯄꯥꯇ ꯑꯦꯀꯥꯆꯅꯥꯡ ꯍꯥꯏꯗꯨ ꯂꯥꯛꯑꯅꯤ꯫ ꯑꯗꯨꯅ ꯎꯗꯣ ꯎ ꯃꯇꯣꯝ ꯂꯩꯔꯅꯤ꯫ ꯀꯔꯤ ꯍꯥꯏꯔꯅꯤ? ꯀꯤꯝ ꯎ ꯎꯛꯇꯝ ꯁꯨꯃꯥꯏꯅ ꯂꯩꯔꯅꯤ꯫ ꯀꯤꯝ ꯎ ꯎꯛꯇꯝ꯫ ꯃ ꯍꯂꯟꯇꯅꯤ, ꯑꯗꯨꯗꯤ ꯀꯤꯝꯗ ꯎꯗꯨ ꯇꯞꯁꯟꯈ꯭ꯔꯣ꯫ ꯑꯗꯨꯗꯤ ꯀꯤꯃꯨ ꯎꯛꯇꯝ ꯁꯤ ꯂꯩꯔꯦ꯫ ꯈꯔ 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 ꯁꯦꯝꯗꯣꯔꯛꯄꯩ ꯋꯥꯅꯤ꯫ ꯑꯅꯤ ꯑꯅꯤ ꯕꯅꯥꯟ ꯂꯩꯔꯝꯃꯕ꯫ ꯊꯦꯡꯅꯔꯕ, ꯑꯗꯨꯅ ꯕ꯭ꯌꯥꯀꯔꯟꯗ ꯑꯅꯤ ꯑꯅꯤ ꯂꯥꯛꯑꯦ꯫ ꯀꯩꯁꯨ ꯀꯥꯏꯗꯦ, ꯂꯩꯖꯁꯅꯨ꯫ ꯏꯀꯣ ꯑꯁꯕꯔꯅꯦ ꯁꯥꯀꯂꯁ꯭ꯌ ꯍꯔꯁ꯭ꯋꯆ꯫ ꯏꯀꯣ ꯑꯁꯕꯔꯅꯦ ꯁꯥꯀꯂꯁ꯭ꯌ ꯍꯔꯁ꯭ꯋꯆ꯫ ꯑꯦꯉ ꯄꯗꯥꯟꯇꯥꯗꯇꯤ꯫ ꯑꯦꯉ ꯄꯗꯥꯟꯇꯥꯗꯇꯤꯗꯒꯤ ꯁꯟꯙꯤ ꯇꯧꯈ꯭ꯔꯦ꯫ ꯄꯗꯥꯟꯇꯥ ꯏꯀꯣ, ꯄꯗꯒꯤ ꯃꯃꯩ, ꯄꯗ ꯑꯟꯇ, ꯄꯗꯒꯤ ꯃꯃꯩ, ꯄꯗꯥꯟꯇꯥ ꯏꯀꯣ, ꯄꯗꯒꯤ ꯃꯃꯩ ꯏꯛ꯫ ꯍꯔꯁ꯭ꯋ, ꯋꯥ, ꯍꯔꯁ꯭ꯋꯣ, ꯍꯔꯁ꯭ꯋꯣ ꯍꯥꯏꯒꯗꯕꯅꯤ ꯁꯤꯒꯤꯁꯤ꯫ ꯕꯅꯥꯟ ꯂꯥꯜꯂꯦ꯫ ꯄ꯭ꯔꯤꯟꯇꯤꯡ ꯃꯤꯁꯇꯦꯛꯅꯤ꯫ ꯄꯗꯥꯟꯇꯥ ꯏꯀꯣ, ꯄꯗꯥꯟꯇꯥ ꯑꯣꯏꯕ ꯏꯛꯀ ꯍꯔꯁꯣ, ꯍꯔꯁꯣ ꯋꯥ, ꯕꯤꯀꯜꯄ ꯑꯣꯏꯅ ꯍꯔꯁꯣ ꯑꯣꯏꯔꯅꯤ꯫ ꯄꯗꯥꯟꯇ ꯏꯛꯀꯗꯣ ꯕꯤꯀꯜꯄ ꯑꯣꯏꯅ ꯍꯔꯁꯣ ꯑꯣꯏꯔꯒꯅꯤ꯫ ꯀꯔꯝꯕ ꯃꯇꯝꯗ ꯁꯨ ꯑꯣꯏꯔꯅꯤ? ꯀꯔꯝꯕ ꯃꯇꯝꯗ ꯑꯁꯕꯔꯅꯦ ꯑꯆꯤ, ꯁꯕꯔꯅꯦ ꯑꯆꯤ ꯑꯣꯏꯔꯒꯗꯤ ꯑꯀ, ꯁꯕꯔꯅꯦ ꯗꯤꯔꯘ, ꯗꯤꯔꯘ ꯑꯣꯏꯈ꯭ꯔꯗꯧꯅꯦꯕ꯫ ꯁꯕꯔꯅ ꯑꯆ ꯑꯣꯏꯗ꯭ꯔꯒꯗꯤ ꯃꯥꯟꯅ ꯃꯥꯟꯅꯕ, ꯑ ꯍꯥꯏꯔꯒꯅ ꯑ ꯃꯇꯨꯡ ꯂꯥꯛꯇꯕ, ꯎ ꯍꯥꯏꯔꯒ ꯎ, ꯏ ꯍꯥꯏꯔꯒꯅ ꯏ, ꯔꯤ ꯍꯥꯏꯔꯒ ꯔꯤ, ꯂ꯭ꯔꯤ ꯍꯥꯏꯔꯒ ꯂ꯭ꯔꯤ, ꯁꯤ ꯂꯥꯛꯑꯒꯗꯤ ꯀꯔꯤ ꯀꯧꯒꯦꯕꯨ? ꯑꯀ ꯁꯕꯔꯅꯦ ꯗꯤꯔꯘ, ꯁꯕꯔꯅ ꯃꯇꯨꯡ ꯂꯥꯛꯄ ꯀꯧꯔꯦ꯫ ꯑꯗꯨꯅ ꯁꯕꯔꯅ ꯃꯇꯨꯡꯗ ꯂꯥꯛꯑꯒꯗꯤ ꯗꯤꯔꯘ ꯑꯣꯏꯈ꯭ꯔꯅꯤ꯫ ꯑꯀ ꯁꯕꯔꯅꯦ ꯗꯤꯔꯘ꯫ ꯁꯤꯗ ꯍꯥꯏꯔꯛꯏꯁꯤꯅ ꯁꯕꯔꯅ ꯅꯠꯇꯕ ꯍꯥꯏꯕꯅꯤ꯫ ꯑꯁꯕꯔꯅꯦ ꯏꯀꯣ, ꯀꯔꯝꯕ ꯏꯛꯀ? ꯑꯁꯕꯔꯅꯦ꯫ ꯁꯨꯇ꯭ꯔꯗ ꯍꯥꯏꯁꯦ ꯏꯀꯣ, ꯀꯔꯝꯕ ꯏꯛꯀ? ꯑꯁꯕꯔꯅꯦ, ꯑꯁꯕꯔꯅ꯫ ꯁꯥꯀꯜꯌ ꯍꯥꯏꯁꯦ ꯔꯤꯁꯤ ꯑꯃꯒꯤ ꯃꯃꯤꯡꯅꯤ, ꯑꯆꯥꯔꯖ, ꯕ꯭ꯌꯥꯀꯔꯟꯒꯤ ꯑꯐꯥꯎꯕ ꯔꯤꯁꯤ ꯑꯃꯅꯤ, ꯄꯥꯅꯤꯅꯤꯒꯤ ꯃꯃꯥꯡꯗ ꯍꯥꯟꯅ ꯂꯩꯔꯝꯕ꯫ ꯃꯥꯒꯤ ꯃꯣꯠꯇꯣ ꯄꯥꯅꯤꯅꯤꯅꯁꯨ ꯂꯧꯔꯦ꯫ ꯑꯗꯨꯗꯨꯅ ꯃꯃꯥꯡꯗ ꯍꯥꯏꯈꯤꯕꯗꯣ ꯋꯥ ꯍꯥꯏꯕ, ꯕꯤꯀꯜꯄ ꯍꯥꯏꯕ, ꯕꯤꯚꯥꯁꯥ ꯍꯥꯏꯕ, ꯑꯗꯨ ꯅꯠꯇ꯭ꯔꯒ ꯔꯤꯁꯤꯒꯤ ꯃꯃꯤꯡ ꯑꯣꯏꯔꯕ ꯁꯨꯇ꯭ꯔꯗ ꯌꯥꯎꯔꯕ, ꯑꯗꯨ ꯑꯣꯏꯔꯒꯗꯤ ꯀꯔꯤ ꯇꯧꯗꯣꯏꯅꯣꯕꯨ? ꯑꯃꯨꯛꯅ ꯇꯧꯔꯅꯤ, ꯑꯃꯨꯛꯅ ꯇꯧꯔꯣꯏ, ꯑꯅꯤ ꯑꯅꯤ ꯑꯣꯏꯗꯣꯏꯅꯤ꯫ ꯁꯥꯀꯜꯌ ꯔꯤꯁꯤꯒꯤ ꯃꯃꯤꯡ ꯌꯥꯎꯔꯦ꯫ ꯑꯗꯨꯗꯨꯅ ꯑꯃꯨꯛꯅ ꯁꯥꯀꯜꯌ ꯔꯤꯁꯤꯒꯤ ꯃꯣꯠ ꯃꯇꯨꯡ ꯏꯟꯅ, ꯑꯃꯨꯛꯅ ꯄꯥꯅꯤꯅꯤꯒꯤ ꯃꯣꯠ ꯃꯇꯨꯡ ꯏꯟꯅ ꯔꯨꯞ ꯑꯅꯤ ꯂꯥꯛꯑꯅꯤ꯫ ꯄꯗꯥꯟꯇ ꯏꯛꯀ, ꯄꯗꯥꯟꯇ ꯑꯣꯏꯕ ꯏꯛꯀ, ꯀꯔꯝꯕ ꯏꯛꯀ? ꯄꯗꯥꯟꯇ꯫ ꯑꯗꯨ ꯀꯔꯤ ꯑꯣꯏꯒꯅꯤ? ꯋꯥ ꯕꯤꯀꯜꯄ ꯑꯣꯏꯅ ꯍꯔꯁꯣ, ꯍꯔꯁꯣ ꯑꯣꯏꯒꯅꯤ꯫ ꯀꯔꯝꯕ ꯃꯇꯝꯗꯅꯣ? ꯑꯁꯕꯔꯅꯦ ꯑꯆꯤ꯫ ꯃꯇꯨꯡꯗ ꯀꯅꯥ ꯂꯩꯗꯧꯅꯣꯕꯨ? ꯑꯁꯕꯔꯅ ꯃꯥꯟꯅꯗꯕ꯫ ꯑꯆꯤ ꯑꯆꯅ ꯃꯇꯨꯡ ꯂꯩꯒꯗꯕ, ꯑꯆ ꯍꯥꯏꯗꯤ ꯄ꯭ꯔꯇ꯭ꯌꯥꯍꯥꯔ, ꯑ, ꯏ, ꯎ, ꯅ, ꯔꯤ, ꯂ, ꯔꯤ, ꯑꯦ, ꯑꯣꯡ, ꯑꯩ, ꯎꯆ, ꯁꯣꯔ ꯃꯌꯦꯛꯁꯤꯡꯗꯨ, ꯚꯥꯋꯦꯜ꯫ ꯍ꯭ꯔꯁ꯭ꯋ ꯕꯤꯙꯤ ꯁꯥꯃꯔꯊ꯭ꯌꯥꯟ ꯅ ꯁ꯭ꯋꯔ ꯁꯟꯙꯤ꯫ ꯁꯥꯃꯔꯊ꯭ꯌꯥꯠ ꯇ ꯑꯣꯏꯔꯝꯕꯅꯤ ꯑꯍꯥꯟꯕꯒꯤꯁꯦ, ꯅ ꯑꯣꯟꯈ꯭ꯔꯦ, ꯀꯣꯟꯅ ꯁꯟꯙꯤꯗ ꯂꯥꯛꯈꯤꯅꯤ꯫ ꯍ꯭ꯔꯁ꯭ꯋ ꯕꯤꯙꯤ, ꯍ꯭ꯔꯁ꯭ꯋꯒꯤ ꯅꯤꯌꯣꯝ ꯇꯧꯈ꯭ꯔꯕꯅꯤꯅ, ꯍꯧꯖꯤꯛ ꯍ꯭ꯔꯁ꯭ꯋ ꯑꯣꯏꯌꯨ ꯍꯥꯏꯗꯅ ꯍꯧꯖꯤꯛ ꯊꯧꯗꯥꯈ꯭ꯔꯕꯅꯤꯅ, ꯑꯗꯨꯒꯤ ꯁꯥꯃꯔꯊ ꯄꯥꯡꯒꯜꯗꯒꯤ, ꯃꯗꯨꯒꯤ ꯁꯛꯇꯤꯗꯒꯤ ꯅ ꯁ꯭ꯋꯔ ꯁꯟꯙꯤ, ꯃꯈꯥ ꯇꯥꯅ ꯁꯟꯙꯤ ꯇꯧꯔꯔꯣꯏ ꯍꯥꯏꯕ꯫ ꯑꯗꯨꯅ ꯀꯔꯤ ꯍꯥꯏꯕꯅꯣꯕꯨ? ꯆꯀ꯭ꯔꯤ ꯍꯥꯏꯕ꯫ ꯆꯀ꯭ꯔꯤ ꯍꯥꯏꯕꯒꯤ ꯑꯔꯊꯗꯤ ꯆꯀ꯭ꯔ ꯄꯥꯏꯕ ꯍꯥꯏꯕꯅꯤ꯫ ꯆꯀ꯭ꯔ ꯄꯥꯏꯕ ꯍꯥꯏꯕꯗꯤ ꯕꯤꯁꯅꯨ ꯑꯇ꯭ꯔ ꯃꯐꯝꯁꯤꯗ ꯂꯩ ꯍꯥꯏꯕ꯫ ꯑꯇ꯭ꯔ ꯃꯐꯝꯁꯤꯗ ꯆꯀ꯭ꯔꯤ ꯑꯇ꯭ꯔ ꯆꯀ꯭ꯔ ꯄꯥꯏꯕ ꯃꯐꯝꯁꯤꯗ ꯂꯩ꯫ ꯗꯤꯔꯘ ꯏꯀꯥꯔ ꯑꯣꯏꯔꯝꯕꯗꯣ ꯀꯩꯗꯧꯒꯦꯕ? ꯁꯤꯒꯤ ꯆꯀ꯭ꯔꯤꯒꯤ ꯏꯁꯦ ꯀꯩꯗꯧ ꯄꯗꯥꯟꯇ ꯏꯛꯀꯅꯦꯕ꯫ ꯏ ꯎ ꯔꯤ ꯂ ꯔꯤ꯫ ꯏ ꯎ ꯔꯤ ꯂ ꯔꯤꯗꯤ ꯌꯥꯎꯔꯦ, ꯄꯗꯥꯟꯇ ꯏꯛꯀꯅꯤ꯫ ꯑꯗꯨꯏ ꯃꯇꯨꯡꯗ ꯀꯔꯤ ꯂꯥꯛꯑꯦ? ꯑꯆ ꯂꯥꯛꯑꯦ꯫ ꯏꯒꯤ ꯃꯇꯨꯡꯗ ꯀꯅꯥ ꯂꯥꯛꯑꯦ? ꯑ ꯂꯥꯛꯑꯦ꯫ ꯏꯒꯤ ꯃꯇꯨꯡꯗ ꯏ ꯂꯥꯛꯑꯒꯗꯤ ꯀꯔꯤ ꯑꯣꯏꯗꯧꯅꯣꯕꯨ? ꯑꯀ ꯁꯕꯔꯅ ꯗꯤꯔꯘ ꯑꯣꯏꯈꯤꯗꯧꯅꯦꯕ꯫ ꯍꯧꯖꯤꯛꯇꯤ ꯑ ꯁꯕꯔꯅ ꯑꯆ ꯃꯇꯨꯡꯗ ꯂꯥꯛꯑꯦꯕ꯫ ꯑꯗꯨꯅ ꯁꯤ ꯏꯒ ꯑꯒ ꯊꯪꯅꯔꯦ꯫ ꯁꯤ ꯃꯔꯛꯁꯤꯗ ꯏꯒ ꯑꯒ ꯊꯪꯅꯔꯦ꯫ ꯏꯒꯤ ꯃꯇꯨꯡꯗ ꯂꯥꯛꯏꯁꯦ ꯁꯕꯔꯅ ꯏ ꯅꯠꯇ꯭ꯔꯦ꯫ ꯏ 18ꯗꯣ ꯂꯣꯏ ꯈꯪꯅꯗꯣꯏꯅꯤ꯫ 18ꯗꯣ ꯂꯣꯏ ꯂꯥꯛꯄ ꯌꯥꯏ, ꯂꯥꯛꯅꯤꯡꯕ ꯑꯃ ꯍꯦꯛꯇ꯫ ꯑꯗꯣ ꯃꯇꯥꯡꯁꯤꯗꯗꯤ ꯀꯔꯤ ꯂꯥꯛꯑꯦꯒꯦꯕꯨ? ꯑ ꯂꯥꯛꯑꯦ, ꯃꯥꯟꯅꯗꯕ꯫ ꯑꯗꯨꯗꯨꯅ ꯑ ꯁꯕꯔꯅ ꯑꯣꯏꯔꯦ꯫ ꯑꯗꯨꯑꯣꯏꯗꯤ ꯀꯔꯤ ꯇꯧꯈ꯭ꯔꯅꯤ? ꯍꯧꯖꯤꯛꯀꯤ ꯆꯀ꯭ꯔꯤ ꯍꯥꯏꯕꯒꯤ ꯗꯤꯔꯘ ꯏꯗꯣ ꯍ꯭ꯔꯁ꯭ꯋ ꯑꯣꯟꯈ꯭ꯔꯅꯦꯕ꯫ ꯑꯗꯨꯅ ꯆꯀ꯭ꯔꯤ ꯑꯇ꯭ꯔ ꯁꯤ ꯂꯩꯁꯦ ꯍ꯭ꯔꯁ꯭ꯋꯅꯤ꯫ ꯍꯥꯟꯅ ꯊꯪꯅꯔꯝꯕꯗꯣ ꯆꯀ꯭ꯔꯤ ꯍꯥꯏꯁꯦ ꯁꯤ ꯗꯤꯔꯘ ꯁꯨꯃꯥꯏꯅ ꯂꯩꯔꯝꯕ꯫ ꯑꯗ ꯁꯤ ꯂꯩꯔꯝꯕ ꯁꯤꯒꯤ ꯗꯤꯔꯘꯁꯤ ꯀꯔꯤ ꯑꯣꯟꯈ꯭ꯔꯒꯦꯕꯨ? ꯁꯤꯒꯤ ꯁꯨꯇ꯭ꯔꯁꯤꯒꯤ ꯃꯇꯨꯡ ꯏꯟꯅ ꯍ꯭ꯔꯁ꯭ꯋ ꯑꯣꯟꯈ꯭ꯔꯕ꯫ ꯕꯤꯀꯜꯄꯗ ꯍꯥꯏꯈꯤꯕꯅꯤ꯫ ꯆꯀ꯭ꯔꯤꯌꯇ꯭ꯔ ꯍꯥꯏꯔꯦ꯫ ꯆꯀ꯭ꯔꯤꯌꯇ꯭ꯔ ꯍꯥꯏꯁꯦ ꯀꯔꯤ ꯁꯟꯙꯤꯅꯣ? ꯃꯌꯥꯝ ꯊꯤꯕꯤꯔꯣ꯫ ꯄꯗꯥꯟꯇꯍ ꯀꯤꯝ, ꯄꯗꯥꯟꯇꯍ ꯏꯇꯤ ꯁꯨꯃꯥꯏꯅ ꯀꯤꯝ ꯍꯥꯏꯔꯤꯁꯦ ꯀꯔꯤ ꯃꯔꯝꯒꯤꯅꯣ? ꯒꯧꯔꯤꯌꯧ, ꯒꯧꯔꯤ ꯍꯥꯏꯕꯅꯤ꯫ ꯒꯧꯔꯤ꯫ ꯍꯥꯏꯗꯅ ꯂꯥꯛꯇꯣꯏꯅꯤ꯫ ꯀꯔꯤ ꯁꯟꯙꯤ ꯇꯧꯔꯅꯤ ꯁꯤꯗꯤ? ꯏꯀꯣꯌꯔꯅꯆꯤ꯫ ꯏꯀꯣꯌꯔꯅꯆꯤ ꯇꯧꯔꯒ ꯀꯔꯤ ꯇꯧꯔꯅꯤ? ꯒ, ꯧ, ꯒꯧ, ꯔ, ꯍꯂꯟꯇꯅꯤ꯫ ꯏꯁꯤ ꯀꯔꯤ ꯑꯣꯟꯈ꯭ꯔꯅꯤ? ꯌ ꯑꯣꯟꯈ꯭ꯔꯅꯤ꯫ ꯍꯂꯟꯇꯅꯤ, ꯍꯂꯟꯇ ꯀꯥꯎ ꯌꯥꯗꯦ꯫ ꯑꯗꯩꯗꯤ ꯧ ꯂꯩꯔꯅꯤ꯫ ꯑꯗꯩ ꯁꯤꯗꯤ ꯖꯂꯇꯨꯝꯕꯤ ꯀꯟꯌꯥꯌꯅ ꯔꯦꯐꯁ ꯎꯔꯙꯒꯃꯅꯝ꯫ ꯔꯁꯦ ꯃꯊꯛ ꯀꯥꯈ꯭ꯔꯅꯤ, ꯔꯦꯐ꯫ ꯌꯗ ꯧ ꯇꯣꯡꯁꯤꯜꯂꯣ꯫ ꯑꯗꯨꯗꯤ ꯁꯤ ꯇꯥꯔꯦ, ꯒꯧꯔꯤꯌꯧ꯫ ꯒꯧꯔꯤ ꯑꯅꯤ꯫ ꯁꯤꯗꯁꯨ ꯀꯔꯤꯅꯣ? ꯑꯗꯨꯅ ꯆꯀ꯭ꯔꯤꯌꯇ꯭ꯔ ꯍꯥꯏꯕꯁꯦ ꯁꯤꯗꯁꯨ ꯀꯔꯤ ꯑꯣꯏꯈ꯭ꯔꯦ? ꯍꯂꯟꯇꯅꯤ꯫ ꯁꯤꯗ ꯗꯤꯔꯘ ꯏꯀꯥꯔ ꯂꯩꯔꯝꯃꯅꯤ, ꯁꯤꯗ ꯑꯇ꯭ꯔ ꯂꯩꯔꯝꯃꯅꯤ꯫ ꯁꯤꯗꯤ ꯀꯔꯤ ꯇꯧꯔꯅꯤ? ꯁꯤꯒꯤ ꯗꯤꯔꯘ ꯏꯀꯥꯔꯁꯦ ꯃꯇꯨꯡꯗ ꯀꯅꯥ ꯂꯥꯛꯑꯦ? ꯑ ꯂꯥꯛꯑꯦ, ꯑꯆ ꯂꯥꯛꯑꯦ꯫ ꯑꯗꯨꯅ ꯏꯀꯣꯌꯔꯅꯆꯤ ꯌ ꯑꯣꯟꯈ꯭ꯔꯅꯤ꯫ ꯌ ꯑꯣꯜꯂꯗꯤ ꯁꯤꯗ ꯀ ꯔ ꯁꯤꯗ ꯌ ꯇꯞꯁꯟꯈ꯭ꯔꯣ꯫ ꯌꯗ ꯍꯂꯟꯇꯅꯤ, ꯌ ꯍꯂꯟꯇꯗ ꯁꯤꯒꯤ ꯑꯁꯤ ꯇꯞꯁꯟꯈ꯭ꯔꯣ꯫ ꯑꯗꯨ ꯁꯤ ꯑꯣꯏꯔꯦ, ꯆꯀ꯭ꯔꯤꯌꯇ꯭ꯔ꯫ ꯑꯆꯣ ꯔꯥꯚ꯭ꯌꯥꯝ ꯗ꯭ꯋꯦ꯫ ꯑꯆಃ ꯄꯔꯥꯚ꯭ꯌꯥꯝ ꯔꯦꯐꯥꯀꯥꯔꯥꯚ꯭ꯌꯥꯝ ꯄꯔꯁ꯭ꯌ ꯌꯔꯣ ꯗ꯭ꯋꯦ ꯋꯥ ꯁ꯭ꯇ꯫ ꯑꯆꯍ, ꯑꯆꯗꯒꯤ ꯄ꯭ꯔꯇ꯭ꯌꯍꯥꯔ, ꯑ, ꯏ, ꯎ, ꯔ, ꯔꯤ, ꯑꯦ, ꯑꯣ, ꯑꯩ, औ꯫ ꯑꯆꯍ ꯄꯔꯥꯚ꯭ꯌꯥꯝ, ꯑꯆꯗꯒꯤ ꯄꯔꯥꯚ꯭ꯌꯥꯝ ꯃꯈꯥꯗ ꯂꯩꯗꯧꯔꯤꯕ ꯑꯅꯤ ꯑꯅꯤ ꯚ꯭ꯌꯥꯝ ꯂꯥꯛꯑꯦ꯫ ꯔꯦꯐ ꯍꯥꯏꯗꯤ ꯔ ꯍꯂꯟꯇ꯫ ꯍꯀꯥꯔꯥꯚ꯭ꯌꯥꯝ, ꯃꯃꯥꯡꯗ ꯍꯥꯏꯈꯔꯦ, ꯍꯀꯥꯔ ꯍꯥꯏꯒꯦꯔꯥ, ꯍ ꯋꯔꯅ ꯍꯥꯏꯒꯦꯔꯥ, ꯍ ꯍꯥꯏꯒꯦꯔꯥ ꯑꯃꯇꯅꯤ, ꯍ꯫ ꯔ ꯍꯥꯏꯕ ꯑꯃꯒ ꯍ ꯍꯥꯏꯕꯒ ꯑꯅꯤꯁꯦ ꯀꯅꯥꯒꯤ ꯃꯇꯨꯡ ꯂꯩꯗꯧꯕ? ꯑꯆꯒꯤ ꯃꯇꯨꯡ ꯂꯩꯗꯧꯕ꯫ ꯑꯆ ꯄ꯭ꯂꯁ ꯔ ꯅꯠꯇ꯭ꯔꯒ ꯑꯆ ꯄ꯭ꯂꯁ ꯍ꯫ ꯄꯔꯁ꯭ꯌ ꯑꯗꯨꯒꯤ ꯃꯇꯨꯡꯗ ꯂꯩꯒꯗꯧꯔꯤꯕ ꯌꯔ꯫ ꯑꯆ ꯄ꯭ꯂꯁ ꯔ, ꯑꯆ ꯄ꯭ꯂꯁ ꯍ, ꯄ꯭ꯂꯁ ꯀꯅꯥ ꯂꯩꯗꯣꯏꯅꯣ? ꯐꯤꯔ ꯌꯔ ꯂꯩꯗꯣꯏꯕ꯫ ꯌꯔꯗꯤ ꯀꯅꯥ ꯀꯅꯥꯅꯣ ꯍꯥꯏꯕꯗꯣ ꯃꯃꯥꯡ ꯌꯦꯡꯈ꯭ꯔꯦ, ꯃꯃꯥꯡꯗ ꯇꯧꯈꯤꯕ ꯆꯥꯔꯠꯇꯨ ꯅꯤꯡꯁꯤꯡꯕꯤꯔꯣ꯫ ꯃꯃꯥꯡꯗ ꯑꯩꯈꯣꯏ ꯑꯃꯨꯛ ꯍꯥꯡꯇꯣꯛꯑ ꯌꯦꯡꯈ꯭ꯔꯕꯅꯤ꯫ ꯌꯋꯔꯠ ꯂꯔꯅ ꯍꯥꯏꯕꯗꯨꯗꯒꯤꯅ ꯁ ꯁ ꯁꯔꯗꯨ ꯂꯥꯛꯑꯗꯣꯏꯕ꯫ ꯍꯥꯏꯕꯗꯤ ꯍ ꯂꯧꯊꯣꯛꯈ꯭ꯔꯒ ꯀꯟꯁꯣꯅꯦꯟ ꯃꯌꯥꯝꯁꯦ ꯂꯣꯏꯅꯃꯛ ꯌꯔ ꯍꯥꯏꯔ ꯈꯪꯅꯒꯅꯤ꯫ ꯌꯋꯔꯠꯀꯤ ꯍ ꯂꯧꯊꯣꯛꯈ꯭ꯔꯣ, ꯌꯔꯗꯤ ꯊꯤꯍꯧꯔꯗꯣꯏꯅꯤ꯫ ꯌꯋꯔꯠ ꯂꯔꯅ ꯍꯥꯏꯔꯒ ꯃꯊꯪ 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 ꯊꯤꯔꯛꯄꯗꯨꯅ ꯀꯞꯄꯩ ꯍꯥꯏꯔꯅꯤ, ꯁ ꯁ ꯁꯔ ꯍꯥꯏꯗꯨ ꯂꯥꯛꯇꯣꯏꯅꯤ꯫ ꯍ ꯂꯧꯊꯣꯛꯈ꯭ꯔꯒ ꯀꯟꯁꯣꯅꯦꯟ ꯃꯌꯥꯝꯁꯦ ꯌꯔ ꯍꯥꯏꯔ ꯈꯪꯅꯔꯦ ꯂꯣꯏꯅꯃꯛ꯫ ꯁꯤꯒꯤ ꯌꯔꯁꯦ ꯀꯔꯤ ꯑꯣꯏꯔꯗꯣꯏꯅꯣ? ꯗꯣ, ꯗꯣ, ꯑꯅꯤ ꯑꯅꯤ ꯑꯣꯏꯔꯅꯦꯕ꯫ ꯃꯗꯨꯁꯨ ꯕꯤꯀꯜꯄ, ꯑꯃꯨꯛꯅ ꯑꯣꯏꯔꯅꯤ, ꯑꯃꯨꯛꯅ ꯑꯣꯏꯔꯔꯣꯏ, ꯁ꯭ꯇꯍ ꯑꯣꯏꯔꯗꯧ꯫ ꯍꯧꯖꯤꯛꯀꯤ ꯒꯧꯔꯤ ꯍꯥꯏꯈꯤꯕꯗꯣ, ꯍꯧꯖꯤꯛꯀꯤ ꯒꯧꯔꯤ ꯍꯥꯏꯈꯤꯕꯗꯣ, ꯒꯧꯔꯤꯌꯧ ꯍꯥꯏ ꯀꯥꯟꯗ ꯀꯃꯥꯏꯅ ꯇꯧꯒꯦꯕꯨ, ꯒꯧꯔ ꯌꯧ ꯍꯥꯏꯗꯅ ꯁꯨꯃꯥꯏꯅ ꯏꯈꯤꯕꯗꯣ꯫ ꯁꯤ ꯀꯔꯤ ꯍꯥꯏꯔꯦ? ꯑꯠꯆ ꯍꯥꯟꯅ꯫ ꯑꯠꯆꯗꯤ ꯀꯅꯥꯅ ꯍꯥꯟꯅ ꯂꯩꯔꯦ? ഔ꯫ ꯒꯧꯔꯤꯒꯤ ഔ, ꯒꯧꯒꯤ ഔꯁꯦ ꯑꯠꯆ ꯂꯩꯔꯦ꯫ ꯃꯊꯪꯗ ꯀꯅꯥ ꯂꯩꯗꯣꯏꯅꯣ? ꯔꯦꯐ ꯂꯩꯔꯦ, ꯔ ꯃꯊꯛꯇ ꯂꯩꯁꯤ꯫ ꯒꯧ, ꯃꯊꯪꯗ ꯔꯅꯤ, ꯃꯊꯪꯗ ꯌꯅꯤ, ꯃꯊꯪꯗ ꯀꯔꯤꯅꯣꯕꯨ ഔꯅꯤ꯫ ꯁꯤ ꯂꯩꯁꯦ꯫ ꯒꯧ, ꯔ, ꯌ, ഔ ꯁꯤꯅꯤ꯫ ꯁꯤꯒꯤ ഔꯁꯤ ꯀꯩꯅꯣ? ꯑꯠꯆꯅꯤ꯫ ꯑꯠꯆꯒꯤ ꯃꯇꯨꯡꯗ ꯀꯅꯥ ꯂꯩꯔꯦ? ꯔ ꯂꯩꯔꯦ꯫ ꯔꯒꯤ ꯃꯇꯨꯡꯗ ꯀꯅꯥ ꯂꯩꯔꯦ? ꯌ ꯂꯩꯔꯦ꯫ ꯌꯁꯤ ꯀꯔꯤꯅꯣ? ꯌꯔꯗ ꯂꯥꯛꯑꯦ꯫ ꯄꯔꯁ꯭ꯌ ꯌꯔ, ꯁꯤꯒꯤ ꯌꯔꯁꯦ꯫ ꯁꯤꯒꯤꯁꯦ ꯑꯠꯆ ꯄ꯭ꯂꯁ ꯔ ꯄ꯭ꯂꯁ ꯌ, ꯅꯠꯇ꯭ꯔꯒꯅ ꯑꯠꯆ ꯄ꯭ꯂꯁ ꯍ ꯄ꯭ꯂꯁ ꯌꯔ꯫ ꯑꯗꯨ ꯑꯣꯏꯔꯗꯤ ꯁꯤ ꯀꯔꯤ ꯑꯣꯏꯔꯅꯤꯕꯨ? ꯑꯅꯤ ꯑꯅꯤ ꯑꯣꯏꯔꯅꯤ꯫ ꯑꯗꯨꯅ ꯔꯨꯞ ꯑꯅꯤ ꯑꯣꯏꯔꯅꯤ꯫ ꯑꯍꯥꯟꯕꯗꯅ ꯀꯔꯤ ꯍꯥꯏꯔꯅꯤ? ꯑꯍꯥꯟꯕ ꯏꯈꯤꯕ ꯌꯗꯣ ꯁꯤꯡꯒꯜ ꯑꯣꯏꯕ ꯑꯃꯅꯦ, ꯌ ꯗꯕꯜ ꯑꯣꯏꯕ ꯑꯃꯅꯦ, ꯑꯅꯤ ꯊꯣꯛꯂꯛꯑꯅꯤ꯫ ꯑꯗꯨꯅ ꯒꯧꯔꯤꯌꯧ ꯍꯥꯏꯕꯁꯦ ꯀꯃꯥꯏꯅ ꯇꯧꯔꯅꯤꯕꯨ? ꯁꯤꯗꯩꯗ ꯌ ꯁꯤꯡꯒꯜ ꯑꯣꯏꯕ ꯑꯃꯅꯦ, ꯌ ꯗꯕꯜ ꯑꯣꯏꯕ ꯑꯃꯅꯦ, ꯑꯅꯤ ꯑꯅꯤ ꯑꯣꯏꯔꯗꯧꯕ꯫ ꯑꯗꯨꯗꯤ ꯀꯥꯇ꯭ꯌꯥꯌꯅ ꯍꯥꯏꯔꯦ, ꯀꯔꯤ ꯍꯥꯏꯒꯦꯕꯨ? ꯅ ꯁꯃꯥꯁꯦ, ꯁꯃꯥꯁꯇꯗꯤ ꯑꯣꯏꯔꯣꯏꯍꯦ ꯍꯥꯏ꯫ ꯁꯃꯥꯁꯇꯗꯤ ꯑꯣꯏ ꯌꯥꯗꯦ ꯍꯥꯏ꯫ ꯑꯗꯨꯅ ꯁꯃꯥꯁꯇꯗꯤ ꯋꯥꯄꯤ, ꯁꯃꯥꯁ ꯀꯔꯤꯅꯣ ꯍꯥꯏ, ꯋꯥꯍꯩꯒ ꯋꯥꯍꯩꯒ ꯇꯤꯟꯖꯜꯂ ꯑꯇꯣꯞꯄ ꯋꯥꯍꯩ ꯑꯃ ꯁꯦꯝꯃꯗꯤ ꯑꯗꯨ ꯁꯃꯥꯁ ꯀꯧꯏ꯫ ꯀꯣꯟꯅ ꯅꯩꯅꯔꯛꯈꯤꯅꯤ꯫ ꯋꯥꯄꯤ ꯑꯁ꯭ꯋ, ꯑꯁ꯭ꯋ ꯍꯥꯏꯗꯤ ꯁꯒꯣꯜ꯫ ꯋꯥꯄꯤ ꯑꯁ꯭ꯋ, ꯁꯤꯗꯤ ꯁꯃꯥꯁꯅꯤ꯫ ꯑꯗꯨꯅ ꯁꯃꯥꯁꯅꯤꯅ ꯍꯧꯖꯤꯛꯀꯤ ꯑꯆꯣꯔꯍꯥꯚ꯭ꯌꯥꯝ ꯗ꯭ꯋꯦ ꯁꯤ ꯇꯧ ꯌꯥꯔꯔꯣꯏ꯫ ꯋꯥꯄꯤ ꯑꯁ꯭ꯋ ꯀꯍꯥ, ꯁꯤꯗ ꯏꯍꯥꯟ ꯍꯥꯟꯕꯗ ꯁꯨꯇ꯭ꯔ ꯀꯔꯤ ꯂꯥꯛꯑꯅꯤ? ꯏꯀꯣ ꯌꯅꯆꯤ ꯂꯥꯛꯑꯅꯤ꯫ ꯑꯗꯨꯅ ꯋꯥꯄꯤꯒꯤ ꯋꯥꯞ ꯍꯥꯏꯔ ꯄ ꯍꯂꯟꯇ ꯂꯩꯈ꯭ꯔꯅꯤ꯫ ꯁꯤꯅ ꯏꯁꯤꯅ ꯀꯔꯤ ꯑꯣꯟꯒꯅꯤ? ꯌ ꯑꯣꯟꯈ꯭ꯔꯅꯤ, ꯌ ꯍꯂꯟꯇꯅꯤ꯫ ꯄꯗ ꯌ ꯇꯞꯁꯟꯈ꯭ꯔꯦ, ꯋꯥꯄ꯭ꯌ꯫ ꯌꯗ ꯑ ꯍꯥꯞꯆꯟꯈ꯭ꯔꯣ, ꯁ꯭ꯋ, ꯋꯥꯄ꯭ꯌ ꯁ꯭ꯋ ꯁꯤ ꯂꯩꯔꯦ꯫ ꯋꯥꯄꯤ ꯑꯁ꯭ꯋꯗꯤ, ꯋꯥꯄꯤ ꯍꯥꯏꯔꯒꯅ ꯒꯨꯍꯥ ꯈꯪꯅꯩ, ꯑꯁ꯭ꯋ ꯍꯥꯏꯔꯒꯅ ꯁꯒꯣꯜ꯫ ꯃꯃꯥꯡꯉꯩꯗꯗꯤ ꯑꯩꯈꯣꯏ ꯆꯨꯒ ꯁꯨꯝꯕ ꯀꯣꯂꯨꯗꯣ, ꯑꯗꯨꯗꯣ ꯁꯟꯅ ꯇꯧꯔꯒ ꯍꯨꯔꯨ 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 round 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 ꯎꯪꯉ ꯀꯣꯂꯨꯗꯨꯅ ꯃꯌꯥꯏ ꯂꯩꯔꯅꯤ꯫ ꯎ ꯑꯃ ꯅꯠꯇ꯭ꯔꯒ ꯋꯥ ꯑꯃ ꯁꯥꯡꯅ ꯀꯣꯂꯨꯗꯨꯗ ꯁꯝꯖꯤꯜꯂꯅꯤ꯫ ꯑꯗꯨꯗꯨꯒ ꯁꯟꯗꯣ ꯄꯨꯟꯁꯤꯜꯂꯅꯤ, ꯑꯗꯨꯒ ꯔꯥꯎꯟ ꯔꯥꯎꯟ ꯀꯣꯏꯔꯅꯤ, ꯑꯗ ꯏꯔꯣꯏ ꯄꯨꯜꯂꯅꯤ, ꯔꯥꯎꯟ ꯔꯥꯎꯟ ꯀꯣꯏꯔꯅꯤ꯫ ꯑꯗꯨꯗꯨꯒ ꯑꯗꯨꯃꯥꯏꯅ ꯆꯨ ꯁꯨꯝꯅꯔꯝꯃꯤ꯫ ꯍꯧꯖꯤꯛꯇꯤ ꯃꯦꯁꯤꯟ ꯃꯦꯁꯤꯟꯅ ꯂꯣꯏ ꯇꯧꯅꯈ꯭ꯔꯦ, ꯏꯟꯖꯤꯟ ꯄꯥꯜꯂꯒ, ꯅꯠꯇ꯭ꯔꯒ ꯇ꯭ꯔꯦꯛꯇꯔꯗꯩ ꯁꯝꯃꯒ, ꯅꯠꯇ꯭ꯔꯒ ꯀꯧꯕꯣꯇꯥꯗꯩ ꯁꯝꯃꯒ, ꯅꯠꯇ꯭ꯔꯒꯅ ꯃꯣꯇꯣꯔ ꯇꯧꯔꯒ ꯑꯗꯨꯃꯥꯏꯅ ꯆꯨ ꯁꯨꯝꯕꯒꯁꯦ ꯑꯗꯨꯃꯥꯏꯅ ꯁꯨꯝꯅꯔꯦ꯫ ꯍꯧꯖꯤꯛꯇꯤ ꯆꯨꯒ ꯏꯊꯥ ꯊꯥꯅꯈꯤꯗ꯭ꯔ ꯃꯥꯜꯂꯦ꯫ ꯃꯃꯥꯡꯉꯩꯗꯗꯤ ꯍꯧꯖꯤꯛꯀꯤ ꯀꯣꯂꯨ ꯆꯨ ꯁꯨꯝꯕ ꯑꯗꯨꯃꯥꯏꯅ ꯗꯤꯚꯥꯏꯁ ꯑꯃ ꯁꯦꯝꯃꯦ꯫ ꯒꯨꯍꯥꯗꯒꯤ ꯏꯁꯤꯡ ꯆꯤꯡꯈꯠꯄꯗꯣ, ꯆꯤꯡꯈꯠꯅꯅꯕ ꯒꯨꯍꯥꯗꯒꯤ ꯏꯁꯤꯡ ꯆꯤꯡꯈꯠꯂꯅꯤ꯫ ꯑꯩꯈꯣꯏ ꯃꯅꯤꯄꯨꯔꯗꯗꯤ ꯑꯌꯥꯝꯕ ꯃꯇꯝ ꯁꯤꯖꯤꯟꯅꯗꯦ, ꯑꯇꯩ ꯃꯐꯝꯗꯗꯤ ꯌꯥꯝ ꯁꯤꯖꯤꯟꯅꯩ꯫ ꯃꯅꯤꯄꯨꯔꯗꯗꯤ ꯒꯨꯍꯥ ꯍꯥꯏꯁꯤ ꯌꯥꯝ ꯇꯥꯡ ꯁꯤꯖꯤꯟꯅꯩ, ꯂꯩꯇꯦ꯫ ꯑꯇꯩ ꯑꯇꯩ ꯃꯐꯝꯗꯗꯤ ꯊꯥꯏꯅ ꯃꯃꯥꯡꯉꯩꯗ ꯒꯨꯍꯥ ꯌꯥꯝ ꯁꯤꯖꯤꯟꯅꯔꯝꯃꯤ, ꯏꯟꯗꯤꯌꯥꯒꯤ ꯑꯇꯩ ꯃꯐꯝꯗ꯫ ꯑꯗꯨꯅ ꯂꯧꯕꯨꯛꯇ ꯏꯁꯤꯡ ꯄꯨꯕ, ꯄꯤꯕ ꯈꯣꯠꯄ ꯑꯃ ꯃꯌꯥꯝꯁꯦ ꯅꯣꯡ ꯇꯥꯕ ꯃꯇꯝꯗꯗꯤ ꯐꯔꯦ, ꯅꯣꯡ ꯇꯥꯗꯕ ꯃꯇꯝꯗꯗꯤ ꯒꯨꯍꯥꯗꯒꯤ ꯏꯁꯤꯡ ꯆꯤꯡꯈꯠꯇꯣꯏꯅꯤ꯫ ꯑꯗꯨ ꯃꯦꯁꯤꯟ ꯑꯃ ꯑꯃ ꯂꯩꯇꯕꯅꯤ, ꯀꯃꯥꯏꯅ ꯇꯧꯒꯦꯕꯨ, ꯃꯗꯨꯗ ꯎꯪꯕ ꯌꯥꯕ ꯗꯤꯚꯥꯏꯁ ꯑꯃ ꯁꯦꯝꯃꯅꯤ, ꯑꯗ ꯃꯊꯪ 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 ꯎꯪꯉꯅꯤ꯫ ꯑꯗꯨꯗ ꯀꯣꯂꯨꯒꯤ ꯑꯗꯨꯃꯥꯏꯅ ꯁꯒꯣꯜꯗꯣ ꯄꯨꯟꯁꯤꯜꯂꯅꯤ, ꯁꯒꯣꯜꯗꯣ ꯍꯨꯔꯨ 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 ꯎꯪꯉ ꯎꯪꯉ ꯆꯠꯂꯅꯤ꯫ ꯑꯗꯩꯗꯤ ꯃꯗꯨꯗꯩꯗ ꯃꯥꯅ ꯕꯥꯜꯇꯤꯟ ꯕꯥꯜꯇꯤꯟ ꯅꯠꯇ꯭ꯔꯒ ꯀꯩꯅꯣꯝꯃ ꯑꯗꯨꯃꯥꯏꯅ ꯄꯥꯇ꯭ꯔ ꯄꯥꯇ꯭ꯔ ꯃꯌꯥꯝ ꯌꯥꯟꯗꯧꯔꯤꯕꯅꯤ, ꯍꯧꯖꯤꯛꯀꯤ ꯆꯀ꯭ꯔ ꯑꯃ ꯎꯪꯗꯧꯔꯤꯗꯨꯗ꯫ ꯑꯗꯨꯅ ꯁꯒꯣꯜꯗꯨꯅ ꯍꯧꯖꯤꯛꯀꯤ ꯆꯀ꯭ꯔꯁꯦ ꯁꯨꯝ ꯎꯪ ꯃꯇꯝꯗ ꯃꯈꯥꯗꯒꯤ ꯏꯁꯤꯡꯗꯣ ꯃꯊꯛꯇ ꯄꯨꯈꯠꯂꯅꯤ, ꯑꯃꯨꯛ ꯍꯩꯊꯈ꯭ꯔꯅꯤ, ꯃꯈꯥꯗ ꯏꯁꯤꯡ ꯄꯨꯈꯠꯂꯅꯤ, ꯑꯃꯨꯛ ꯍꯩꯊꯈ꯭ꯔꯅꯤ, ꯃꯈꯥꯗ ꯏꯁꯤꯡ ꯄꯨꯈꯠꯂꯅꯤ, ꯑꯃꯨꯛ ꯍꯩꯊꯈ꯭ꯔꯅꯤ, ꯃꯈꯥꯗ ꯏꯁꯤꯡ ꯑꯃꯨꯛ ꯄꯨꯈꯠꯂꯅꯤ, ꯍꯩꯊꯈ꯭ꯔꯅꯤ꯫ ꯀꯦꯅꯦꯜꯗꯨꯗ ꯑꯗꯨꯃꯥꯏꯅ ꯁꯨꯝ ꯍꯩꯊꯔꯒ ꯆꯠꯈꯤꯗꯣꯏꯅꯤ꯫ ꯑꯗꯨꯃꯥꯏꯅ ꯗꯤꯚꯥꯏꯁ ꯁꯥꯔꯒ ꯂꯩꯔꯝꯃꯦ ꯃꯇꯝ ꯑꯃꯗ꯫ ꯑꯗꯨꯅꯤ ꯋꯥꯄꯤ ꯑꯁ꯭ꯋꯥ ꯍꯥꯏꯁꯦ, ꯑꯗꯨꯒꯤ ꯁꯒꯣꯜꯗꯣ꯫ ꯃꯊꯪ ꯁꯨꯇ꯭ꯔꯗ ꯔꯤꯇ꯭ꯌꯀ꯫ ꯔꯤꯇꯤ ꯄꯔꯦ, ꯔꯤꯠ ꯍꯥꯏꯁꯦ ꯁꯤ ꯇꯄꯔ ꯇꯧꯈ꯭ꯔꯦ꯫ ꯇꯄꯔꯁ꯭ꯇꯠꯀꯥꯂꯁ꯭ꯌ, ꯑꯗꯨꯅ ꯍꯔꯁ꯭ꯋꯔꯤ ꯈꯛꯇ ꯈꯪꯅꯔꯅꯤ꯫ ꯍꯔꯁ꯭ꯋꯔꯤ, ꯄꯔꯦ ꯃꯇꯨꯡꯗ ꯂꯩꯔꯕꯗꯤ꯫ ꯄꯗꯥꯟꯇ, ꯄꯗꯒꯤ ꯃꯃꯩꯗ ꯑꯣꯏꯕ ꯑꯀ, ꯑꯀ ꯍꯥꯏꯗꯤ ꯄ꯭ꯔꯇ꯭ꯌꯌ, ꯑ, ꯏ, ꯎ, ꯔꯤ, ꯔꯤ꯫ ꯃꯉꯥ꯫ ꯄ꯭ꯔꯥꯛꯋꯠ ꯋꯥ, ꯄ꯭ꯔꯥꯛꯋꯠ ꯃꯃꯥꯡꯗ ꯇꯧꯈꯤꯕꯗꯣ, ꯄ꯭ꯔꯥꯛ ꯃꯃꯥꯡꯗ, ꯋꯠ ꯑꯗꯨꯃꯥꯏꯅ꯫ ꯋꯥ ꯕꯤꯀꯜꯄ ꯑꯣꯏꯅ, ꯃꯃꯥꯡꯗ ꯇꯧꯈꯤꯕꯗꯣ ꯕꯤꯀꯜꯄ ꯑꯣꯏꯅ ꯇꯧꯔꯅꯤ꯫ ꯃꯃꯥꯡꯗ ꯇꯧꯈꯤꯕ ꯍꯥꯏ ꯃꯃꯥꯡꯒꯤ ꯁꯨꯇ꯭ꯔ, ꯃꯃꯥꯡꯒꯤ ꯁꯨꯇ꯭ꯔ ꯍꯥꯏꯗꯤ ꯑꯁꯇꯥꯙ꯭ꯌꯥꯌꯒꯤ ꯌꯦꯡꯒꯗꯕꯅꯤ꯫ ꯑꯩꯈꯣꯏ ꯍꯧꯖꯤꯛ ꯅꯩꯅꯔꯤꯕ ꯁꯨꯇ꯭ꯔꯁꯤ ꯅꯠꯇꯦ꯫ ꯁꯤꯗ ꯁꯨꯇ꯭ꯔꯁꯤ ꯌꯦꯡꯉꯨ꯫ ꯁꯤ ꯀꯔꯤꯅꯣ? 6, 1, 128, 128, 6(1), 128꯫ ꯃꯊꯪ ꯃꯃꯥꯡꯗ ꯁꯨꯇ꯭ꯔ ꯑꯃ ꯂꯩꯈꯤꯕꯗꯣ꯫ ꯁꯤꯗ ꯂꯩꯔꯦ, 6(1), 127꯫ 6(1), 127, ꯁꯤꯒꯤ ꯁꯨꯇ꯭ꯔꯁꯤ꯫ ꯏꯀꯣ ꯑ ꯁꯋꯔꯅꯦ ꯁꯥꯀꯂꯁ꯭ꯌ ꯍꯔꯁ꯭ꯋꯁꯆ꯫ ꯁꯤꯒꯤ ꯁꯨꯇ꯭ꯔꯗ ꯇꯧꯕꯁꯦ ꯀꯩꯅꯣ? ꯍꯔꯁ꯭ꯋ ꯕꯤꯀꯜꯄꯗ ꯑꯣꯏꯅꯤ ꯍꯥꯏꯈꯤꯕꯗꯣ, ꯑꯗꯨ ꯇꯧꯔꯅꯤ ꯍꯥꯏꯕ꯫ ꯍꯔꯁ꯭ꯋ ꯑꯣꯏꯕꯗꯣ ꯁꯤꯕꯨꯅꯤ꯫ ꯑꯗꯨꯅ ꯍꯧꯖꯤꯛꯀꯤꯗꯣ ꯀꯔꯤ ꯍꯥꯏꯔꯦ? ꯔꯤꯇꯤ ꯄꯔꯦ, ꯔꯤꯅ ꯃꯈꯥꯗ ꯂꯩꯔꯕ, ꯑꯗꯨꯒ ꯃꯃꯥꯡꯗ ꯀꯅꯥ ꯂꯩꯗꯣꯏꯅꯣ? ꯑꯛꯀ ꯍꯥꯏꯁꯤ ꯂꯩꯔꯕ, ꯑꯗꯨ ꯄ꯭ꯔꯥꯛꯋꯠ ꯍꯔꯁ꯭ꯋ ꯑꯣꯏꯔꯅꯤ ꯍꯥꯏꯕ꯫ ꯍꯔꯁ꯭ꯋꯗꯨ ꯀꯃꯥꯏꯅ ꯑꯣꯏꯗꯣꯏꯅꯣ? ꯋꯥ ꯕꯤꯀꯜꯄ ꯑꯣꯏꯅ ꯑꯣꯏꯒꯗꯕꯅꯦꯕ꯫ ꯔꯤꯅ ꯃꯈꯥꯗ ꯂꯩꯔꯕ, ꯑꯗꯨꯒ ꯃꯊꯛꯇꯅ ꯍꯥꯟꯅ ꯂꯩꯔꯝꯕꯅ ꯑꯛꯀ ꯍꯥꯏꯕ ꯄ꯭ꯔꯇ꯭ꯌꯌꯗꯣ, ꯑ, ꯏ, ꯎ, ꯔꯤ, ꯂ, ꯔꯤ꯫ ꯑꯗꯩ ꯃꯇꯨꯡꯗ ꯂꯥꯛꯇꯣꯏꯅ ꯀꯅꯥ ꯂꯩꯗꯣꯏꯅꯣ? ꯔꯤ꯫ ꯑꯗꯨ ꯑꯣꯏꯔꯒꯗꯤ ꯍꯔꯁ꯭ꯋ ꯑꯣꯏꯔꯅꯦꯕ꯫ ꯕ꯭ꯔꯍ꯭ꯃꯥ ꯍꯥꯏꯔꯦ꯫ ꯃꯁꯤꯁꯦ ꯍꯒ ꯃꯒ ꯇꯞꯅꯩꯅꯤ, ꯍ ꯍꯥꯟꯅ ꯏꯔꯅꯤ, ꯄ꯭ꯂꯁ ꯃꯊꯪꯗ ꯃ ꯀꯣꯟꯅ ꯂꯥꯛꯇꯣꯏꯅꯤ꯫ ꯄꯥꯕ ꯃꯇꯝꯗꯗꯤ ꯍꯥꯏꯕꯗꯤ ꯎꯆꯥꯔꯟꯁꯦ ꯃ ꯑꯣꯏꯅ ꯍꯥꯟꯅ ꯊꯣꯛꯑꯦ꯫ ꯕ꯭ꯔꯍ꯭ꯃꯥ ꯍꯥꯏ꯫ ꯀꯟꯍꯥꯏ ꯀꯥꯏ ꯀꯥꯟꯗꯁꯨ ꯍꯅ ꯍꯥꯟꯕꯅꯤ, ꯑꯗꯨ ꯋꯥ ꯍꯥꯏ ꯃꯇꯝꯗꯗꯤ ꯅꯅ ꯍꯥꯟꯅ ꯊꯣꯛꯑꯦ ꯎꯆꯥꯔꯟꯗꯨ꯫ ꯕ꯭ꯔꯍ꯭ꯃꯥ ꯍꯥꯏꯗꯅ ꯂꯩꯕ꯫ ꯏꯕꯨꯙꯧ ꯕ꯭ꯔꯍ്ꯃꯥ ꯍꯥꯏꯅꯕꯗꯣ꯫ ꯃꯤ ꯄꯨꯝꯅꯃꯛꯀꯤ ꯂꯥꯏꯕꯛꯁꯦ ꯀꯅꯥ ꯂꯦꯞꯇꯣꯏꯅꯣ? ꯂꯩꯁꯦꯝꯕꯒꯤ ꯊꯕꯛ ꯇꯧꯗꯣꯏꯁꯦ ꯀꯅꯥꯅ ꯇꯧꯗꯣꯏꯅꯣ? ꯕ꯭ꯔꯍ꯭ꯃꯥꯅ ꯇꯧꯗꯣꯏꯅꯤ꯫ ꯕ꯭ꯔꯍ꯭ꯃꯥ ꯄ꯭ꯂꯁ ꯀꯅꯥ ꯂꯩꯗꯣꯏꯅꯣ? ꯔꯤꯁꯤ ꯍꯥꯏꯁꯦ ꯂꯩꯗꯣꯏꯕ꯫ ꯔꯤꯁꯤ ꯕꯤꯁꯔꯒ ꯂꯥꯛꯑꯦ꯫ ꯄꯗꯥꯟꯇ ꯑꯣꯏꯔꯦ, ꯄꯗ ꯑꯣꯏꯈ꯭ꯔꯦ꯫ ꯑꯗꯨꯅ ꯍꯧꯖꯤꯛꯀꯤ ꯁꯨꯇ꯭ꯔꯁꯤꯅ ꯀꯔꯤ ꯍꯥꯏꯕ? ꯔꯤꯇ꯭ꯌꯀꯍ, ꯔꯤꯅ ꯃꯈꯥꯗ ꯂꯩꯔꯦ, ꯑꯛꯀꯅ ꯃꯃꯥꯡ ꯂꯩꯔꯦ, ꯀꯔꯝꯕ ꯑꯛꯀꯅꯣ? ꯄꯗꯥꯟꯇ ꯑꯛꯀꯅ ꯃꯃꯥꯡꯗ ꯂꯩꯔꯦ꯫ ꯑꯗꯩ ꯄ꯭ꯔꯥꯒ꯭ꯋꯠ ꯃꯃꯥꯡꯗ ꯇꯧꯈꯤꯕꯗꯣ ꯋꯥ ꯕꯤꯀꯜꯄ ꯑꯣꯏꯅ ꯇꯧꯔꯅꯤ꯫ ꯑꯃꯨꯛꯅ ꯇꯧꯔꯅꯤ, ꯑꯃꯨꯛꯅ ꯇꯧꯔꯣꯏ꯫ ꯃꯃꯥꯡꯗ ꯀꯔꯤ ꯇꯧꯈꯤ? ꯍꯔꯁ ꯑꯣꯏꯈꯤ꯫ ꯑꯗꯨꯅ ꯁꯤꯒꯤ ꯕ꯭ꯔꯍ꯭ꯃꯥꯒꯤ ꯑꯥꯁꯦ ꯀꯔꯤ ꯑꯣꯏꯔꯅꯤ? ꯍꯔꯁ ꯑꯣꯏꯔꯅꯤ꯫ ꯑꯗꯨꯗꯤ ꯔꯨꯞ ꯀꯃꯥꯏꯅ ꯂꯥꯛꯑꯅꯤ? ꯁ꯭ꯄꯦꯂꯤꯡ ꯁꯨꯃꯥꯏꯅ ꯕ꯭ꯔꯍ꯭ꯃꯔꯁꯤꯍꯤ ꯁꯨꯃꯥꯏꯅ ꯂꯩꯔꯅꯤ꯫ ꯕꯤꯀꯜꯄ ꯍꯥꯏꯒꯤ ꯁꯤꯗꯩꯗ ꯕ꯭ꯔꯍ꯭ꯃꯥ ꯍꯥꯏꯔꯦ, ꯑꯗ ꯁꯤꯗꯩꯗꯅ ꯔꯤꯁꯤꯒꯤ ꯔꯤ ꯂꯥꯛꯇꯣꯏꯅꯤ꯫ ꯑꯗꯨꯑꯣꯏꯗꯤ ꯁꯤꯗꯤ ꯀꯔꯤ ꯇꯧꯅꯤꯕꯨ? ꯑꯥꯒ ꯔꯤꯒ ꯂꯩꯔꯦ, ꯁꯤꯗꯤ ꯒꯨꯔꯨ ꯑꯣꯏꯔꯅꯤ꯫ ꯒꯨꯔꯨꯅꯗꯤ ꯑꯥꯒ ꯔꯤꯒꯁꯦ ꯄꯨꯜꯂ ꯀꯔꯤ ꯑꯣꯏꯔꯅꯤ? ꯑꯔ ꯍꯥꯏꯅ ꯑꯣꯟꯒꯅꯤ꯫ ꯎꯔꯟ ꯔꯄꯔꯍ, ꯔꯄꯔ ꯑꯣꯏꯅ ꯔꯅ ꯃꯇꯨꯡꯗ꯫ ꯑꯗꯨꯗꯤ ꯑꯁꯤꯅ ꯃꯗ ꯇꯤꯟꯁꯤꯟꯈ꯭ꯔꯣ꯫ ꯑꯗꯩꯗꯤ ꯔꯗꯨꯅ ꯃꯊꯛ ꯀꯥꯒꯅꯤ, ꯔꯤꯁꯤ ꯁꯒꯤ ꯃꯊꯛꯇ ꯀꯥꯒꯅꯤ꯫ ꯑꯗꯩꯗꯤ ꯀꯃꯥꯏꯅ ꯇꯧꯔꯅꯤ? ꯕ꯭ꯔꯍ꯭ꯃꯔꯁꯤꯍꯤ ꯁꯨꯃꯥꯏꯅ ꯑꯣꯜꯂꯅꯤ꯫ ꯂꯣꯏꯔꯦ ꯁꯤꯗ꯫ ꯕ꯭ꯔꯍ꯭ꯃ ꯔꯤꯁꯤ ꯍꯥꯏꯔꯁꯨ, ꯕ꯭ꯔꯍ꯭ꯃꯥ ꯔꯤꯁꯤ ꯍꯥꯏꯔꯒꯁꯨ ꯑꯅꯤꯁꯦ ꯁ꯭ꯄꯦꯂꯤꯡ ꯆꯞ ꯃꯥꯟꯅ ꯂꯥꯛꯑꯅꯤ꯫ ꯕ꯭ꯔꯍ꯭ꯃꯥ ꯄ꯭ꯂꯁ ꯔꯤꯁꯤ ꯍꯥꯏꯔꯒꯁꯨ, ꯕ꯭ꯔꯍ꯭ꯃ ꯄ꯭ꯂꯁ ꯔꯤꯁꯤ, ꯕ꯭ꯔꯍ꯭ꯃ ꯍꯥꯏꯔꯒꯅ ꯕ꯭ꯔꯍ꯭ꯃꯟ, ꯕ꯭ꯔꯍ꯭ꯃꯟ ꯍꯥꯏꯗꯤ ꯑꯥꯇꯃꯥ, ꯄꯔꯃꯥꯇꯃꯥꯕꯨ ꯕ꯭ꯔꯍ꯭ꯃ ꯍꯥꯏꯔ ꯈꯪꯅꯩ, ꯑꯗꯨꯗꯤ ꯑꯀꯥꯔ ꯌꯥꯎꯗꯦ꯫ ꯕ꯭ꯔꯍ꯭ꯃꯥ ꯔꯤꯁꯤ ꯍꯥꯏꯔꯣ, ꯕ꯭ꯔꯍ꯭ꯃ ꯔꯤꯁꯤ ꯍꯥꯏꯔꯣ, ꯑꯅꯤꯃꯛ ꯁ꯭ꯄꯦꯂꯤꯡ ꯆꯞ ꯃꯥꯟꯅꯔꯛꯀꯅꯤ, ꯁꯨꯃꯥꯏꯅ ꯔꯨꯞ ꯑꯅꯤ ꯂꯥꯛꯑꯅꯤ꯫ ꯑꯗꯨꯅ ꯗꯦꯕꯔꯁꯤꯒ ꯍꯥꯏꯕ, ꯕ꯭ꯔꯍ꯭ꯃꯔꯁꯤꯒ ꯍꯥꯏꯕ, ꯑꯗꯩ ꯔꯥꯖꯔꯁꯤꯒ ꯍꯥꯏꯕ, ꯃꯍꯔꯁꯤꯒ ꯍꯥꯏꯕ, ꯑꯗꯨ ꯃꯌꯥꯝꯗꯣ ꯁꯤꯒꯤ ꯁꯨꯇ꯭ꯔꯁꯤꯅ ꯁꯦꯝꯃꯛꯀꯗꯣꯏꯅꯤ, ꯔꯤꯇ꯭ꯌꯀ ꯁꯤꯒꯤ ꯁꯨꯇ꯭ꯔꯁꯤꯅ꯫ ꯑꯗꯨꯅ ꯍꯔꯁꯣ ꯍꯔꯁꯣ ꯑꯣꯏꯈ꯭ꯔꯦ ꯇꯧꯕ꯫ ꯑꯗꯩ ꯍꯔꯁꯣ ꯑꯣꯏꯗ꯭ꯔꯒꯅ ꯀꯩꯗꯧꯔꯅꯤ? ꯔꯨꯞ ꯑꯇꯣꯞꯄ ꯑꯃ ꯁꯦꯝꯃꯅꯤ꯫ ꯑꯗꯨꯅ ꯀꯔꯤ ꯍꯥꯏꯔꯅꯤ? ꯒꯨꯔꯨꯅ ꯇꯧꯔꯒ ꯕ꯭ꯔꯍ꯭ꯃꯔꯁꯤꯍꯤ ꯁꯨꯃꯥꯏꯅ ꯂꯥꯛꯑꯗ꯫ ꯁꯤꯅ ꯒꯨꯔꯨꯅ ꯑꯣꯏꯕ, ꯑꯗꯩ ꯒꯨꯔꯨꯅ ꯑꯣꯏꯗ꯭ꯔꯒꯅ ꯁꯟꯙꯤ ꯇꯧꯔꯔꯣꯏ, ꯍꯔꯁꯣ ꯑꯣꯏꯔꯒ ꯇꯣꯉꯥꯟ ꯇꯣꯉꯥꯟ ꯂꯩꯅꯤ꯫ ꯑꯗꯨꯅꯤ ꯉꯁꯥꯏ ꯍꯥꯏꯕ ꯍꯔꯁꯣ ꯕꯤꯙꯤ ꯇꯧꯈ꯭ꯔꯕꯅꯤꯅ ꯁꯣꯔ ꯁꯟꯙꯤ ꯇꯧꯔꯔꯣꯏ꯫ ꯍꯔꯁꯣ ꯇꯧꯔꯣ ꯍꯥꯏꯗꯅ ꯇꯧꯈ꯭ꯔꯕꯅꯤꯅ ꯃꯊꯪ ꯑꯃꯨꯛ ꯁ꯭ꯋꯔ ꯁꯟꯙꯤ ꯇꯧꯔꯔꯣꯏꯕ꯫ ꯅꯠꯇ꯭ꯔꯒꯗꯤ ꯁꯦ ꯕ꯭ꯔꯍ꯭ꯃ ꯔꯤꯁꯤ ꯍꯥꯏꯕꯁꯤꯒꯤ ꯑꯅꯤ ꯃꯔꯛꯁꯦ ꯁꯤꯁꯨ ꯁꯟꯙꯤ ꯇꯧ ꯌꯥꯏꯑꯕ꯫ ꯑꯅꯤ ꯔꯤꯅꯤ, ꯑꯗꯨꯗꯤ ꯃꯊꯪ ꯀꯔꯤ ꯇꯧ ꯌꯥꯔꯤꯒꯦꯕꯨ? ꯑꯃꯨꯛ ꯑꯥꯗ ꯒꯨꯔꯅ ꯍꯥꯟꯅ ꯒꯨꯔꯅ ꯑꯃꯨꯛ ꯑꯣꯏ ꯌꯥꯔꯤꯑꯕ꯫ ꯑꯗꯣ ꯍꯔꯁ ꯑꯣꯏꯈ꯭ꯔꯕꯅꯤꯅ ꯍꯧꯖꯤꯛ ꯃꯈꯥ ꯇꯥꯅ ꯁꯟꯙꯤ ꯇꯧꯔꯔꯣꯏꯕ꯫ ꯉꯁꯥꯏꯁꯨ ꯁꯤ ꯆꯀ꯭ꯔꯤ ꯌꯥꯇ꯭ꯔꯥ ꯍꯥꯏꯕꯁꯦ ꯁꯤ ꯍꯔꯁ ꯑꯣꯏꯈ꯭ꯔꯕꯅꯦꯕ꯫ ꯍꯔꯁ ꯑꯣꯏꯈ꯭ꯔ ꯃꯇꯨꯡꯗ ꯑꯃꯨꯛ ꯃꯈꯥ ꯇꯥꯅ ꯁꯟꯙꯤ ꯇꯧꯔꯔꯣꯏꯕ꯫ ꯃꯈꯥ ꯇꯥꯅ ꯑꯃꯨꯛ ꯁꯟꯙꯤ ꯇꯧꯁꯤꯜꯂꯒꯗꯤ ꯑꯗꯨ ꯂꯥꯜꯂꯅꯦꯕ꯫ ꯍꯔꯁꯣꯒꯤ ꯔꯨꯜ ꯇꯧꯕꯒꯤ ꯑꯔꯊ ꯊꯣꯛꯑꯔꯣꯏꯕ ꯃꯈꯥ ꯑꯃꯨꯛ ꯇꯧꯈ꯭ꯔꯗꯤ꯫ ꯑꯗꯨꯅ ꯍꯔꯁꯣ ꯇꯧꯈ꯭ꯔꯒꯗꯤ ꯃꯈꯥ ꯁꯟꯙꯤ ꯇꯧꯔꯔꯣꯏ꯫ ꯄꯗꯥꯟꯇꯥꯍ ꯀꯤꯝ, ꯄꯗꯥꯟꯇꯥ ꯍꯥꯏꯈ꯭ꯔꯗꯤ ꯀꯔꯤꯅꯣ? ꯄꯗꯥꯟꯇ ꯅꯠꯇ꯭ꯔꯒꯗꯤ ꯇꯧꯔꯔꯣꯏ꯫ ꯑꯥ ꯔꯤꯠꯁꯠ꯫ ꯁꯨꯃꯥꯏꯅ ꯂꯩꯗꯣꯏꯅꯤ꯫ ꯑꯥ ꯔꯤ ꯍꯥꯏ ꯂꯩꯗꯣꯏꯅꯤ꯫ ꯑꯗꯨ ꯁꯤꯗꯤ ꯑꯅꯤꯁꯤ ꯀꯩꯗꯧꯒꯦꯕꯨ ꯑꯥꯔꯊꯠꯆ, ꯑꯗꯨꯅ ꯕ꯭ꯔꯤꯊꯤ ꯑꯣꯏꯈ꯭ꯔ ꯀꯩ ꯍꯥꯏꯔꯅꯤ? ꯑꯥꯔꯊꯠ ꯍꯥꯏꯅ ꯍꯥꯏꯈ꯭ꯔꯅꯤ꯫ ꯁꯤꯗꯗꯤ ꯔꯤꯇ꯭ꯌꯀ ꯇꯧꯔꯔꯣꯏ꯫ ꯀꯔꯤ ꯃꯔꯝꯒꯤꯅꯣꯕꯨ ꯄꯗꯥꯟꯇ ꯅꯠꯇꯦ ꯁꯤ꯫ ꯑꯥ ꯍꯥꯏꯕꯁꯦ ꯄꯗꯥꯟꯇ ꯅꯠꯇꯦ꯫ ꯄꯗꯥꯟꯇ ꯑꯣꯏꯒꯗꯕꯅꯤ꯫ ꯑꯛꯀꯗꯣ ꯄꯗꯥꯟꯇ ꯑꯛꯀ ꯑꯣꯏꯒꯗꯕꯅꯤ꯫ ꯄꯗꯥꯟꯇ ꯑꯛꯀ ꯅꯠꯇ꯭ꯔꯒꯗꯤ ꯔꯤ ꯂꯩꯔꯒꯁꯨ ꯇꯧꯔꯔꯣꯏꯕ꯫ ꯑꯗꯨꯅ ꯔꯤꯁꯤꯁꯤꯡꯒꯤ ꯃꯥꯏ ꯊꯥꯛ ꯊꯥꯛ ꯂꯩꯌꯦ꯫ ꯗꯦꯕꯔꯁꯤ ꯍꯥꯏꯗꯅ ꯃꯥꯒꯤ ꯁꯥꯙꯅꯥꯗꯣ ꯀꯌꯥꯃꯨꯛ ꯌꯥꯝꯅ ꯃꯇꯤꯛ ꯃꯒꯨꯟ ꯂꯩꯈ꯭ꯔꯦ꯫ ꯃꯥꯒꯤ ꯂꯣꯛ ꯂꯣꯛ ꯍꯥꯏ ꯂꯩ, ꯗꯦꯕ ꯂꯣꯛ, ꯕ꯭ꯔꯍ꯭ꯃ ꯂꯣꯛ ꯍꯥꯏꯗꯅ꯫ ꯑꯗꯨꯗ ꯗꯦꯕ ꯂꯣꯛ ꯐꯥꯎ ꯌꯧꯕ ꯉꯝꯃꯕ꯫ ꯑꯗꯨ ꯑꯣꯏꯔꯒꯗꯤ ꯃꯥꯒꯤ ꯁꯥꯙꯅꯥꯗꯨꯅ ꯃꯔꯝ ꯑꯣꯏꯗꯅ, ꯑꯗꯨ ꯑꯣꯏꯔꯒꯗꯤ ꯑꯗꯨꯕꯨ ꯀꯔꯤ ꯀꯧꯏ? ꯗꯦꯕꯔꯁꯤ ꯍꯥꯏꯔ ꯈꯪꯅꯩ꯫ ꯃꯍꯥꯔꯤꯁꯤ ꯍꯥꯏꯗꯤ ꯃꯍꯥꯟ ꯑꯆꯧꯕ ꯔꯤꯁꯤꯅꯤ ꯍꯥꯏꯕꯅꯤ꯫ ꯑꯗꯩ ꯕ꯭ꯔꯍ꯭ꯃꯔꯁꯤ ꯍꯥꯏꯗꯅ ꯕ꯭ꯔꯍ꯭ꯃ ꯂꯣꯛ ꯐꯥꯎꯕ ꯌꯧꯕ ꯉꯝꯃꯒꯗꯤ ꯑꯗꯨꯅ ꯕ꯭ꯔꯍ꯭ꯃꯔꯁꯤ ꯍꯥꯏꯔꯦ꯫ ꯁꯤꯅ ꯕ꯭ꯔꯍ꯭ꯃꯥꯗꯩ ꯂꯧꯔꯒ ꯁꯦꯝꯕ꯫ ꯕ꯭ꯔꯍ꯭ꯃꯥ ꯄ꯭ꯂꯁ ꯔꯤꯁꯤꯍꯤ ꯍꯥꯏꯔꯒꯗꯤ ꯕ꯭ꯔꯍ꯭ꯃꯔꯁꯤ꯫ ꯑꯗꯨꯗꯤ ꯀꯅꯥꯅꯣꯕꯨ? ꯕ꯭ꯔꯍ꯭ꯃ ꯂꯣꯛ ꯐꯥꯎꯕ ꯌꯧꯕ ꯉꯝꯕ ꯔꯤꯁꯤ, ꯔꯤꯁꯤꯒꯤ ꯊꯥꯛ ꯊꯥꯛꯇꯨꯗ꯫ ꯑꯗꯒꯤꯗꯤ ꯕ꯭ꯔꯍ꯭ꯃꯟ ꯍꯥꯏꯕꯗꯤ ꯄꯔꯃꯥꯇꯃꯥꯗꯨ ꯂꯧꯔꯒꯗꯤ ꯀꯔꯤ ꯍꯥꯏꯗꯣꯏꯅꯣꯕꯨ? ꯕ꯭ꯔꯍ꯭ꯃꯕꯨ ꯐꯪꯉꯕ ꯑꯥꯇꯃꯥ, ꯁꯥꯛꯁꯥꯠꯀꯥꯔ ꯑꯣꯏꯔꯕ ꯑꯥꯇꯃꯥ, ꯃꯁꯛ ꯈꯪꯉꯕ, ꯂꯥꯏ ꯐꯪꯉꯕ, ꯃꯨꯛꯇꯤ ꯐꯪꯉꯕ ꯔꯤꯁꯤꯗꯣ ꯑꯗꯨꯕꯨ ꯕ꯭ꯔꯍ꯭ꯃꯔꯁꯤ ꯍꯥꯏꯔ ꯈꯪꯅꯔꯅꯤ꯫ ꯑꯗꯨꯅ ꯀꯔꯤꯗꯩ ꯂꯧꯕꯅꯣꯕꯨ? ꯑꯀꯥꯔ ꯅꯠꯇꯕ ꯍꯔꯁꯣ ꯑ ꯕ꯭ꯔꯍ꯭ꯃꯗꯣ, ꯑꯗꯣ ꯑꯗꯨ ꯌꯥꯔꯊ꯫ ꯑꯗꯩ ꯗꯤꯔꯘ ꯑꯥ ꯑꯣꯏꯔꯒꯅ ꯀꯔꯤ ꯑꯣꯏꯗꯣꯏꯅꯣ? ꯕ꯭ꯔꯍ꯭ꯃꯥ ꯍꯥꯏꯗꯅ ꯗꯤꯔꯘ ꯑꯥ ꯑꯣꯏꯔꯒꯅ ꯀꯔꯤ ꯑꯣꯏꯗꯣꯏꯅꯣꯕꯨ? ꯕ꯭ꯔꯍ꯭ꯃꯂꯣꯛ ꯐꯥꯎꯕ ꯌꯧꯕ ꯉꯝꯃꯕ ꯃꯥꯒꯤ ꯇꯄꯁ꯭ꯌꯥꯒꯤ ꯁꯛꯇꯤꯗꯨꯅ, ꯑꯗꯣ ꯕ꯭ꯔꯍ꯭ꯃꯔꯁꯤ ꯍꯥꯏꯔ ꯈꯪꯅꯔꯅꯤ꯫ ꯔꯤꯁꯤꯁꯤꯡꯒꯤ ꯊꯥꯛ ꯊꯥꯛ ꯄꯨꯔꯥꯟꯗ ꯄꯤꯔꯝꯕꯗꯣ ꯑꯗꯨꯒꯤ ꯃꯇꯨꯡ ꯏꯟꯅ꯫ ꯃꯌꯥꯝ ꯃꯟꯇ꯭ꯔ ꯄꯨꯟ ꯊꯤꯃꯤꯟꯅꯔꯁꯤ꯫ शुक्लां ब्रह्मविचारसारपरमामाद्यां जगद्व्यापिनीं वीणापुस्तकधारिणीमभयदां जाड्यान्धकारापहां हस्ते स्फाटिकमालिकां विदधतीं पद्मासने संस्थितां वन्दे तां परमेश्वरीं भगवतीं बुद्धिप्रदां शारदाम्। नत्वा सरस्वतीं देवीं शुद्धां गुण्यां करोम्यहं पाणिनीयप्रवेशाय लघुसिद्धान्तकौमुदीम्। ॐ शान्तिः शान्तिः शान्तिः।